ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡ, ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 845ꯁꯨꯕ ꯇꯥꯡꯀꯛ꯫ ꯉꯁꯤꯒꯤ ꯇꯥꯡꯀꯛ ꯑꯁꯤꯁꯨ ꯏꯟꯁꯄꯦꯛꯇꯔ ꯇꯌꯥꯏꯒꯤ ꯋꯥꯔꯤ ꯄꯔꯦꯡ ꯑꯁꯤꯕꯨ ꯅꯨꯡꯁꯤꯕꯤꯕꯁꯤꯡꯒꯤꯗꯃꯛ ꯉꯥꯏꯍꯥꯛ ꯑꯋꯥ ꯄꯣꯊꯥꯅꯕ ꯑꯃꯗꯤ ꯃꯤꯌꯥꯝꯒꯤ ꯄꯨꯛꯅꯤꯡ ꯂꯧꯁꯤꯡ ꯑꯣꯏꯅꯅꯕ ꯁꯦꯝꯖꯕ ꯑꯗꯨꯒꯨꯝꯕ ꯇꯥꯡꯀꯛ ꯑꯃꯅꯤ꯫ ꯉꯁꯤꯒꯤ ꯇꯥꯡꯀꯛꯇꯁꯨ ꯄꯨꯗꯨꯅ ꯂꯥꯛꯆꯔꯤꯕ ꯋꯥꯔꯤ ꯑꯁꯤ ꯇꯥꯕꯤꯔꯒ ꯑꯗꯣꯝꯅ ꯄꯨꯛꯅꯤꯡ ꯂꯧꯁꯤꯡ ꯑꯣꯏꯕꯤꯌꯨ, ꯑꯐꯕ ꯂꯧꯁꯤꯟꯕꯤꯌꯨ, ꯐꯠꯇꯕ ꯅꯥꯀꯟꯗ ꯊꯝꯕꯤꯌꯨ꯫ ꯇꯥꯕꯤꯁꯤ꯫ ꯃꯔꯨꯞ, ꯑꯩꯕꯨ ꯊꯥꯖꯕꯤꯌꯨ꯫ ꯁꯦ, ꯁꯤ ꯄꯥꯏꯁꯜꯂꯣ꯫ ꯀꯔꯤꯅꯣ? ꯁꯦ, ꯁꯤ ꯌꯦꯡꯉꯨ꯫ ꯐꯨꯔꯤꯠ ꯈꯣꯡꯒ꯭ꯔꯥꯎ꯫ ꯃꯥꯅꯤ꯫ ꯑꯗꯨꯁꯨ ꯕ꯭ꯂꯨ ꯕ꯭ꯂꯦꯛ ꯃꯆꯨꯒꯤ꯫ ꯃꯥꯅꯤ꯫ ꯑꯩꯒꯤ ꯀꯝꯄꯦꯅꯤ ꯑꯃ ꯂꯩ꯫ ꯑꯩꯒꯤ ꯀꯝꯄꯦꯅꯤ ꯑꯗꯨꯗ ꯌꯨꯅꯤꯐꯣꯔꯝ ꯑꯁꯤ ꯁꯦꯠꯇ꯭ꯔꯕꯗꯤ ꯊꯕꯛ ꯇꯧꯕ ꯌꯥꯗꯦ꯫ ꯑꯗꯨꯒ ꯌꯨꯅꯤꯐꯣꯔꯝ ꯑꯁꯤ ꯁꯦꯠꯂꯒ ꯑꯩꯒꯤ ꯀꯝꯄꯦꯅꯤꯗꯨꯒꯤ ꯑꯆꯧꯕ ꯐꯝ ꯑꯃ ꯑꯩꯅ ꯍꯥꯞꯅꯅꯕ ꯑꯍꯤꯡ ꯇꯨꯝꯗꯕ ꯃꯈꯩ ꯈꯜꯂꯕꯅꯤ꯫ ꯑꯗꯨꯛ ꯋꯥꯅ ꯅꯪꯅ ꯀꯔꯤꯒꯤ ꯍꯤꯡꯒꯗꯒꯦ? ꯅꯍꯩ ꯑꯗꯨꯛ ꯌꯥꯝꯅ ꯍꯩꯔꯒ, ꯂꯥꯏꯔꯤꯛ ꯑꯗꯨꯛ ꯌꯥꯝꯅ ꯍꯩꯔꯒ ꯅꯪꯅ ꯃꯥꯡꯗꯨꯅ ꯂꯩꯕ ꯌꯥꯕ꯭ꯔꯣ? ꯑꯩ ꯂꯩꯔꯤꯕꯁꯤꯗꯤ꯫ ꯃꯥꯂꯦꯝ ꯑꯁꯤꯗ ꯃꯥꯂꯦꯝ ꯂꯩꯔꯤ꯫ ꯃꯥꯂꯦꯝꯒꯤ ꯇꯤꯟꯅꯕ ꯆꯤꯡꯁꯨꯕꯅ ꯀꯔꯤꯒꯤꯗꯃꯛ ꯂꯩꯈꯥ ꯇꯥꯅ ꯍꯤꯡꯒꯅꯤ? ꯆꯤꯡꯁꯨꯕꯒꯤ ꯃꯆꯥꯅꯨꯄꯤ ꯉꯥꯊꯣꯏꯅ ꯀꯔꯤꯒꯤꯗꯃꯛ ꯁꯦꯒꯥꯏꯕ ꯅꯣꯡꯅ ꯌꯨꯔꯕ ꯌꯨꯝ ꯑꯁꯤꯗ ꯀꯔꯤꯒꯤꯗꯃꯛ ꯂꯩꯒꯅꯤ? ꯑꯩ ꯂꯩꯔꯤꯕꯁꯤꯗꯤ꯫ ꯃꯔꯨꯞ, ꯑꯩꯕꯨ ꯉꯁꯤꯁꯤꯕꯨ ꯑꯩꯕꯨ ꯃꯪꯂ ꯇꯥꯏꯕꯪꯂ? ꯑꯁꯦꯡꯕꯅꯤ, ꯃꯪ ꯅꯠꯇꯦ, ꯇꯥꯏꯕꯪ꯫ ꯃꯔꯨꯞ ꯑꯃꯅ ꯃꯔꯨꯞ ꯑꯃꯒꯤꯗꯃꯛ ꯀꯗꯥꯏ ꯐꯥꯎꯕ ꯂꯦꯞꯄ ꯉꯝꯃꯤ ꯍꯥꯏꯕꯗꯣ ꯑꯩ ꯎꯠꯀꯅꯤ꯫ ꯃꯥꯂꯦꯝ, ꯑꯩ ꯌꯥꯝꯅ ꯅꯨꯡꯉꯥꯏ꯫ ꯃꯥꯂꯦꯝ, ꯉꯥꯟꯊꯣꯏ, ꯅꯪꯒꯤ ꯆꯥꯗꯣ ꯅꯈꯣꯏ ꯑꯪꯀꯜꯒ, ꯑꯗꯨꯒ ꯁꯣꯝꯗ ꯂꯩꯕ ꯅꯈꯣꯏ ꯑꯪꯀꯜꯒꯤ ꯆꯥ ꯄꯨꯔꯛꯎꯅꯦ꯫ ꯍꯣꯏ ꯄꯄꯥ, ꯑꯩ ꯄꯨꯔꯛꯑꯒꯦ ꯄꯄꯥ꯫ ꯉꯥꯟꯊꯣꯏ, ꯑꯪꯀꯜꯒꯤ ꯆꯥ ꯍꯥꯎꯅ ꯄꯨꯔꯛꯎꯀꯣ꯫ ꯍꯣꯏ ꯑꯪꯀꯜ, ꯑꯩ ꯄꯨꯖꯔꯛꯀꯦ꯫ ꯏꯇꯥꯎ ꯃꯥꯂꯦꯝ, ꯑꯩ ꯀꯔꯤ ꯍꯥꯏꯒꯗꯕꯅꯣ ꯈꯪꯗ꯭ꯔꯦ꯫ ꯆꯥꯛ ꯆꯥꯔꯒ꯫ ꯆꯥꯛꯇꯣ ꯀꯣꯟꯅ ꯆꯥꯔꯁꯤ꯫ ꯑꯗꯨꯕꯨ ꯑꯩꯅ ꯈꯪꯅꯤꯡꯕ ꯑꯃꯗꯤ ꯂꯩ꯫ ꯃꯇꯧ ꯀꯔꯝꯅ ꯃꯐꯝ ꯑꯁꯤꯗꯒꯤ ꯅꯍꯥꯛꯀꯤ ꯁꯨꯁꯤꯂꯥ ꯌꯨꯝ ꯑꯁꯤ ꯊꯥꯗꯣꯛꯇꯨꯅ? ꯆꯨꯝꯃꯦ꯫ ꯁꯨꯁꯤꯂꯥ ꯌꯨꯝ ꯑꯁꯤ ꯊꯥꯗꯣꯛꯇꯨꯅ ꯆꯠꯈ꯭ꯔꯦ꯫ ꯃꯍꯥꯛꯀꯤ ꯅꯨꯡꯉꯥꯏꯅꯕꯒꯤꯗꯃꯛ, ꯃꯍꯥꯛꯀꯤ ꯇꯨꯡꯒꯤꯗꯃꯛ ꯄꯤꯛꯂꯤꯕ ꯃꯁꯥ ꯑꯁꯤꯕꯨ ꯍꯨꯟꯗꯣꯛꯂꯝꯂꯒ ꯆꯠꯈ꯭ꯔꯦ꯫ ꯀꯔꯤꯒꯤꯗꯃꯛꯇ ꯃꯥꯅ ꯑꯗꯨꯛ ꯌꯥꯝꯅ ꯊꯃꯣꯏ ꯀꯜꯂꯤꯕ? ꯑꯗꯨꯒ ꯄꯤꯛꯈ꯭ꯔꯕ ꯃꯆꯥꯁꯤ ꯃꯥꯕꯨ ꯅꯨꯡꯁꯤꯗꯕ ꯖꯥꯠꯂꯣ? ꯅꯠꯇꯦ, ꯀꯔꯤꯅꯣ ꯃꯥꯅ ꯈꯜꯂꯤꯗꯨꯕꯨ? ꯀꯣꯂꯦꯖꯀꯤ ꯃꯇꯝꯗꯗꯤ ꯑꯗꯨꯝꯅ ꯇꯧꯈꯤꯗꯗꯥꯏꯅꯦ? ꯄꯨꯝꯅꯃꯛ ꯑꯑꯣꯟꯕ ꯑꯍꯣꯡꯕ ꯅꯥꯏ꯫ ꯅꯨꯄꯤꯒꯤ ꯊꯃꯣꯏ, ꯑꯄꯥꯏꯕ ꯂꯩꯆꯤꯜ, ꯃꯁꯛ ꯃꯆꯨ ꯍꯣꯡꯕꯒꯨꯝ, ꯀꯔꯤꯒꯨꯝꯕ ꯃꯇꯝꯗ ꯋꯥꯈꯜ ꯐꯥꯊꯕ ꯉꯝꯗꯕ ꯅꯨꯄꯤꯁꯤꯡꯗꯤ ꯃꯁꯥ ꯃꯁꯥꯅ ꯈꯜꯂꯤꯕ ꯋꯥꯈꯜ ꯑꯗꯨꯅ, ꯃꯁꯥ ꯃꯁꯥꯅ ꯊꯥꯡꯂꯤꯕ ꯈꯣꯡꯊꯥꯡ ꯑꯗꯨꯅ ꯑꯐꯕꯅꯤ, ꯑꯆꯨꯝꯕꯅꯤ ꯈꯟꯗꯨꯅ ꯑꯗꯨꯃꯛ ꯊꯥꯡꯕ ꯌꯥꯎꯏ꯫ ꯑꯩꯒꯤꯁꯨ, ꯑꯩꯒꯤ ꯉꯥꯟꯊꯣꯏꯒꯤ ꯃꯃꯥ ꯁꯨꯁꯤꯂꯥ ꯑꯩꯕꯨ ꯊꯥꯗꯣꯛꯂꯝꯂꯒ ꯆꯠꯈ꯭ꯔꯦ꯫ ꯃꯍꯥꯛꯀꯤ ꯃꯃꯥ ꯃꯄꯥꯅ ꯍꯥꯏꯕ ꯏꯟꯕ ꯃꯐꯝ ꯑꯃꯗ꯫ ꯑꯩ ꯋꯥꯔꯤꯗꯨ ꯇꯥꯅꯤꯡꯉꯤ, ꯑꯗꯨꯕꯨ ꯑꯉꯥꯡ ꯑꯁꯤꯗꯤ ꯋꯥꯔꯤꯗꯨ ꯇꯥꯍꯟꯒꯅꯨ꯫ ꯐꯅꯤ꯫ ꯉꯥꯟꯊꯣꯏ, ꯆꯥꯗꯨ ꯂꯣꯏꯔꯕ꯭ꯔꯣ? ꯍꯣꯏ, ꯄꯥꯕꯨꯡ꯫ ꯐꯔꯦ, ꯑꯉꯥꯡ ꯆꯠꯈꯤꯕꯒ ꯋꯥꯔꯤꯗꯨ ꯂꯤꯔꯣ꯫ ꯄꯥꯕꯨꯡ, ꯁꯦ, ꯁꯤꯗ ꯂꯩꯔꯦ ꯆꯥ꯫ ꯁꯤ ꯄꯥꯏꯕꯤꯔꯣ꯫ ꯏꯆꯥꯗꯤ ꯌꯥꯝꯅ ꯆꯥꯎꯔꯦꯅ꯫ ꯄꯥꯕꯨꯡꯒꯅꯦ ꯋꯥꯔꯤ ꯑꯃ ꯁꯥꯟꯅꯒꯦ꯫ ꯅꯪ ꯉꯥꯏꯍꯥꯛꯇꯪ ꯆꯥꯁꯦ ꯄꯤꯔꯝꯃꯒ꯫ ꯍꯣꯏ, ꯄꯥꯕꯨꯡ꯫ ꯑꯩ ꯏꯃꯨꯡꯗ ꯄꯣꯠ ꯆꯩ ꯈꯔ ꯂꯣꯏꯁꯜꯂꯨꯈꯤꯒꯦ꯫ ꯆꯠꯂꯣ, ꯆꯠꯂꯣ, ꯆꯠꯂꯣ꯫ ꯏꯆꯥꯗꯤꯅꯦ, ꯃꯇꯤꯛ ꯆꯥꯕ ꯃꯤ ꯑꯣꯏꯗꯕ ꯌꯥꯗꯕꯅꯤꯀꯣ꯫ ꯍꯣꯏ, ꯄꯥꯕꯨꯡ꯫ ꯀꯌꯥꯗ ꯅꯨꯡꯁꯤꯔꯤꯕꯅꯣ ꯑꯁꯨꯛ ꯅꯨꯡꯁꯤꯈ꯭ꯔꯕ ꯅꯆꯥꯅꯨꯄꯤꯁꯤꯕꯨ? ꯃꯥꯕꯨ ꯍꯨꯟꯗꯣꯛꯂꯝꯂꯒ ꯁꯨꯁꯤꯂꯥꯅ ꯈꯜꯂꯤꯕ ꯋꯥꯈꯜꯗꯨ ꯀꯔꯤꯅꯣ? ꯏꯇꯥꯎ, ꯀꯔꯤ ꯍꯥꯏꯒꯗꯕꯅꯣ ꯈꯪꯗꯦ꯫ ꯃꯥꯒꯤ ꯃꯐꯝꯗ ꯑꯩꯅ ꯑꯗꯨꯝꯅ ꯊꯥꯖꯈꯤꯗꯦ꯫ ꯑꯁꯨꯝꯅ ꯑꯣꯏꯔꯛꯀꯅꯤ ꯍꯥꯏꯕꯁꯨ ꯈꯜꯂꯨꯗꯦ꯫ ꯈꯜꯂꯨꯔꯒ ꯏꯊꯟꯇ, ꯑꯩ ꯏꯊꯟꯇ ꯄ꯭ꯔꯣꯛ ꯄ꯭ꯔꯣꯛ ꯆꯥꯛꯏ꯫ ꯑꯗꯨꯕꯨ ꯀꯔꯤꯗꯤ ꯎꯄꯥꯏ ꯂꯩ? ꯄꯨꯝꯅꯃꯛꯁꯦ ꯅꯣꯡꯗꯝꯕ ꯃꯥꯅ ꯇꯝꯂꯝꯕ ꯑꯩꯒꯤ ꯂꯥꯏꯕꯛꯇ ꯁꯨꯝꯅ ꯊꯣꯛꯑꯣ ꯍꯥꯏꯅ ꯃꯗꯨꯃꯛꯅꯤ ꯈꯜꯂꯒ ꯑꯩ ꯑꯗꯨꯃꯛ ꯀꯥꯎꯊꯣꯛꯇꯨꯅ ꯂꯩꯔꯕꯅꯤ꯫ ꯑꯩ ꯑꯩꯒꯤ ꯏꯆꯥꯅꯨꯄꯤꯕꯨ ꯃꯤ ꯑꯣꯏꯕ, ꯃꯥꯕꯨ ꯃꯇꯤꯛ ꯆꯥꯕ ꯑꯩꯅ ꯉꯝꯍꯟꯒꯗꯧꯔꯤꯕ꯭ꯔꯥ? ꯌꯥꯔꯦ, ꯌꯥꯔꯦ, ꯑꯗꯨꯒꯤ ꯋꯥꯗꯨ ꯇꯣꯛꯁꯤ꯫ ꯍꯧꯖꯤꯛꯇꯤ ꯅꯪꯒꯤꯗꯃꯛꯇꯁꯨ ꯑꯩꯅ ꯉꯝꯕ ꯃꯇꯦꯡ ꯄꯥꯡꯒꯅꯤ, ꯅꯪꯒꯤ ꯅꯆꯥꯅꯨꯄꯤꯒꯤꯗꯃꯛꯇꯁꯨ ꯑꯉꯝꯕ ꯃꯇꯦꯡ ꯄꯥꯡꯒꯅꯤ꯫ ꯑꯩꯈꯣꯏ ꯃꯤꯑꯣꯏꯕ ꯑꯃ ꯑꯣꯏꯅ ꯃꯤꯑꯣꯏꯕ ꯑꯃꯒꯤ ꯃꯇꯦꯡ ꯄꯥꯡ ꯉꯝꯗ꯭ꯔꯗꯤ ꯀꯔꯤ ꯇꯧꯔꯗꯣꯏꯅꯣ? ꯉꯁꯤ ꯑꯩꯅ ꯅꯪꯉꯣꯟꯗꯒꯤ ꯈꯣꯡꯐꯝ ꯈꯖꯤꯛꯇꯪ ꯐꯕ ꯍꯦꯜꯂꯤ꯫ ꯀꯅꯥꯅ ꯈꯪꯒꯅꯤ? ꯑꯩꯒꯤꯁꯨ ꯐꯠꯇꯕ ꯈꯣꯡꯐꯝ ꯑꯃ ꯂꯥꯛꯄ ꯃꯇꯝꯗ ꯅꯪꯅ ꯑꯩꯒꯤ ꯄꯨꯟꯁꯤ ꯀꯟꯕꯤꯔꯣꯏꯗ꯭ꯔꯣ? ꯏꯇꯥꯎ, ꯃꯗꯨꯃꯛ ꯀꯟꯕ ꯉꯝꯕ ꯑꯣꯏꯖꯒꯦ꯫ ꯑꯩꯒꯤ ꯊꯧꯅꯥ ꯂꯤꯡꯖꯦꯜ, ꯑꯩ ꯀꯔꯤꯒꯨꯝꯕ ꯑꯃ ꯇꯥꯍꯟꯗ꯭ꯔꯦ꯫ ꯑꯗꯨꯅꯤ ꯋꯥ ꯂꯣꯏꯔꯦ꯫ ꯅꯪꯅꯕꯨ ꯈꯜꯂꯤꯕ ꯋꯥꯈꯟꯗꯣ, ꯃꯗꯨꯗ ꯅꯪ ꯑꯗꯨꯝ ꯆꯨꯝꯗ꯭ꯔꯤꯡ ꯆꯨꯝꯅ ꯂꯦꯞꯄꯨ꯫ ꯑꯩ ꯅꯪꯒꯤ ꯁꯨꯁꯤꯂꯥꯒꯤ ꯃꯔꯝꯗ ꯋꯥ ꯇꯥꯅꯤꯡꯉꯤ꯫ ꯍꯥꯏꯌꯨ, ꯃꯇꯧ ꯀꯔꯝꯅ ꯁꯨꯁꯤꯂꯥꯅ ꯅꯪꯕꯨ ꯀꯔꯝꯅ ꯃꯤꯔꯥꯏꯔꯤꯕꯅꯣ? ꯀꯔꯤꯒꯤꯗꯃꯛꯇꯅꯣ? ꯅꯠꯇꯦ, ꯀꯔꯤ ꯃꯔꯝꯒꯤꯅꯣꯕ? ꯃꯔꯝ ꯍꯥꯏꯕꯕꯨ ꯀꯔꯤꯁꯨ ꯂꯩꯇꯦ꯫ ꯑꯩꯅ ꯃꯇꯤꯛ ꯆꯥꯗꯕ, ꯑꯗꯨꯒ ꯃꯥꯅ ꯃꯥꯒꯤ ꯃꯄꯥꯝꯒꯤ, ꯃꯍꯥꯛꯀꯤ ꯑꯄꯣꯛꯄ ꯑꯄꯣꯛꯄꯤꯒꯤ ꯋꯥꯐꯝꯅ ꯈꯔ ꯍꯦꯟꯅ ꯂꯨꯝꯅ ꯂꯧꯕ꯫ ꯑꯗꯨꯃꯛꯅ ꯑꯩꯉꯣꯟꯗꯒꯤ ꯃꯍꯥꯛ ꯂꯥꯞꯅ ꯂꯥꯞꯊꯣꯛꯄ ꯉꯝꯈꯤꯕꯅꯤ꯫ ꯑꯩꯒ ꯂꯩꯃꯤꯟꯅꯔꯤꯉꯩꯗ ꯃꯍꯥꯛ ꯃꯅꯤꯡ ꯊꯨꯡꯈꯤꯗꯦ꯫ ꯑꯩꯒ ꯃꯥꯒ ꯌꯨꯝ ꯄꯥꯜꯂꯛꯂꯕ ꯃꯇꯨꯡꯗ ꯃꯍꯥꯛ ꯅꯣꯡꯃꯇꯁꯨ, ꯃꯤꯀꯨꯞ ꯑꯃꯠꯇꯁꯨ ꯃꯅꯤꯡ ꯊꯨꯡꯕ ꯉꯝꯈꯤꯗꯦ꯫ ꯑꯩꯉꯣꯟꯗ ꯇꯠꯇꯅ ꯋꯥꯔꯧꯏ꯫ ꯃꯁꯤꯒꯤꯗꯃꯛꯇꯔ ꯅꯪꯅ ꯑꯩꯕꯨ ꯌꯨꯝ ꯄꯥꯟꯅꯤ ꯍꯥꯏꯗꯨꯅ ꯃꯐꯝ ꯑꯁꯤꯗ ꯄꯨꯕꯤꯔꯛꯂꯒ ꯑꯁꯤꯒꯨꯝꯕ ꯐꯤꯕꯝꯗ ꯊꯝꯕ ꯍꯥꯏꯗꯨꯅ ꯑꯣꯟꯁꯤꯟꯗꯨꯅ ꯃꯍꯥꯛꯅ ꯍꯦꯛ ꯍꯦꯛ ꯁꯥꯎꯏ꯫ ꯅꯨꯄꯥ ꯅꯨꯄꯤ ꯌꯨꯝ ꯄꯥꯟꯕ ꯍꯥꯏꯕꯁꯦ ꯑꯃꯒ ꯑꯃꯒ ꯇꯥꯊꯣꯛ ꯇꯥꯁꯤꯟ ꯇꯧꯔꯒ ꯀꯔꯤ ꯂꯩꯕꯒꯦ ꯍꯥꯏꯗꯨꯅ ꯈꯟꯅ ꯅꯩꯅꯔꯒꯅꯦ, ꯆꯥꯎꯈꯠꯅꯕꯒꯤ ꯈꯟꯅꯕ ꯉꯥꯛꯇꯅꯤ, ꯀꯠꯊꯣꯛꯅꯔꯤꯕ ꯉꯥꯛꯇꯅꯤ, ꯑꯋꯥꯕ ꯄꯨꯝꯅꯃꯛ ꯈꯥꯡꯅꯔꯤꯕ ꯉꯥꯛꯇꯅꯤ꯫ ꯑꯗꯨꯕꯨ ꯑꯩꯒꯤ ꯄꯨꯟꯁꯤꯗꯗꯤ ꯃꯗꯨꯃꯛ ꯊꯣꯛꯈꯤꯗꯦ꯫ ꯅꯣꯡꯃ, ꯀꯗꯥꯏꯗꯒꯤꯅꯣꯗ, ꯁꯤꯗꯤ ꯍꯦꯟꯃꯟ ꯂꯥꯛꯃꯟꯈ꯭ꯔꯦꯕ꯫ ꯅꯨꯄꯤ ꯑꯃꯅ ꯃꯤꯔꯣꯟꯕ ꯍꯥꯏꯕꯁꯦ ꯑꯔꯥꯏꯕ ꯅꯠꯇꯦ꯫ ꯆꯥꯒꯗꯕ ꯊꯛꯀꯗꯕ ꯍꯤꯗꯥꯛ ꯒꯨꯂꯤ ꯃꯌꯥꯝ ꯅꯠꯇꯦ, PHCꯗꯒꯤ ꯄꯤꯔꯛꯂꯤꯕ ꯐ꯭ꯔꯤꯗ ꯃꯁꯤꯅ ꯀꯩꯗꯧꯗꯣꯏꯅꯣ? ꯅꯈꯣꯏꯗꯤ ꯅꯨꯄꯥꯅꯤꯅ ꯀꯔꯤꯝꯇ ꯈꯪꯉꯣꯏ꯫ ꯍꯌꯦꯡ ꯑꯉꯥꯡꯁꯦ ꯄꯣꯛꯄꯗ ꯑꯉꯥꯡꯁꯤꯅ ꯍꯤꯡꯍꯧꯔꯒ ꯑꯩ ꯁꯤꯈ꯭ꯔꯗꯤ ꯀꯝꯗꯧꯅꯤ? ꯅꯈꯣꯏꯗꯤ ꯑꯗꯨ ꯀꯔꯤꯝꯇ ꯈꯟꯕ ꯅꯠꯇꯦ꯫ ꯍꯥꯏꯔꯨꯔꯒ ꯁꯦꯜ ꯂꯩꯇ꯭ꯔꯤꯕꯅꯤ, ꯂꯩꯇ꯭ꯔꯤꯕꯅꯤ, ꯂꯩꯇ꯭ꯔꯤꯕꯅꯤ꯫ ꯃꯗꯨ ꯄꯨꯝꯅꯃꯛꯇꯨꯅ ꯌꯥꯒꯗꯧꯔꯤꯕ꯭ꯔꯥꯕ? ꯅꯠꯇꯦ, ꯌꯨꯝ ꯄꯥꯜꯂꯛꯄ ꯃꯇꯝꯗ ꯁꯤ ꯊꯣꯛꯀꯅꯤ ꯁꯤꯕꯨ ꯈꯪꯗ꯭ꯔꯕ? ꯁꯨꯁꯤꯂꯥ, ꯄꯨꯝꯅꯃꯛꯇꯨ ꯈꯪ꯫ ꯀꯩꯅꯣ ꯅꯪꯅ ꯉꯥꯡꯉꯤ ꯋꯥꯗꯨ? ꯂꯣꯏꯅꯃꯛ, ꯏꯟꯗꯣꯝꯆꯥꯈꯣꯏ, ꯈꯨꯔꯥꯝꯆꯥꯈꯣꯏ, ꯂꯣꯏꯅꯃꯛ ꯇꯥꯔꯦ꯫ ꯌꯥꯔꯦ, ꯌꯥꯔꯦ, ꯌꯥꯔꯦ꯫ ꯅꯣꯏ ꯏꯟꯗꯣꯝꯆꯥꯈꯣꯏ, ꯅꯣꯏ ꯈꯨꯔꯥꯝꯆꯥꯈꯣꯏ, ꯃꯣꯏ ꯈꯛꯇꯔꯣ ꯃꯤꯁꯤꯕꯣ? ꯃꯣꯏ ꯈꯔ ꯌꯥꯝ ꯇꯥꯁꯅꯨ꯫ ꯃꯣꯏꯁꯨ ꯈꯪꯁꯅꯨ꯫ ꯃꯆꯥ ꯃꯁꯨ ꯍꯧꯔꯛꯏꯕꯁꯤꯡꯗꯣ ꯍꯌꯦꯡꯅꯦ, ꯃꯔꯟꯗꯤ ꯂꯩꯇꯅꯅꯦ ꯁꯪꯒꯣꯝ ꯆꯥꯅꯤꯡꯕꯗꯣ, ꯃꯗꯨ ꯇꯣꯛꯅꯅꯕ꯫ ꯑꯩꯅ ꯅꯍꯥꯟ ꯍꯥꯏꯗ꯭ꯔꯕ? ꯁꯤ ꯊꯣꯛꯂꯛꯀꯅꯤ ꯈꯪꯉꯗꯤ ꯑꯩꯅ ꯑꯩꯈꯣꯏꯗ ꯀꯣꯛ ꯂꯩꯔꯁꯤ꯫ ꯑꯩꯈꯣꯏꯅ ꯐꯅ ꯐꯅꯕ ꯂꯣꯏꯅ ꯄꯥꯕꯨꯡꯒ ꯏꯃꯥꯒꯅ ꯁꯤꯟꯖꯅꯦꯅ꯫ ꯃꯗꯨꯁꯨ ꯌꯥꯗꯦ꯫ ꯁꯤꯗꯩꯗ ꯁꯤꯈꯥꯡ ꯈꯥꯡꯗꯅ ꯑꯩꯗꯤ ꯆꯔꯥ ꯍꯦꯟꯕꯗ ꯑꯩ ꯁꯤꯗꯣꯔꯦ꯫ ꯅꯨꯃꯤꯗꯥꯡ ꯑꯃꯨꯛ ꯆꯥꯅꯤ, ꯑꯌꯨꯛ ꯑꯃꯨꯛ ꯆꯥꯔꯣꯏ꯫ ꯅꯠꯇꯦ, ꯑꯌꯨꯛ ꯑꯃꯨꯛ ꯆꯥꯔꯣꯏ, ꯅꯨꯃꯤꯗꯥꯡ ꯑꯃꯨꯛ ꯆꯥꯅꯤ꯫ ꯑꯩꯗꯤ ꯃꯗꯨ ꯉꯝꯃꯣꯏ꯫ ꯑꯉꯥꯡꯁꯦ ꯁꯤꯈꯤꯕ ꯅꯥꯈꯤꯕꯗꯨꯗꯤ ꯑꯩ ꯀꯔꯤꯝ ꯈꯟꯗꯦ꯫ ꯑꯩ ꯁꯤꯈꯤ ꯅꯥꯈꯤꯕ ꯇꯥꯔꯗꯤ ꯀꯔꯤ ꯑꯣꯏꯒꯗꯒꯦ? ꯑꯃꯨꯛꯇ ꯍꯥꯏꯕꯤꯌꯨꯅꯦ, ꯀꯔꯤ ꯑꯣꯏꯕ ꯇꯥꯒꯦꯕ? ꯁꯨꯁꯤꯂꯥ, ꯅꯪꯁꯨ ꯁꯤꯕ ꯌꯥꯔꯣꯏ, ꯑꯉꯥꯡꯁꯨ ꯁꯤꯕ ꯌꯥꯔꯣꯏ꯫ ꯀꯔꯤꯅꯣ ꯅꯪꯅ ꯉꯥꯡꯂꯤꯕꯗꯣ? ꯑꯣ, ꯌꯥꯔꯦ, ꯌꯥꯔꯦ, ꯌꯥꯔꯦ꯫ ꯄꯨꯝꯅꯃꯛꯇꯨ ꯌꯥꯔꯦ꯫ ꯅꯨꯡꯁꯤꯕꯅꯅꯦ ꯆꯥꯛ ꯄꯨꯛ ꯊꯜꯂꯣꯏꯌꯦ꯫ ꯅꯨꯡꯁꯤꯕꯗꯨꯒꯤ ꯃꯥꯏꯊꯣꯡꯗꯨ ꯌꯦꯡꯉꯒꯅꯦ, ꯑꯔꯥꯝ ꯈꯧꯔꯥꯡꯕ ꯄꯨꯝꯅꯃꯛꯇꯣ ꯂꯣꯏꯅ ꯀꯣꯛꯀꯅꯤ ꯍꯥꯏꯔꯗꯤ, ꯑꯩ ꯅꯍꯥꯟꯗꯒꯤ ꯂꯩꯔꯤꯁꯦ ꯀꯔꯤꯃꯠꯇ ꯀꯣꯛꯇꯦ꯫ ꯍꯤꯡꯕꯗꯅꯦ ꯁꯦꯜ ꯆꯪꯉꯤ꯫ ꯁꯦꯜꯕꯨ ꯂꯩꯇ꯭ꯔꯕꯗꯤ ꯃꯔꯨꯞ ꯂꯩꯔꯣꯏ, ꯃꯤ ꯂꯩꯔꯣꯏ, ꯁꯥꯒꯩ ꯅꯥꯇꯩ ꯃꯔꯨꯞ ꯃꯄꯥꯡ ꯀꯅꯥꯃꯠꯇ ꯂꯩꯔꯣꯏꯌꯦ꯫ ꯅꯠꯇꯦ, ꯈꯟꯗꯅ ꯑꯃꯨꯛꯇ ꯌꯦꯡꯕꯤꯌꯨꯅꯦ꯫ ꯁꯦꯟ ꯌꯥꯎꯗꯅꯕꯨ ꯀꯔꯝꯅꯅꯣꯕ? ꯁꯤꯗꯩꯗ ꯂꯨꯄꯥ 200 ꯇꯥꯜꯂꯛꯀꯅꯤ, ꯍꯞꯇꯥ ꯑꯃ ꯊꯕꯛ ꯁꯨꯕ ꯆꯠꯂꯣꯏ꯫ ꯑꯗꯒꯤ ꯂꯨꯄꯥ 500 ꯄꯨꯔꯛꯀꯅꯤ, ꯍꯞꯇꯥ ꯑꯅꯤ ꯊꯕꯛ ꯁꯨꯕ ꯆꯠꯂꯣꯏ꯫ ꯑꯗꯨꯅ ꯌꯥꯒꯗꯧꯔꯤꯕ꯭ꯔꯥꯕ? ꯌꯥꯔꯦ, ꯄꯨꯝꯅꯃꯛꯇꯨ ꯂꯣꯏꯅ ꯈꯪꯉꯤꯁꯦ꯫ ꯏꯟꯗꯣꯝꯆꯥꯈꯣꯏ, ꯈꯨꯔꯥꯝꯆꯥꯈꯣꯏ ꯂꯣꯏꯅ ꯊꯥꯡꯒꯠ ꯊꯥꯡꯒꯠꯇꯅ ꯌꯦꯡꯉꯝꯃꯤ꯫ ꯅꯪꯕꯨ ꯑꯃꯨꯛꯇ ꯇꯣꯛꯁꯤ ꯀꯩꯗꯧꯕꯒꯦ? ꯉꯁꯤꯗꯤꯅꯦ, ꯋꯥꯗꯨ ꯌꯥꯝ ꯆꯞ ꯆꯥꯅ ꯉꯥꯡꯅꯁꯤ꯫ ꯑꯩꯒ ꯅꯪꯒ ꯉꯥꯏꯍꯥꯛ ꯂꯩꯇ ꯉꯥꯏꯍꯥꯛ ꯂꯩꯇ ꯏꯃꯨꯡꯗꯅꯦ ꯁꯨꯔꯨ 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 ꯅꯩꯗꯅ ꯁꯨꯃꯥꯏꯅ ꯉꯥꯡꯅꯕꯁꯦ ꯑꯩ ꯌꯥꯝꯅ ꯋꯥꯔꯦ꯫ ꯑꯩꯅ ꯉꯥꯡꯉꯤ, ꯅꯪꯅ ꯇꯥꯔꯣꯏ꯫ ꯅꯪꯅ ꯉꯥꯡꯉꯤ, ꯑꯩꯅ ꯇꯥꯗꯦ꯫ ꯑꯗꯨꯒꯤ ꯁꯔꯨꯛꯄꯨꯗꯤꯅꯦ, ꯈꯨꯔꯥꯝꯆꯥꯈꯣꯏ, ꯏꯟꯗꯣꯝꯆꯥꯈꯣꯏꯁꯨ ꯂꯣꯏꯅ ꯇꯥꯔꯁꯅꯨ꯫ ꯑꯁꯦꯡꯕꯗꯨꯃ ꯂꯣꯏꯅꯃꯛ ꯇꯥꯅꯔꯗꯤꯅꯦ, ꯍꯌꯦꯡ ꯐꯠꯇ ꯅꯨꯡꯗ ꯊꯣꯛꯂꯁꯨ, ꯑꯩ ꯂꯥꯟꯗꯦ, ꯁꯨꯁꯤꯂꯥꯅ ꯄꯨꯝꯆꯨꯝ ꯆꯨꯝꯃꯤ ꯍꯥꯏꯕꯁꯦ, ꯃꯗꯨ ꯈꯪꯅꯅꯕꯒꯤꯗꯃꯛꯇ ꯑꯩꯗꯤ ꯍꯧꯖꯤꯛꯇꯒꯤꯅꯦ ꯐꯤ ꯁꯦꯝꯗꯨꯅ ꯂꯩꯕ ꯄꯥꯝꯃꯦꯕ꯫ ꯍꯧꯖꯤꯛ ꯑꯉꯥꯡ ꯎꯅꯒꯗꯧꯔꯤ ꯃꯇꯝꯁꯤ ꯌꯦꯡꯉꯨ꯫ ꯅꯠꯇꯦ, ꯑꯉꯥꯡ ꯎꯅꯒꯗꯧꯔꯤ ꯃꯇꯝꯁꯤ ꯌꯦꯡꯉꯣꯕ꯫ ꯈꯖꯤꯛꯇ ꯉꯥꯏꯁꯜꯂꯦ, ꯅꯛꯁꯤꯜꯂ ꯐꯥꯎꯕꯗ ꯂꯨꯄꯥ ꯑꯃꯐꯥꯎ ꯂꯩꯇ꯭ꯔꯤ꯫ ꯀꯃꯥꯏꯅ ꯇꯧꯗꯣꯏꯅꯣꯕ? ꯍꯌꯦꯡ ꯑꯉꯥꯡ ꯎꯅꯕꯁꯤ ꯌꯦꯡꯉꯨꯅꯦ, CS ꯇꯧꯅꯤ, ꯑꯣꯄꯔꯦꯁꯟ ꯇꯧꯅꯤ ꯍꯥꯏꯔꯗꯤ ꯀꯗꯥꯏꯗꯒꯤ ꯄꯩꯁꯥꯅꯣꯕ? ꯑꯩꯗꯤ ꯄ꯭ꯔꯥꯏꯚꯦꯠ ꯍꯣꯁꯄꯤꯇꯥꯜꯗ ꯅꯠꯇ꯭ꯔꯗꯤꯅꯦ ꯑꯉꯥꯡ ꯄꯣꯛꯄꯁꯨ ꯉꯝꯃꯣꯏ꯫ ꯍꯌꯦꯡ ꯁꯔꯀꯥꯔꯒꯤ ꯍꯣꯁꯄꯤꯇꯥꯜꯅꯦꯅ ꯇꯧꯔꯒꯅꯦ, ꯍꯌꯦꯡ ꯋꯥ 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 ꯏꯜꯂꯒ ꯃꯗꯩꯗ ꯌꯦꯡꯕꯤꯕꯣꯏ ꯌꯦꯡꯕꯤꯗꯕꯣꯏ, ꯌꯦꯡꯕꯤꯕꯣꯏ ꯌꯦꯡꯕꯤꯗꯕꯣꯏ꯫ ꯑꯩꯅꯦ, ꯃꯣꯏꯒꯤ ꯀꯔꯤ, ꯍꯧꯖꯤꯛꯀꯥꯟꯒꯤ ꯑꯁꯥ ꯀꯥꯡꯕꯨꯅ ꯂꯨꯄꯥ 3000 ꯄꯤꯕ, ꯃꯆꯥꯅꯨꯄꯤ ꯄꯣꯛꯑ 5000 ꯄꯤꯕꯗꯣ, ꯑꯩꯗꯤꯅꯦ ꯄꯥꯝꯖꯗꯦ꯫ ꯑꯩꯗꯤ ꯃꯗꯣ ꯄꯥꯝꯖꯗꯦꯕ꯫ ꯑꯩꯗꯤ ꯍꯥꯏꯔꯤꯕꯁꯤꯅꯤ꯫ ꯑꯩꯗꯤꯅꯦ, ꯄ꯭ꯔꯥꯏꯚꯦꯠ ꯍꯣꯁꯄꯤꯇꯥꯜꯗ, ꯑꯗꯨꯁꯨ ꯑꯉꯥꯡ ꯎꯅꯗ꯭ꯔꯤꯉꯩ, ꯍꯞꯇꯥ ꯑꯃꯅꯤ ꯋꯥꯠꯂꯤꯉꯩꯗꯅꯦ, ꯍꯣꯁꯄꯤꯇꯥꯜꯗ ꯅꯨꯡꯉꯥꯏꯅ ꯂꯩꯒꯗꯕ꯫ ꯅꯨꯄꯤ ꯑꯩꯈꯣꯏꯒꯤ ꯄꯨꯟꯁꯤꯁꯦ ꯐꯥꯒꯤ ꯑꯣꯏꯅ ꯂꯧꯒꯅꯨ꯫ ꯅꯨꯄꯥ ꯅꯈꯣꯏꯅꯅꯦ, ꯁꯦꯜꯗꯤ ꯊꯣꯛꯇꯅ ꯀꯔꯤ ꯊꯣꯛꯑꯦꯅ ꯇꯧꯔꯤꯅꯣ ꯃꯤ? ꯁꯨꯁꯤꯂꯥ, ꯌꯥꯔꯦ, ꯀꯩꯗꯧꯕꯒꯦ? ꯑꯩꯁꯨ ꯍꯣꯠꯅꯔꯤꯗꯅ꯫ ꯊꯕꯛ ꯁꯨꯕꯒꯤ ꯄꯩꯁꯥ ꯈꯔꯗꯨ ꯄꯦꯟꯗꯤꯡꯗ ꯂꯩꯕꯅꯤ꯫ ꯊꯕꯛ ꯁꯨꯗꯕꯗꯤ ꯅꯠꯇꯦ꯫ ꯊꯕꯛꯇꯨ ꯄꯩꯁꯥꯗꯨ ꯄꯤꯊꯣꯛꯇ꯭ꯔꯕꯗꯤ ꯅꯝꯁꯤꯟꯗꯨꯅ ꯂꯩꯔꯅꯤ ꯍꯥꯏꯗꯨꯅ ꯊꯕꯛꯇꯨ ꯁꯨꯗꯕꯅꯤ꯫ ꯍꯥꯟꯅꯒꯤ ꯂꯩꯔꯤꯕ ꯄꯩꯁꯥꯁꯤꯡꯗꯨ ꯂꯧꯊꯣꯔꯛꯂꯕꯗꯤ ꯂꯨꯄꯥ ꯂꯥꯈ 1ꯗꯤ ꯐꯥꯗ꯭ꯔꯦ꯫ 47,000-8꯫ ꯌꯥꯝ ꯁꯦꯡꯅ ꯍꯥꯏꯔꯗꯤ, ꯃꯗꯨꯃꯛꯅ ꯑꯩ ꯊꯕꯛ ꯊꯧꯔꯝꯁꯤꯡ ꯑꯁꯤꯗ ꯁꯤꯖꯤꯟꯅꯒꯦ ꯍꯥꯏꯗꯨꯅ ꯊꯝꯂꯤꯕꯅꯤ꯫ ꯅꯪꯒꯤ ꯂꯨꯄꯥ 44, 5, 6, 7ꯇꯨꯅ ꯀꯩꯗꯧꯗꯣꯔꯤꯕ? ꯑꯉꯥꯡ ꯑꯃ ꯎꯅꯕ ꯑꯁꯤ ꯍꯧꯖꯤꯛ ꯍꯣꯁꯄꯤꯇꯥꯜ ꯑꯃꯗ ꯌꯥꯝꯗ꯭ꯔꯕꯗ ꯂꯥꯈ 1.5ꯗꯤ ꯏꯔꯥꯏ ꯂꯥꯏꯅ ꯑꯗꯨꯝ ꯆꯪꯒꯗꯧꯔꯤꯕꯅꯤ꯫ ꯅꯠꯇꯦ, ꯍꯌꯦꯡ ꯁꯤꯔꯝꯗꯥꯏꯗ ꯑꯩꯕꯨ ꯁꯔꯀꯥꯔꯒꯤ ꯍꯣꯁꯄꯤꯇꯥꯜꯗ ꯄꯨꯈꯠꯄꯤꯗꯧꯔꯤꯕ꯭ꯔꯣ? ꯑꯗꯨꯗꯒꯤ ꯐꯣꯇꯣ ꯀꯣꯜꯂꯒ ꯀꯞꯁꯟꯅꯔꯒ, ꯁꯨꯃꯥꯡ ꯂꯤꯂꯥꯗꯧꯅ, ꯐꯤꯂꯝꯗꯧꯅ ꯑꯉꯥꯡꯗꯨ ꯄꯥꯏꯔꯒ ꯀꯞꯁꯟꯅꯔꯒ ꯃꯌꯥꯝꯒꯤ ꯃꯤꯅꯨꯡꯁꯤꯗꯨ ꯇꯧꯔꯒ ꯑꯩꯒꯤ ꯐꯤꯔꯣꯏ ꯌꯧꯗ꯭ꯔꯤꯉꯩꯗ ꯅꯨꯄꯤ ꯑꯃ ꯄꯨꯁꯜꯂꯒ ꯑꯉꯥꯡ ꯌꯣꯛꯅꯕꯅꯦ ꯅꯨꯄꯤ ꯑꯃ ꯄꯨꯁꯟꯒꯦ ꯍꯥꯏꯔꯣ? ꯍꯥ? ꯍꯟꯗꯛꯃꯨꯛꯇꯤꯅꯦ, ꯑꯩꯅ ꯍꯥꯏꯔꯤꯕꯁꯤ꯫ ꯁꯤꯗ ꯌꯥꯔꯛꯇ꯭ꯔꯕꯗꯤ ꯑꯩꯗꯤ ꯃꯈꯥ ꯇꯥꯅ ꯀꯔꯤꯝꯇ ꯌꯦꯡꯉꯔꯣꯏ꯫ ꯑꯩꯗꯤ ꯏꯄꯥꯝꯗ ꯆꯠꯄ ꯅꯠꯇꯅ ꯀꯔꯤꯁꯨ ꯑꯇꯣꯞꯄ ꯂꯝꯕꯤ ꯑꯃ ꯂꯩꯗꯧ ꯃꯥꯟꯗ꯭ꯔꯦ꯫ ꯑꯩꯕꯨ ꯍꯥꯏꯖꯧ ꯍꯥꯏꯔꯕꯗꯤꯅꯦ, ꯏꯄꯥꯝꯗ ꯆꯠꯈꯤꯕ, ꯃꯁꯤꯗ ꯌꯥꯕ꯫ ꯑꯉꯥꯡꯗꯣ ꯍꯌꯦꯡ ꯄꯣꯛꯂꯒ ꯇꯉꯥꯏ ꯐꯗꯅꯅꯦ, ꯏꯄꯥꯟ ꯁꯣꯟꯕ ꯅꯪꯅꯕ ꯑꯉꯥꯡꯗꯣ ꯂꯧꯕ ꯂꯥꯛꯀꯦꯁꯨ ꯂꯥꯛꯑꯣ꯫ ꯀꯔꯤꯅꯣ ꯁꯨꯁꯤꯂꯥ ꯅꯪ ꯍꯥꯏꯗꯨꯕꯣ? ꯅꯠꯇꯦ, ꯀꯔꯤꯅꯣꯕ ꯅꯪꯅ ꯍꯥꯏꯔꯤꯗꯨꯕꯣ? ꯑꯩꯅ ꯍꯥꯏꯁꯦ ꯑꯁꯦꯡꯕꯅꯤ꯫ ꯄꯨꯟꯁꯤ ꯆꯨꯞꯄ ꯁꯨꯃꯥꯏꯅ ꯇꯧꯗꯅꯅꯦ, ꯋꯥꯅ ꯂꯩꯒꯗꯕ ꯁꯔꯨꯛ ꯏꯄꯥꯝꯗ ꯅꯨꯡꯉꯥꯏꯅ ꯂꯩꯖꯔꯨꯒꯦ꯫ ꯃꯁꯤꯗ ꯑꯩꯉꯣꯟꯗ ꯌꯦꯠꯄꯤꯔꯅꯨ꯫ ꯑꯝꯇ ꯉꯥꯏꯈꯣꯅꯦ ꯍꯦ꯫ ꯀꯔꯤ ꯇꯧꯔꯒꯦꯅꯦ ꯅꯣꯏꯕꯣ? ꯁꯨꯁꯤꯂꯥ, ꯑꯩ ꯒꯥꯔꯤꯒ ꯄꯨꯟꯅ ꯄꯨꯗꯨꯅ ꯂꯥꯛꯑꯕꯅꯤ꯫ ꯅꯃꯥꯁꯨ ꯊꯣꯡꯒꯥꯟꯗ ꯂꯩꯔꯦ, ꯏꯕꯦꯝꯃ꯫ ꯀꯔꯤꯅꯣ, ꯀꯔꯤꯅꯣ ꯅꯈꯣꯏ ꯋꯥꯐꯝꯗꯨ ꯇꯥꯟꯅꯔꯕ꯭ꯔꯥ, ꯍꯥꯏꯅꯔꯕ꯭ꯔꯥ? ꯄꯥꯕꯨꯡ, ꯑꯩ ꯋꯥꯗꯨ ꯍꯥꯏꯅꯔꯝꯃꯤꯁꯤꯅꯤ꯫ ꯄꯥꯕꯨꯡ, ꯌꯥꯗꯕ ꯌꯥꯕ ꯅꯠꯇꯦꯗ꯫ ꯄꯥꯕꯨꯡ, ꯃꯁꯤ ꯅꯠꯇꯅ ꯑꯇꯣꯞꯄ ꯂꯝꯕꯤ ꯂꯩꯇꯦ꯫ ꯅꯨꯄꯥ ꯃꯆꯥ, ꯋꯥꯐꯝꯁꯤ ꯌꯥꯝꯅ ꯆꯥꯎꯊꯣꯛꯅꯕꯅꯤ, ꯀꯔꯤꯁꯨ ꯀꯥꯟꯅꯗꯦ꯫ ꯄꯥꯕꯨꯡ꯫ ꯄꯨꯝꯅꯃꯛ ꯑꯩꯈꯣꯏꯅ ꯇꯔꯦꯠ ꯇꯔꯥ ꯊꯣꯛꯅ ꯈꯜꯂꯕꯅꯤ꯫ ꯄꯨꯟꯁꯤ ꯍꯥꯏꯕꯁꯤ ꯌꯥꯝꯅ ꯂꯨꯈ꯭ꯔꯕ ꯖꯥꯠꯅꯤꯅꯦ ꯏꯕꯨꯡ꯫ ꯐꯤꯂꯝ ꯑꯃ, ꯂꯤꯂꯥ ꯑꯃ, ꯉꯥꯏꯍꯥꯛ ꯄꯨꯡ ꯑꯃ ꯑꯅꯤ ꯌꯦꯡꯕ ꯑꯗꯨꯒꯨꯝꯕ ꯅꯠꯇꯦ꯫ ꯄꯨꯟꯁꯤꯒꯥꯏꯁꯤ ꯏꯕꯨꯡꯉꯣ, ꯌꯥꯝꯅ ꯃꯃꯜ ꯂꯩꯈ꯭ꯔꯕ ꯖꯥꯠꯅꯤ꯫ ꯑꯩꯒꯤ ꯏꯆꯥꯅꯨꯄꯤꯁꯤ ꯅꯝꯗꯅ ꯅꯪꯅ ꯌꯨꯝ ꯑꯁꯤꯗ ꯄꯨꯈꯤꯕꯅꯤ꯫ ꯅꯪꯒ ꯃꯔꯤ ꯂꯩꯅꯩ ꯍꯥꯏꯕꯗ ꯑꯩꯈꯣꯏꯅ ꯀꯔꯤꯁꯨ ꯌꯥꯈꯤꯗꯦ꯫ ꯌꯥꯝꯅ ꯉꯥꯡꯕꯅꯤ, ꯌꯥꯝꯅ ꯆꯩꯈ꯭ꯔꯕꯅꯤ꯫ ꯑꯗꯨ ꯄꯨꯝꯅꯃꯛꯇꯨ ꯏꯆꯥꯅꯨꯄꯤꯅ ꯅꯪꯅ ꯍꯦꯟꯅ ꯂꯨꯏ ꯍꯥꯏꯗꯅ ꯅꯪꯒꯤ ꯅꯅꯥꯛꯇ ꯆꯠꯈ꯭ꯔꯤꯕꯅꯤ꯫ ꯍꯧꯖꯤꯛꯇꯤ ꯀꯔꯤ ꯀꯥꯟꯅꯔꯨꯅꯤ? ꯄꯨꯝꯅꯃꯛꯇꯨ ꯑꯩꯈꯣꯏꯒꯤ ꯈꯌꯥꯠꯇ ꯇꯥꯔꯦꯗꯅ꯫ ꯅꯆꯥ ꯑꯃꯈꯛ ꯌꯥꯎꯅꯕ ꯍꯣꯠꯅꯕꯗ ꯐꯥꯎꯕ ꯅꯪꯒꯤ ꯅꯨꯄꯤꯕꯨ ꯌꯦꯡꯕ ꯉꯝꯗꯕ, ꯑꯇꯩ ꯃꯇꯝꯗꯅ ꯅꯪꯒꯤ ꯅꯨꯄꯤ ꯐꯥꯎꯕꯗ ꯃꯕꯨꯛ ꯊꯟꯅ ꯄꯤꯖꯕ ꯉꯝꯗꯕ꯫ ꯑꯗꯨꯅ ꯀꯔꯤ ꯀꯥꯟꯅꯔꯨꯅꯤ? ꯅꯨꯡꯁꯤꯅꯔꯦ ꯍꯥꯏꯗꯅ ꯅꯨꯡꯁꯤꯕꯒꯤ ꯃꯥꯏꯊꯣꯡ ꯑꯗꯨ ꯌꯦꯡꯉꯒ ꯄꯨꯛ ꯄꯥꯏꯔꯒ ꯆꯔꯥ ꯍꯦꯟꯗꯨꯅ ꯈꯥꯡꯉꯒ ꯂꯩꯕꯗꯤ ꯌꯥꯔꯣꯏ꯫ ꯑꯁꯦꯡꯕꯗꯤ ꯅꯨꯡꯁꯤꯕ ꯍꯥꯏꯕꯁꯦ ꯁꯦꯜ ꯂꯩꯇ꯭ꯔꯕ, ꯈꯨꯠꯇ ꯂꯟ-ꯊꯨꯝ ꯂꯩꯇ꯭ꯔꯕꯗꯤ ꯅꯨꯡꯁꯤꯕꯒꯤ ꯃꯔꯤꯁꯨ ꯀꯌꯥ ꯍꯦꯟꯅ ꯐꯔꯛꯇꯕꯅꯤꯗ꯫ ꯑꯗꯨꯒꯅꯦ, ꯏꯄꯥ ꯋꯥ ꯍꯥꯏꯒꯦ꯫ ꯃꯇꯝ ꯑꯃꯗ ꯑꯩꯈꯣꯏꯅ ꯍꯥꯏꯕ ꯇꯥꯗ꯭ꯔꯕꯁꯨ, ꯍꯧꯖꯤꯛꯇꯤ ꯁꯨꯁꯤꯂꯥꯁꯨ ꯋꯥꯈꯜ ꯇꯥꯔꯦ꯫ ꯑꯗꯨ ꯑꯣꯏꯔꯕꯗꯤ ꯁꯨꯝꯅ ꯇꯧꯔꯁꯤ꯫ ꯑꯉꯥꯡ ꯑꯁꯤꯒꯤ ꯗꯥꯏꯇꯗꯨꯗꯤ ꯑꯩꯈꯣꯏ ꯂꯧꯔꯒꯦ꯫ ꯑꯉꯥꯡ ꯑꯁꯤ ꯎꯅꯅꯕꯒꯤꯗꯨꯗꯤ ꯑꯩꯈꯣꯏ ꯄꯨꯝꯅꯃꯛ ꯍꯣꯠꯅꯔꯒꯦ꯫ ꯑꯗꯨꯒ ꯑꯉꯥꯡ ꯑꯁꯦ ꯅꯪꯅ ꯃꯇꯝ ꯈꯔꯗꯤ ꯑꯩꯈꯣꯏꯗ ꯂꯩꯍꯟꯕꯗꯤ ꯌꯥꯔꯦ꯫ ꯏꯄꯥꯟ ꯅꯨꯡꯕꯥꯟ ꯂꯣꯏꯔꯒ ꯈꯔ ꯊꯥ ꯑꯃꯅꯤ ꯆꯥꯕ ꯊꯛꯄ ꯈꯤꯇꯪ ꯍꯦꯛ ꯉꯝꯂꯛꯄ ꯃꯇꯨꯡꯗꯨꯗ, ꯀꯔꯤꯅꯣ ꯀꯔꯤꯅꯣ ꯑꯉꯥꯡꯁꯤ ꯅꯪ ꯂꯧꯕ ꯂꯥꯛꯎ꯫ ꯅꯪꯅ ꯂꯧꯕ ꯂꯥꯛꯑꯣꯏ ꯍꯥꯏꯔꯒꯅ ꯅꯌꯨꯝꯗ ꯑꯩꯈꯣꯏꯅ ꯊꯤꯜꯂꯛꯑꯁꯨ ꯊꯤꯜꯂꯛꯑꯒꯦꯗ꯫ ꯃꯁꯤꯗ ꯋꯥꯁꯤ ꯂꯣꯏꯅꯔꯁꯤ꯫ ꯃꯁꯤꯒꯤ ꯃꯇꯨꯡꯗꯒꯤꯗꯤ ꯅꯪꯅꯁꯨ ꯑꯩꯈꯣꯏꯗ ꯌꯦꯠꯇꯕ꯫ ꯅꯪꯒꯤꯗꯤ ꯅꯔꯥꯏꯕꯛ ꯐꯔꯤꯕꯅꯤ꯫ ꯅꯪꯅ ꯑꯉꯥꯡ ꯄꯣꯛꯄꯗ ꯄꯩꯁꯥ ꯄꯨꯊꯣꯛꯄꯗꯨ ꯉꯝꯂꯣꯏꯗꯧꯕꯗꯨ ꯑꯩꯈꯣꯏꯅ ꯄꯨꯊꯣꯛꯀꯗꯧꯔꯦꯗꯅ꯫ ꯏꯆꯥꯅꯨꯄꯤꯅꯤ ꯑꯩꯈꯣꯏꯗꯤ ꯀꯟꯗꯕ ꯌꯥꯗꯦ꯫ ꯅꯪꯅ ꯑꯩꯈꯣꯏꯕꯨ ꯂꯥꯟꯅ ꯂꯧꯒꯅꯨ꯫ ꯅꯪꯅ ꯂꯩꯔꯤꯕ ꯐꯤꯕꯝ ꯑꯗꯨꯅ ꯑꯩꯒꯤ ꯏꯆꯥꯅꯨꯄꯤꯕꯨ ꯄ꯭ꯔꯥꯏꯚꯦꯠ ꯍꯣꯁꯄꯤꯇꯥꯜꯗ ꯂꯥꯌꯦꯡꯕ ꯉꯝꯃꯣꯏ꯫ ꯇꯉꯥꯏ ꯐꯗ꯭ꯔꯕꯗꯤ ꯑꯩꯈꯣꯏꯗꯤ ꯑꯉꯥꯡ ꯑꯁꯤ ꯀꯟꯅꯅꯕꯒꯤꯗꯃꯛ CS ꯇꯧꯔꯒ ꯑꯉꯥꯡ ꯑꯁꯤ ꯂꯧꯊꯣꯛꯂꯕꯁꯨ ꯂꯧꯊꯣꯛꯄ ꯇꯥꯕꯅꯤ꯫ ꯑꯗꯨꯅ ꯑꯩꯅ ꯍꯥꯏꯔꯤꯕꯁꯦ, ꯃꯁꯤꯗ ꯅꯪꯅ ꯌꯥꯒꯗꯕꯅꯤ꯫ ꯅꯪꯅ ꯑꯩꯒꯤ ꯏꯆꯥꯅꯨꯄꯤꯕꯨ ꯃꯅꯤꯡ ꯇꯝꯍꯟꯕ, ꯃꯕꯨꯛ ꯊꯟꯅ ꯄꯤꯖꯕ ꯉꯝꯗꯕ, ꯅꯪꯒꯤ ꯅꯃꯤꯠꯇ ꯅꯪꯒꯤ ꯅꯆꯥ ꯎꯒꯗꯧꯔꯕ ꯐꯥꯎꯕꯗ, ꯅꯪꯒꯤ ꯅꯆꯥ ꯄꯣꯛꯄ ꯐꯥꯎꯕꯗ ꯅꯪꯅ ꯄꯩꯁꯥ ꯄꯨꯊꯣꯛꯄ ꯉꯝꯂꯣꯏꯗꯧꯔꯤꯗꯅ꯫ ꯃꯁꯦ ꯑꯩꯈꯣꯏꯒꯤ ꯏꯔꯥꯜ ꯅꯠꯇꯦ, ꯅꯪꯒꯤ ꯅꯔꯥꯜꯅꯤ꯫ ꯅꯪꯅ ꯅꯁꯥꯒꯤ ꯅꯔꯥꯜ ꯑꯗꯨ ꯅꯪꯅ ꯌꯥꯖꯕꯒ ꯂꯣꯏꯅꯅ ꯑꯩꯈꯣꯏꯅ ꯍꯥꯏꯔꯤꯕꯁꯤꯗ ꯅꯪꯅ ꯐꯤꯔꯦꯞ ꯑꯁꯦ ꯍꯣꯡꯒꯅꯨ꯫ ꯑꯩꯈꯣꯏꯅ ꯍꯥꯏꯔꯤꯕꯁꯤꯗ ꯅꯪꯅ ꯁꯣꯏꯗꯅ ꯌꯥꯒꯗꯕꯅꯤ꯫ ꯄꯥꯕꯨꯡ, ꯅꯁꯥꯕꯨ ꯋꯥꯔꯧꯕꯤꯒꯅꯨ꯫ ꯑꯩꯒ ꯁꯨꯁꯤꯂꯥꯒꯗꯤ ꯂꯥꯞꯅꯍꯟꯕꯤꯒꯅꯨ꯫ ꯇꯁꯦꯡꯅꯃꯛ ꯑꯩꯈꯣꯏ ꯁꯨ ꯅꯣꯝꯗꯨꯅ ꯍꯤꯡꯕ ꯉꯝꯅꯅꯕ ꯑꯗꯨꯝ ꯍꯣꯠꯅꯖꯒꯦ꯫ ꯁꯨ ꯅꯣꯝꯗꯨꯅ ꯍꯤꯡꯕ ꯉꯝꯅꯕ ꯍꯣꯠꯅꯖꯒꯦ꯫ ꯏꯆꯥꯅꯨꯄꯤꯅ ꯅꯪꯒꯤ ꯋꯥꯐꯝꯗꯨꯕꯨ ꯌꯥꯔꯕ꯭ꯔꯅꯤ? ꯁꯨꯁꯤꯂꯥ, ꯋꯥꯐꯝ ꯑꯁꯤꯕꯨ ꯀꯗꯥꯏꯗꯒꯤꯅꯣꯗ ꯄꯥꯕꯨꯡ? ꯍꯤꯗꯥꯛ ꯒꯨꯂꯤ ꯐꯥꯎꯕ ꯂꯩꯕ ꯉꯝꯗꯦ꯫ ꯏꯃꯨꯡ ꯑꯁꯤꯗ ꯃꯆꯤ ꯑꯣꯏꯕ ꯆꯤꯟꯖꯥꯛ ꯑꯃꯠꯇ ꯆꯥꯗꯦ꯫ ꯃꯤꯔꯣꯟꯕ ꯍꯥꯏꯕꯁꯦ ꯑꯐꯕ ꯆꯤꯟꯖꯥꯛ, ꯑꯗꯨꯒ ꯃꯆꯤ ꯑꯣꯏꯕ ꯆꯤꯟꯖꯥꯛ ꯆꯥꯒꯗꯕꯅꯤ꯫ ꯆꯥꯛ ꯆꯥꯛꯈꯣꯝ ꯑꯃꯅꯤ ꯆꯥꯕꯗꯨ ꯐꯥꯎꯕꯗ ꯀꯗꯥꯏꯗꯒꯤꯅꯣ? ꯑꯌꯨꯛꯀꯤ ꯅꯨꯃꯤꯗꯥꯡꯒꯤ ꯆꯥꯔꯤꯕꯁꯤꯗ ꯑꯅꯤꯁꯤꯒꯤ ꯃꯅꯨꯡꯗ ꯑꯃꯃꯝ ꯇꯁꯤꯜꯂꯛꯂꯕꯅꯤ꯫ ꯑꯩ ꯂꯩꯕ ꯉꯝꯃꯔꯣꯏ꯫ ꯑꯩ ꯈꯨꯗꯣꯡ ꯊꯤꯗ꯭ꯔꯤꯉꯩꯗꯅꯦ, ꯑꯩ ꯄꯥꯕꯨꯡ, ꯑꯩ ꯃꯐꯝ ꯑꯁꯤꯗꯒꯤ ꯄꯨꯕꯤꯔꯣ꯫ ꯑꯩ ꯑꯁꯦꯡꯕ ꯌꯨꯝ ꯑꯗꯨꯗ ꯆꯠꯅꯕ ꯇꯧꯁꯦ, ꯄꯥꯕꯨꯡ꯫ ꯅꯠꯇꯦ, ꯅꯠꯇꯦ, ꯁꯨꯁꯤꯂꯥ꯫ ꯅꯪꯅ ꯍꯥꯏꯔꯤꯕꯗꯨ ꯀꯔꯤꯅꯣ? ꯄꯥꯕꯨꯡꯅ ꯂꯣꯏꯅꯃꯛ ꯑꯁꯦꯡꯕꯅꯦꯅ ꯈꯟꯈꯤꯕ ꯇꯥꯔꯦ꯫ ꯅꯠꯇꯦ, ꯅꯪꯕꯨ ꯑꯩꯒꯤꯗꯃꯛ ꯄꯨꯟꯁꯤ ꯆꯨꯞꯄ ꯂꯦꯞꯀꯅꯤ ꯍꯥꯏꯔꯝꯃꯗꯥꯏꯅꯦ? ꯑꯗꯨꯒꯤ ꯃꯇꯝꯗꯣ ꯌꯥꯝ ꯍꯦꯟꯈ꯭ꯔꯦ꯫ ꯃꯗꯨꯒꯤ ꯃꯇꯝꯗꯨꯅꯦ ꯄꯨꯡ ꯍꯦꯟ ꯍꯦꯟꯈ꯭ꯔꯦ꯫ ꯑꯩꯅ ꯍꯥꯏꯔꯤꯕꯁꯤꯅꯤ, ꯑꯩ ꯁꯤꯗꯩꯗ ꯀꯪꯁꯤ ꯁꯤꯕꯗꯤ ꯉꯝꯃꯔꯣꯏ꯫ ꯑꯩꯒꯤ ꯋꯥꯈꯜ ꯊꯥꯗꯣꯛꯄꯤꯔꯣ꯫ ꯑꯗꯨꯒꯅꯦ, ꯑꯉꯥꯡ ꯑꯁꯦ ꯏꯄꯥꯅ ꯍꯦꯛ ꯁꯣꯟꯕꯒ ꯊꯥ ꯑꯃꯅꯤ ꯐꯥꯎꯕꯗꯤ ꯇꯉꯥꯏ ꯐꯗꯅ ꯑꯩ ꯊꯝꯒꯦ꯫ ꯃꯗꯨꯒꯤ ꯃꯇꯨꯡꯗꯒꯤꯅꯦ, ꯑꯉꯥꯡ ꯑꯁꯦ ꯂꯧꯕ ꯂꯥꯛꯄꯤꯌꯨ꯫ ꯋꯥꯔꯧꯕꯤꯕ ꯌꯥꯗꯦ꯫ ꯃꯁꯤꯒꯤ ꯃꯇꯨꯡꯗꯒꯤꯗꯤꯅꯦ, ꯑꯩ ꯃꯗꯨꯒꯤ ꯀꯔꯤꯒꯨꯝꯕ ꯑꯃꯠꯇ ꯑꯩ ꯈꯣꯡꯐꯝꯗꯨꯗ ꯑꯩ ꯂꯩꯕ ꯉꯝꯃꯣꯏꯀꯣ꯫ ꯑꯩꯅ ꯍꯥꯏꯔꯤꯕꯁꯤꯅꯤ꯫ ꯄꯥꯕꯨꯡ, ꯆꯠꯅꯕ ꯇꯧꯁꯤ꯫ ꯐꯔꯦ, ꯐꯔꯦ꯫ ꯆꯤꯡꯁꯨꯕ, ꯂꯩꯔꯤꯕ ꯄꯣꯠ ꯆꯩꯁꯤꯡ ꯑꯁꯤ ꯇꯉꯥꯏ ꯐꯗꯕꯗꯤ ꯂꯣꯏꯅ ꯄꯨꯕ ꯇꯥꯔꯦ꯫ ꯑꯩ ꯒꯥꯔꯤ ꯄꯨꯔꯛꯇꯨꯅ ꯂꯩꯔꯕꯅꯤ꯫ ꯄꯨꯝꯅꯃꯛ ꯅꯪꯅ ꯁꯤꯖꯤꯟꯅꯒꯗꯕ ꯀꯔꯤ ꯀꯔꯤ ꯁꯤꯗ ꯄꯥꯝꯕ ꯌꯥꯎꯔꯤ, ꯅꯪꯅ ꯂꯧꯍꯧꯅꯤꯡꯕ ꯂꯧꯍꯧꯔꯣ꯫ ꯑꯇꯩꯗꯤ ꯏꯆꯥꯅꯨꯄꯤꯒꯤ ꯂꯨꯍꯣꯡꯕꯗ, ꯑꯗꯨꯒ ꯂꯨꯍꯣꯡ ꯃꯇꯨꯡꯗ ꯃꯥꯅ ꯑꯩꯈꯣꯏꯗ ꯍꯥꯏꯔꯛꯄꯗꯒꯤ ꯑꯋꯥꯠ ꯑꯄꯥꯁꯤꯡꯗꯨ ꯂꯦꯞꯁꯤꯟꯖꯈꯤꯕ ꯉꯥꯛꯇꯅꯤ꯫ ꯄꯨꯝꯅꯃꯛꯁꯤ ꯑꯩꯅ ꯍꯥꯏꯕꯗ ꯏꯜꯂꯝꯂꯕꯗꯤ ꯅꯪ ꯃꯁꯤ ꯊꯣꯛꯂꯣꯏꯗꯕꯅꯤ꯫ ꯅꯈꯣꯏ ꯑꯅꯤꯅ ꯅꯨꯡꯁꯤꯅꯖꯗꯅ, ꯅꯁꯥ ꯅꯁꯥ ꯌꯥꯅꯗꯅ ꯈꯣꯡꯐꯝ ꯑꯗꯨ ꯂꯦꯞꯈꯤꯕꯅꯤ ꯍꯥꯏꯗꯅ ꯅꯈꯣꯏꯅ ꯍꯥꯏꯔꯛꯄꯗꯨꯗ ꯑꯩ ꯄꯨꯂꯤꯁꯁꯤꯡꯒꯤ ꯃꯃꯥꯡꯗ, ꯎꯀꯤꯜꯁꯤꯡ ꯑꯗꯨꯒꯤ ꯃꯃꯥꯡꯗ ꯏꯀꯥꯏꯕ ꯅꯪꯈꯤꯕꯅꯤ꯫ ꯑꯗꯨꯕꯨ ꯑꯩꯅ ꯂꯥꯟꯗꯕꯅꯤꯅ ꯉꯁꯤꯗꯤ ꯑꯩꯅ ꯆꯨꯝꯃꯦꯗꯅ꯫ ꯄꯨꯝꯅꯃꯛ ꯑꯗꯨ, ꯑꯩ, ꯅꯈꯣꯏ ꯂꯥꯛꯑꯣꯅꯦ, ꯆꯪꯁꯤꯜꯂꯣꯅꯦ, ꯊꯦꯡꯈ꯭ꯔꯦ, ꯂꯥꯛꯑꯣꯅꯦ꯫ ꯄꯣꯠ ꯆꯩꯁꯤꯡꯁꯦ ꯑꯝꯇ ꯍꯣꯟꯇꯣꯛꯅꯕ ꯇꯧꯁꯤꯅꯦ꯫ ꯈꯔ ꯊꯨꯔꯣꯅꯦ꯫ ꯂꯥꯛꯆꯔꯦ, ꯄꯥꯕꯨꯡ꯫ ꯑꯩꯈꯣꯏ ꯄꯨꯂꯞ ꯆꯪꯉꯒꯦ, ꯄꯥꯕꯨꯡ꯫ ꯆꯪꯉꯣ, ꯆꯪꯉꯣ, ꯆꯪꯉꯣ꯫ ꯅꯈꯣꯏ ꯀꯌꯥꯅꯣ ꯉꯁꯥꯏ ꯂꯥꯛꯄꯗꯨꯕꯣ? ꯄꯥꯕꯨꯡ, ꯃꯤ 12, 13꯫ ꯂꯥꯛꯑꯣ, ꯂꯥꯛꯑꯣ, ꯆꯪꯉꯣ, ꯆꯪꯉꯣ꯫ ꯄꯣꯠ ꯆꯩꯁꯤꯡꯁꯤ ꯌꯥꯝꯃꯤ, ꯂꯥꯛꯑꯣꯅꯦ꯫ ꯒꯥꯔꯤꯗꯨꯁꯨ ꯃꯅꯤꯡ ꯍꯟꯖꯜꯂꯣ꯫ ꯂꯥꯛꯑꯣ, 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 ꯈꯔ ꯌꯥꯡꯁꯜꯂꯣ, ꯈꯔ ꯌꯥꯡꯁꯜꯂꯣ, ꯂꯥꯛꯑꯣ, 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 ꯂꯥꯛꯑꯣ꯫ ꯈꯔ ꯌꯥꯡꯁꯜꯂꯣꯅꯦ, ꯊꯦꯡꯈ꯭ꯔꯦ, ꯂꯥꯛꯑꯣꯅꯦ꯫ ꯑꯩ, ꯂꯥꯛꯑꯣꯅꯦ, ꯁꯨꯁꯤꯂꯥ, ꯅꯃꯥꯒꯤ ꯃꯅꯥꯛꯇ ꯆꯠꯅꯕ ꯇꯧꯁꯤ꯫ ꯄꯥꯕꯨꯡ, ꯌꯥꯔꯒꯗꯤ ꯑꯩꯕꯨ ꯑꯃꯨꯛꯇ ꯅꯨꯡꯁꯤꯕꯤꯌꯨ ꯀꯩꯗꯧꯕꯒꯦ? ꯁꯨꯁꯤꯂꯥꯒ ꯑꯩꯒꯗꯤ ꯂꯥꯞꯊꯣꯛꯅꯕꯤꯒꯅꯨ ꯀꯩꯗꯧꯕꯒꯦ, ꯄꯥꯕꯨꯡ? ꯑꯩ, ꯃꯁꯤ ꯃꯤꯅ ꯉꯥꯡꯉꯤꯁꯤ ꯇꯥꯗꯦꯅꯦ꯫ ꯂꯥꯛꯏꯕ ꯃꯤꯑꯣꯏ 12, 13ꯁꯨ ꯎꯗ꯭ꯔꯣ? ꯑꯩ, ꯅꯪꯅ ꯂꯝ ꯍꯦꯜꯂꯛꯂꯕꯗꯤ ꯄꯨꯂꯞ ꯐꯨꯗꯦꯛꯄ ꯌꯥꯅꯅꯕꯒꯤ ꯑꯩꯅ ꯃꯤ ꯄꯨꯔꯛꯂꯤꯕꯅꯤ꯫ ꯑꯩꯈꯣꯏꯒꯤ ꯑꯅꯤꯡꯕ ꯑꯄꯥꯝꯕꯗ ꯅꯪ ꯌꯦꯜꯂꯛꯀꯅꯨ꯫ ꯅꯪꯒꯤ ꯑꯅꯤꯡꯕ ꯑꯄꯥꯝꯕ ꯇꯧꯍꯜꯂꯦꯗꯅ, ꯆꯍꯤ ꯑꯃꯒꯤ ꯃꯅꯨꯡꯁꯤꯗ ꯅꯪꯅ ꯅꯪꯒꯤ ꯂꯣꯏꯅꯕꯤ ꯐꯥꯎꯕꯗ ꯃꯕꯨꯛ ꯊꯟꯅ ꯄꯤꯖ ꯉꯝꯗꯕ, ꯍꯧꯖꯤꯛꯅ ꯑꯉꯥꯡ ꯎꯅꯔꯝꯗꯥꯏ ꯐꯥꯎꯕꯁꯤ ꯐꯥꯎꯕꯗ ꯍꯤꯗꯥꯛ ꯂꯥꯡꯊꯛ ꯅꯤꯡꯊꯤꯅ ꯄꯤꯖꯗꯗꯅ ꯗꯣꯛꯇꯔ ꯆꯦꯛ ꯇꯧꯍꯟꯗꯕ, ꯏꯆꯥꯅꯨꯄꯤꯒꯤ ꯄꯨꯟꯁꯤꯕꯨ ꯐꯥꯒꯤꯔꯣ? ꯑꯩꯒꯤ ꯏꯆꯥꯅꯨꯄꯤꯒꯤ ꯄꯨꯟꯁꯤꯁꯤꯕꯨ ꯐꯥꯒꯤꯔꯅꯦ? ꯅꯪꯅ ꯎꯁꯤꯠ ꯊꯑꯣꯏꯗꯕ꯫ ꯑꯩ, ꯑꯩꯅ ꯍꯥꯏꯔꯤꯕꯁꯤꯅꯤ, ꯑꯩꯒꯤ ꯑꯅꯤꯡꯕ ꯑꯄꯥꯝꯕꯁꯤ ꯅꯪꯅ ꯌꯦꯜꯂꯛꯄ ꯇꯥꯔꯕꯗꯤ ꯅꯪ ꯑꯐꯕ ꯑꯣꯏꯔꯣꯏ꯫ ꯑꯗꯨꯒꯅꯦ, ꯂꯝꯕꯤ ꯂꯝꯖꯥꯎꯗ ꯂꯥꯛꯇꯅ ꯅꯪꯅ ꯃꯁꯤꯗꯩꯗ ꯑꯩꯒꯤ ꯏꯆꯥ ꯄꯤꯌꯨ, ꯑꯩꯒꯤ ꯅꯨꯄꯤ ꯄꯤꯌꯨ ꯍꯥꯏꯗꯨꯅ ꯅꯪꯅ ꯇꯧꯔꯕꯗꯤ ꯃꯗꯨ ꯑꯐꯕ ꯑꯣꯏꯔꯣꯏ꯫ ꯅꯪꯉꯣꯟꯗ ꯍꯥꯏꯔꯤꯕꯁꯤꯅꯤ, ꯋꯥꯈꯜ ꯃꯨꯟꯅ ꯈꯜꯂꯨ꯫ ꯃꯗꯨ ꯅꯠꯇꯕ ꯇꯥꯔꯕꯗꯤ ꯅꯪ ꯅꯁꯥꯅ ꯅꯪ ꯃꯥꯡꯖꯔꯛꯀꯅꯤ꯫ ꯅꯈꯣꯏꯗꯤ ꯈꯔ ꯊꯨꯖꯜꯂꯨꯅꯦ, ꯈꯔ ꯌꯥꯡꯁꯜꯂꯨ, ꯅꯣꯏ ꯀꯩꯗꯧꯕꯒꯦ? ꯄꯥꯕꯨꯡ, ꯀꯟꯅ ꯊꯥꯡꯖꯔꯤ, ꯄꯥꯕꯨꯡ꯫ ꯊꯥꯡꯖꯜꯂꯨ, ꯊꯥꯡꯖꯜꯂꯨ, ꯄꯨꯝꯅꯃꯛꯁꯤꯡꯗꯣ꯫ ꯑꯗꯨꯒ ꯃꯥꯒꯤꯗꯤ ꯃꯣꯟꯄꯥꯛ ꯑꯃꯒ ꯐꯃꯨꯡ ꯑꯃꯒ ꯃꯗꯨꯇꯪꯗꯤ ꯊꯝꯕꯤꯔꯝꯃꯨ꯫ ꯈꯔ ꯊꯨꯖꯜꯂꯨ, ꯈꯔ ꯊꯨꯖꯜꯂꯨ꯫ ꯐꯅꯤ, ꯄꯥꯕꯨꯡ꯫ ꯏꯃꯥ, ꯑꯩ ꯂꯥꯛꯑꯦ, ꯏꯃꯥ꯫ ꯀꯔꯤ ꯀꯥꯟꯅꯩ? ꯑꯩꯅ ꯍꯥꯏꯗ꯭ꯔꯣ? ꯑꯩꯗꯤ ꯃꯁꯛ ꯑꯁꯤ ꯌꯦꯡꯅꯤꯡꯗꯗꯅ ꯀꯨꯝꯊꯗ꯭ꯔꯕꯅꯤ꯫ ꯅꯪꯅ ꯃꯁꯤꯕꯨ ꯅꯨꯄꯥꯅꯤ ꯍꯥꯏꯗꯅ ꯀꯔꯝꯅ ꯈꯜꯂꯤꯕꯅꯣ? ꯅꯄꯨꯟꯁꯤꯗꯣ ꯃꯥꯡꯖꯒꯦꯗꯅꯤꯅꯦ꯫ ꯀꯔꯤ ꯊꯣꯛꯑꯦ? ꯏꯃꯥꯅ ꯍꯥꯏꯗ꯭ꯔꯣ? ꯏꯃꯥꯅ ꯍꯥꯏꯗ꯭ꯔꯣ? ꯅꯨꯡꯁꯤꯕꯒꯤ ꯃꯥꯏꯊꯣꯡ ꯌꯦꯡꯉꯒ ꯀꯌꯥꯝ ꯀꯨꯏꯅ ꯈꯥꯡꯒꯗꯧꯔꯤꯒꯦꯅꯦ? ꯏꯃꯥ, ꯑꯩ ꯄꯨꯝꯅꯃꯛ ꯈꯪꯂꯦ ꯉꯁꯤꯗꯤ꯫ ꯑꯩ ꯑꯃꯨꯛ ꯍꯟꯅ ꯃꯐꯝ ꯑꯁꯤꯗ ꯈꯣꯡꯒꯨꯜ ꯇꯥꯔꯔꯣꯏ, ꯏꯃꯥ꯫ ꯍꯧꯖꯤꯛꯇꯤ ꯊꯦꯡꯂꯕꯁꯨ ꯊꯦꯡꯅ ꯂꯤꯟꯅ ꯃꯀꯣꯟꯗ ꯆꯪꯂꯝꯗꯥꯏꯗ ꯆꯨꯝꯗ꯭ꯔꯤꯡ ꯆꯪꯉꯦ ꯍꯥꯏꯕꯗꯨꯅꯤ꯫ ꯏꯃꯥꯈꯣꯏꯅꯅꯦ, ꯅꯪꯒꯤꯗꯃꯛꯇ ꯃꯥꯡꯅꯕ ꯁꯤꯟꯕ ꯅꯠꯇꯦꯅꯦ꯫ ꯄꯨꯝꯅꯃꯛ ꯑꯁꯦ ꯅꯪꯅ ꯋꯥꯈꯜ ꯇꯥꯔꯒ ꯂꯣꯏꯔꯁꯦ꯫ ꯑꯣ, ꯑꯗꯨꯗꯤ ꯅꯨꯃꯤꯠ ꯑꯗꯨꯗ ꯄꯣꯠꯆꯩꯁꯤꯡ ꯂꯣꯏꯅ ꯄꯨꯔꯒ ꯆꯠꯈ꯭ꯔꯦ꯫ ꯃꯥꯅꯦ, ꯅꯨꯃꯤꯠ ꯑꯗꯨꯗ ꯃꯥꯒꯤ ꯑꯋꯣꯟ ꯄꯨꯝꯅꯃꯛ ꯄꯨꯔꯒ ꯆꯠꯈꯤ꯫ ꯃꯈꯣꯏꯒꯤ ꯏꯃꯥ ꯑꯃꯗꯤ ꯄꯥꯕꯨꯡꯅ ꯑꯩꯕꯨ ꯍꯟꯊꯕ ꯃꯤꯠꯌꯦꯡꯅ ꯌꯦꯡꯉꯤ꯫ ꯑꯩꯕꯨ ꯃꯤ ꯑꯣꯏꯅ ꯈꯟꯗꯦ꯫ ꯑꯗꯨꯕꯨ ꯃꯔꯨꯞ, ꯑꯩꯗꯤ ꯂꯥꯛꯀꯗꯧꯔꯤꯕ ꯏꯆꯥ ꯑꯗꯨꯒꯤ ꯈꯜꯂꯤ꯫ ꯑꯗꯨꯒ ꯑꯩ ꯁꯨꯁꯤꯂꯥꯒ ꯀꯥꯏꯅꯕꯗꯤ ꯄꯥꯝꯈꯤꯗꯦ꯫ ꯑꯗꯨꯕꯨ ꯑꯩ ꯑꯩꯒꯤ ꯊꯧꯅꯥ ꯄꯥꯡꯒꯜ ꯄꯨꯝꯅꯃꯛ ꯂꯣꯏꯅ ꯃꯥꯡꯈꯤ꯫ ꯁꯨꯁꯤꯂꯥꯁꯨ ꯋꯥꯐꯝ ꯑꯗꯨꯗ ꯃꯃꯥ ꯃꯄꯥꯒꯤ ꯃꯤꯆꯪꯗ ꯂꯩꯈꯤꯕꯅ ꯑꯩ ꯀꯔꯤꯒꯨꯝꯕ ꯑꯃꯠꯇ ꯎꯄꯥꯏ ꯂꯩꯈꯤꯗꯦ꯫ ꯑꯁꯨꯝꯅ ꯊꯥ 2 ꯈꯔ ꯍꯦꯟꯅ ꯍꯧꯖꯤꯟꯈꯤ꯫ ꯄ꯭ꯔꯥꯏꯚꯦꯠ ꯍꯣꯁꯄꯤꯇꯥꯜ ꯑꯃꯗ ꯑꯉꯥꯡ ꯎꯅꯈ꯭ꯔꯦ꯫ ꯑꯉꯥꯡ ꯑꯗꯨ ꯅꯨꯄꯤꯅꯤ ꯍꯥꯏꯕꯒꯤ ꯄꯥꯎ ꯑꯩ ꯇꯥꯈꯤ꯫ ꯑꯩ ꯍꯣꯁꯄꯤꯇꯥꯜ ꯑꯗꯨꯗ ꯑꯩ ꯆꯠꯈꯤ꯫ ꯑꯗꯨꯕꯨ ꯍꯣꯁꯄꯤꯇꯥꯜ ꯑꯗꯨꯗ ꯆꯪꯉꯛꯄꯗ ꯃꯍꯥꯛꯀꯤ ꯑꯄꯣꯛꯄ ꯃꯄꯥꯅ, "ꯍꯣꯏ, ꯍꯣꯏ, ꯍꯣꯏ, ꯀꯗꯥꯏꯗꯅꯣ? ꯀꯗꯥꯏꯗꯅꯣ ꯅꯪ ꯆꯪꯒꯗꯧꯔꯤꯗꯣ?" "ꯄꯥꯕꯨꯡ, ꯑꯩ ꯁꯨꯁꯤꯂꯥ ꯑꯃꯨꯛꯇ ꯎꯅꯖꯔꯨꯒꯦ꯫" "ꯍꯩ, ꯍꯩ, ꯌꯥꯔꯣꯏ, ꯎꯅꯕ ꯌꯥꯔꯣꯏ꯫ ꯀꯩꯗꯧꯕꯩꯅꯣ ꯅꯪ ꯐꯤꯕꯝꯗꯨꯒ ꯃꯐꯝꯁꯤ ꯂꯥꯛꯏꯁꯤꯕꯣ? ꯍꯥ? ꯃꯔꯤ ꯃꯇꯥ, ꯁꯥꯒꯩ ꯅꯥꯇꯩ ꯄꯨꯝꯅꯃꯛ ꯑꯉꯥꯡ ꯎꯅꯈ꯭ꯔꯦ ꯍꯥꯏꯕꯗ ꯍꯣꯁꯄꯤꯇꯥꯜꯗ ꯂꯩ ꯇꯥꯕꯗ ꯂꯣꯏꯅ ꯂꯥꯛꯈ꯭ꯔꯦ꯫ ꯅꯪꯒꯤ ꯁꯥꯒꯩꯒꯤꯗꯤ ꯀꯅꯥꯁꯨ ꯂꯥꯛꯇꯦ꯫ ꯅꯪꯅ ꯐꯤꯕꯝ ꯑꯗꯨꯒ ꯃꯌꯥꯝ ꯃꯥꯡꯁꯤꯗ ꯈꯣꯡꯒꯣꯏꯅꯒꯦ ꯍꯥꯏꯔꯣ? ꯍꯣꯏ, ꯑꯩꯈꯣꯏꯗꯤ ꯁꯥꯒꯩ ꯅꯥꯇꯩ ꯄꯨꯝꯅꯃꯛꯇ ꯃꯥꯒꯤ ꯃꯄꯨꯔꯣꯏꯕꯗꯨ ꯁꯤꯈ꯭ꯔꯦꯅ ꯑꯩꯈꯣꯏꯅ ꯍꯥꯏꯈ꯭ꯔꯕꯅꯤ꯫ ꯑꯗꯨꯅ ꯅꯪꯅ ꯑꯃꯨꯛ ꯂꯥꯛꯑꯒ ꯂꯦꯞꯁꯤꯜꯂꯔꯕ ꯍꯥꯏꯕꯁꯤ ꯑꯩꯈꯣꯏꯒꯤ ꯃꯥꯏ ꯆꯣꯞꯀꯗꯧꯔꯤ꯫ ꯑꯩꯈꯣꯏꯅ ꯈꯪꯅ ꯅꯪꯒꯤ ꯅꯆꯥꯁꯦ ꯅꯪꯒꯤ ꯅꯌꯨꯝꯗ ꯁꯣꯏꯗꯅ ꯊꯤꯜꯂꯛꯀꯅꯤ꯫ ꯃꯇꯝ ꯑꯗꯨ ꯐꯥꯎꯕꯗꯤ ꯅꯪ ꯈꯔ ꯉꯥꯏꯌꯨ꯫ ꯃꯐꯝꯁꯤ ꯆꯪꯉꯛꯄ ꯌꯥꯔꯣꯏ꯫ ꯆꯠꯂꯣ, ꯆꯠꯂꯣ, ꯆꯠꯂꯣ꯫ ꯄꯥꯕꯨꯡ, ꯌꯥꯔꯒꯗꯤ ꯏꯆꯥꯒꯤ ꯃꯁꯛꯁꯨ ꯍꯥꯏꯐꯦꯠꯇ ꯎꯖꯒꯦ꯫ ꯑꯗꯨꯒ ꯄꯥꯕꯨꯡ, ꯁꯨꯁꯤꯂꯥꯒꯤꯁꯨ ꯁꯣꯏꯗ ꯉꯥꯝꯗꯕ ꯀꯔꯤ ꯀꯔꯤ ꯌꯥꯎꯕꯒꯦ ꯍꯥꯏꯗꯨꯅ ꯑꯩ ꯈꯖꯤꯛꯇꯪ ꯍꯪꯖꯒꯦ, ꯄꯥꯕꯨꯡ꯫ ꯑꯩꯅ ꯍꯥꯏꯔꯤꯁꯤ ꯅꯪ ꯇꯥꯗ꯭ꯔꯣ? ꯑꯩꯅ ꯉꯥꯡꯁꯤ ꯇꯥꯗ꯭ꯔꯣ? ꯑꯩ, ꯁꯤ ꯍꯣꯁꯄꯤꯇꯥꯜ꯫ ꯃꯤ ꯃꯌꯥꯝꯁꯤ ꯉꯛ ꯊꯥꯡꯒꯠꯇ ꯊꯥꯡꯒꯠꯇꯅ ꯂꯣꯏ ꯌꯦꯡꯅꯩꯁꯤ ꯎꯕ꯭ꯔꯥ? ꯅꯪꯒꯨꯝꯕ ꯈꯨꯃꯤꯠ ꯈꯨꯗꯥꯡꯗꯒꯤ ꯍꯧꯔꯛꯄ ꯀꯔꯤꯁꯨ ꯅꯠꯇꯕ ꯅꯪꯅ ꯏꯆꯥꯗ ꯀꯔꯤ ꯀꯔꯤ ꯍꯪꯒꯦ, ꯏꯆꯥ ꯃꯁꯛ ꯈꯪꯒꯦ ꯀꯥꯏꯅ꯫ ꯅꯆꯥ ꯄꯣꯛꯄꯗ ꯄꯩꯁꯥ ꯇꯤꯡꯒꯅꯤ ꯍꯥꯏꯕꯗꯨꯗꯤ ꯈꯪꯗꯦ꯫ ꯃꯁꯤꯗꯩꯗ ꯑꯗꯨꯒ ꯑꯩ ꯃꯌꯥꯝ ꯃꯃꯥꯡꯁꯨ ꯈꯣꯡꯒꯣꯏꯅꯗ꯭ꯔꯤꯉꯩꯗ ꯆꯠꯂꯣ, ꯆꯠꯂꯣ, ꯆꯠꯂꯣ! ꯑꯁꯨꯝꯅ ꯍꯣꯁꯄꯤꯇꯥꯜ ꯑꯗꯨꯗꯒꯤ ꯑꯩ ꯇꯥꯟꯊꯣꯔꯛꯈꯤ꯫ ꯁꯨꯁꯤꯂꯥꯒ ꯑꯩꯒ ꯎꯅꯍꯟꯈꯤꯗꯦ꯫ ꯑꯩ ꯁꯨꯁꯤꯂꯥꯕꯨ ꯎꯅꯅꯕ ꯃꯔꯛꯇꯁꯨ ꯀꯌꯥꯔꯛ ꯍꯟꯅ ꯍꯣꯠꯅꯈꯤ꯫ ꯑꯗꯨꯕꯨ ꯑꯩ ꯃꯈꯣꯏꯒꯤ ꯃꯌꯨꯝꯗ ꯆꯪꯕ ꯉꯝꯈꯤꯗꯦ꯫ ꯊꯣꯡꯒꯥꯟ ꯌꯧꯁꯤꯜꯂꯛꯄꯗ ꯃꯍꯥꯛꯀꯤ ꯃꯄꯥꯅ ꯅꯠꯇ꯭ꯔꯒ ꯃꯍꯥꯛꯀꯤ ꯃꯃꯥꯅ ꯑꯩꯕꯨ ꯊꯠꯇꯨꯅ ꯊꯤꯅ ꯊꯤꯅ ꯉꯥꯡꯂ ꯉꯥꯡꯂꯒ ꯑꯩꯕꯨ ꯉꯛꯁꯝ ꯄꯥꯏꯗꯨꯅ ꯏꯟꯊꯣꯔꯛꯈꯤꯕ ꯉꯥꯛꯇ꯫ ꯑꯗꯨꯕꯨ ꯏꯆꯥꯒꯤꯗꯃꯛ ꯈꯟꯗꯨꯅ ꯈꯥ ꯆꯤꯛꯇꯨꯅ ꯑꯗꯨꯃꯛ ꯈꯥꯡꯗꯨꯅ ꯂꯩꯈꯤ꯫ ꯑꯗꯨꯕꯨ ꯅꯣꯡꯃ ꯅꯣꯡꯖꯨꯒꯤ ꯑꯍꯤꯡ ꯑꯃꯗ ꯑꯩꯒꯤ ꯂꯥꯏꯔꯕ ꯈꯥꯡꯄꯣꯛꯁꯪꯗ ꯀꯅꯥꯒꯤ ꯒꯥꯔꯤꯅꯣꯅꯦ ꯊꯣꯡꯒꯥꯟꯁꯦ ꯊꯧꯖꯤꯜꯂꯛꯏꯁꯤꯕꯣ? ꯁꯤꯗꯤ ꯁꯨꯁꯤꯂꯥꯈꯣꯏꯒꯤ ꯄꯥꯕꯨꯡꯅꯤ꯫ ꯅꯣꯡ ꯃꯔꯛꯁꯤꯗ ꯀꯩꯅꯣ? ꯑꯉꯥꯡꯁꯦ꯫ ꯍꯥꯏ, ꯍꯥꯏ꯫ ꯇꯥꯔꯤꯕ꯭ꯔꯥ? ꯄꯥꯕꯨꯡ, ꯁꯦ, ꯑꯉꯥꯡꯁꯦ ꯄꯥꯏꯌꯨ꯫ ꯄꯥꯕꯨꯡ, ꯁꯨꯁꯤꯂꯥꯗꯤ? ꯍꯩ! ꯁꯨꯁꯤꯂꯥꯗꯤ ꯀꯩꯅꯣ? ꯁꯨꯁꯤꯂꯥꯗꯤ ꯑꯩꯈꯣꯏꯒꯤ ꯏꯆꯥꯅꯤ꯫ ꯅꯪꯒꯤ ꯂꯣꯏꯅꯕꯤ ꯅꯠꯇꯦ꯫ ꯃꯇꯝ ꯈꯔ ꯅꯪꯅ ꯏꯆꯥꯕꯨ ꯅꯝꯊꯥꯛ ꯇꯧꯗꯨꯅ ꯌꯨꯝ ꯑꯁꯤꯗ ꯊꯝꯈꯤꯕꯒꯤ ꯅꯪꯒꯤ ꯈꯥꯡꯄꯣꯛꯁꯪ ꯑꯁꯤꯗꯒꯤ ꯑꯉꯥꯡ ꯑꯁꯤ ꯄꯥꯏꯌꯨ꯫ ꯑꯉꯥꯡ ꯑꯁꯤ ꯄꯥꯏꯌꯨ! ꯑꯗꯨꯒ ꯁꯤꯃꯁꯨ ꯈꯪꯉꯨ꯫ ꯑꯉꯥꯡꯗꯨ ꯄꯨꯔꯛꯂꯒ ꯑꯩꯈꯣꯏꯒꯤ ꯌꯨꯝꯗ, ꯑꯗꯨꯒ ꯃꯃꯥ ꯊꯤꯕ ꯂꯥꯛꯂꯕ? ꯑꯐꯕ ꯑꯣꯏꯔꯣꯏ ꯍꯩ, ꯈꯪꯕ꯭ꯔꯥ? ꯑꯩꯅ ꯍꯥꯏꯔꯤꯕꯁꯤꯅꯤ꯫ ꯁꯤꯒꯤ ꯃꯇꯨꯡꯗ ꯍꯦꯟꯖꯤꯜꯂꯛꯂꯕꯗꯤ ꯅꯍꯥꯟ ꯃꯈꯩ ꯈꯨꯠ ꯊꯥꯗꯕꯗꯣ ꯑꯉꯥꯡꯁꯤ ꯈꯜꯂꯒꯅꯤ꯫ ꯍꯧꯖꯤꯛꯇꯤ ꯑꯉꯥꯡ ꯑꯁꯤ ꯅꯪꯒꯤ ꯊꯧꯗꯥꯡ꯫ ꯑꯩꯈꯣꯏ ꯆꯠꯂꯦ꯫ ꯄꯥꯕꯨꯡ, ꯄꯥꯕꯨꯡ, ꯄꯥꯕꯨꯡ꯫ ꯆꯠꯈ꯭ꯔꯦ꯫ ꯆꯥꯊꯣꯏꯕꯤ, ꯆꯥꯊꯣꯏꯕꯤ, ꯆꯥꯊꯣꯏꯕꯤ꯫ ꯀꯔꯤꯒꯤ ꯀꯞꯄꯤꯅꯣ? ꯁꯦ, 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 ꯁꯦ꯫ ꯀꯔꯤꯒꯤ ꯀꯞꯄꯤꯅꯣ? ꯏꯆꯥꯒꯤ ꯃꯥꯏꯊꯣꯡ ꯌꯦꯡꯗꯨꯅ ꯄꯥꯕꯨꯡꯅ ꯂꯦꯟꯒꯗꯧꯔꯤꯕꯅꯤ꯫ ꯏꯆꯥꯗꯤ ꯄꯨꯡꯉꯥꯟ ꯉꯥꯜꯂꯦ꯫ ꯏꯆꯥꯗꯤ ꯉꯥꯜꯂꯒ ꯏꯊꯣꯏ ꯊꯣꯏꯕ ꯉꯥꯟꯊꯣꯏ ꯍꯥꯏꯅ ꯀꯧꯒꯦ꯫ ꯀꯞꯀꯅꯨꯁꯦ, ꯀꯞꯀꯅꯨꯁꯦ꯫ ꯀꯔꯤꯒꯤ ꯀꯞꯄꯤꯅꯣ? ꯁꯦ, ꯅꯪꯒꯤ ꯄꯥꯕꯨꯡꯒꯤ ꯇꯝꯄꯥꯛꯇ꯫ ꯁꯦ, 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 ꯁꯦ꯫ ꯑꯣ, ꯀꯔꯤ ꯄꯤꯊꯛꯀꯅꯤ? ꯃꯕꯨꯛꯁꯨ ꯂꯥꯝꯂꯝꯂꯕꯗꯤ ꯑꯩꯗꯤ ꯀꯔꯤ ꯄꯤꯊꯛꯀꯅꯤ? ꯁꯨꯁꯤꯂꯥ, ꯅꯪ ꯊꯃꯣꯏ ꯑꯗꯨꯛ ꯌꯥꯝꯅ ꯀꯟꯕ, ꯅꯪ ꯈꯔꯗꯤ ꯀꯟꯃꯜꯂꯤꯀꯣ, ꯁꯨꯁꯤꯂꯥ꯫ ꯅꯪꯅ ꯑꯩꯕꯨ ꯅꯨꯡꯁꯤꯗ꯭ꯔꯕꯁꯨ ꯄꯤꯛꯂꯤꯕ ꯅꯁꯥ ꯑꯁꯤꯕꯨꯗꯤ꯫ ꯑꯗꯨꯕꯨ ꯁꯨꯁꯤꯂꯥ, ꯑꯩ ꯄꯨꯝꯅꯃꯛ ꯑꯗꯨ ꯈꯪꯗꯕ ꯅꯠꯇꯦ꯫ ꯑꯩꯒꯤ ꯂꯩꯇꯕ ꯂꯥꯏꯔꯕꯕꯨ, ꯑꯩꯒꯤ ꯎꯄꯥꯏ ꯂꯩꯇꯕꯕꯨ ꯅꯪꯅ ꯑꯩꯒꯤ ꯑꯁꯣꯟꯕꯅꯤ ꯍꯥꯏꯅ ꯈꯟꯈ꯭ꯔꯕ꯫ ꯑꯩꯅ ꯃꯇꯤꯛ ꯆꯥꯗꯕꯒꯤ ꯀꯩꯁꯨ ꯅꯠꯇꯕ ꯄꯤꯛꯂꯤꯕ ꯑꯉꯥꯡ ꯑꯁꯤꯗ ꯅꯪ ꯆꯩꯅꯥ ꯑꯗꯨ ꯄꯤꯕꯤꯌꯨ꯫ ꯏꯄꯥꯒꯤ ꯉꯥꯟꯊꯣꯏ, ꯂꯥꯎ, ꯏꯄꯥ, ꯆꯥꯛ ꯈꯤꯇꯪ ꯊꯣꯡꯒꯠꯀꯦ꯫ ꯆꯦꯡ ꯈꯔ ꯂꯩꯍꯧꯋꯦ꯫ ꯑꯗꯨꯒ ꯆꯥꯛꯀꯤ ꯆꯕꯣꯟꯗꯣ ꯏꯄꯥ ꯏꯟꯒꯦ ꯂꯥꯎ꯫ ꯏꯄꯥ ꯏꯟꯒꯦ ꯂꯥꯎ꯫ ꯏꯄꯥꯒꯤ ꯏꯕꯦꯝꯃ, ꯂꯥꯎ, ꯂꯥꯎ꯫ ꯀꯔꯤ, ꯀꯔꯤ? ꯑꯗꯨꯛ ꯌꯥꯝꯅ ꯃꯤꯅꯨꯡꯁꯤ ꯈꯪꯗꯕ, ꯅꯨꯄꯤ ꯑꯃ ꯑꯣꯏꯔꯒ ꯃꯆꯥ ꯐꯥꯎꯕ ꯅꯨꯡꯁꯤꯕ ꯈꯪꯗꯕ, ꯁꯦꯜ ꯈꯛꯇꯪ, ꯑꯔꯪ ꯑꯔꯥꯛ ꯈꯛꯇꯪꯅ ꯅꯪꯒꯤ ꯄꯨꯟꯁꯤꯅꯤ ꯈꯟꯕ, ꯍꯦ ꯅꯨꯄꯤ, ꯅꯪꯒꯤ ꯊꯃꯣꯏ ꯑꯗꯨꯛ ꯌꯥꯝꯅ ꯀꯜꯂꯝꯒꯅꯤ ꯍꯥꯏꯕꯗꯤ ꯑꯩꯅ ꯈꯜꯂꯨꯗꯦ꯫ ꯑꯗꯨꯕꯨ ꯅꯪꯒꯤ ꯅꯨꯡꯉꯥꯏ ꯌꯥꯏꯐꯕ, ꯅꯪꯒꯤ ꯃꯥꯏ ꯄꯥꯛꯄ ꯑꯗꯨꯅ ꯅꯪꯒꯤ ꯑꯅꯤꯡꯕ ꯑꯄꯥꯝꯕ ꯑꯣꯏꯔꯕꯗꯤ ꯄꯨꯝꯅꯃꯛ ꯑꯗꯨ ꯊꯨꯡꯖꯈꯣ꯫ ꯑꯩꯅ ꯋꯥꯁꯛꯇꯨꯅ ꯍꯥꯏ, ꯅꯪꯒꯤ ꯅꯃꯥꯡꯗ ꯂꯥꯏꯔꯕ ꯑꯩꯒꯤ ꯏꯆꯥꯅꯨꯄꯤꯕꯨ ꯅꯣꯡꯃꯗꯤ ꯁꯣꯏꯗꯅ ꯃꯇꯤꯛ ꯆꯥꯕ ꯃꯤ ꯑꯃ ꯑꯣꯏꯍꯟꯗꯨꯅ ꯅꯪꯒꯤ ꯅꯃꯥꯡꯗ ꯂꯦꯞꯍꯟꯕ ꯉꯝꯗ꯭ꯔꯕꯗꯤ ꯏꯁꯥ ꯏꯊꯟꯇ, ꯏꯁꯥ ꯏꯊꯟꯇ ꯊꯋꯥꯏ ꯊꯥꯔꯕꯁꯨ ꯊꯥꯒꯅꯤ꯫ ꯄꯨꯝꯅꯃꯛ ꯂꯥꯏꯔꯕꯁꯨ ꯃꯤꯅꯤ ꯍꯥꯏꯕꯗꯨ ꯎꯠꯀꯅꯤ꯫ ꯑꯩ ꯂꯥꯏꯔꯕꯁꯨ ꯊꯃꯣꯏ ꯄꯥꯜꯂꯤ, ꯊꯃꯣꯏ ꯄꯥꯜꯂꯤ, ꯁꯨꯁꯤꯂꯥ꯫ ꯄꯥꯕꯨꯡ, ꯄꯥꯕꯨꯡ꯫ ꯍꯩ, ꯉꯥꯟꯊꯣꯏ, ꯀꯔꯤ ꯇꯧꯔꯦ? ꯀꯩꯗꯧꯔꯦ ꯅꯪ? ꯄꯥꯕꯨꯡꯅꯗꯤ ꯅꯍꯥꯟꯈꯩ ꯑꯩꯈꯣꯏ ꯃꯥ ꯁꯤꯈ꯭ꯔꯦ ꯍꯥꯏꯗꯥꯏꯅꯦ? ꯑꯗꯨꯒ ꯇꯥꯏꯕꯪ ꯑꯁꯤꯗ ꯑꯩꯒꯤ ꯏꯃꯥꯁꯨ ꯂꯩꯔꯤꯕ꯭ꯔꯥ, ꯄꯥꯕꯨꯡ? ꯍꯩ, ꯉꯥꯟꯊꯣꯏ, ꯂꯥꯛꯑꯣ, ꯁꯤꯗ ꯂꯥꯛꯑꯣ, ꯁꯤꯗ ꯂꯥꯛꯑꯣ꯫ ꯑꯩꯅ ꯋꯥꯔꯤꯁꯤ ꯉꯁꯥꯏꯒꯤ ꯑꯉꯥꯡ ꯇꯥꯍꯟꯒꯨꯝꯁꯦ ꯍꯥꯏꯔꯦ꯫ ꯃꯥꯗꯤ ꯂꯣꯏꯅ ꯇꯥꯔ ꯂꯩꯔ ꯃꯥꯜꯂꯦ꯫ ꯄꯥꯕꯨꯡ, ꯏꯃꯥꯅ ꯑꯩꯕꯨ ꯈꯣꯝꯂꯥꯡ ꯐꯥꯎꯕ ꯄꯤꯊꯔꯛꯇꯕ, ꯏꯃꯥꯅ ꯑꯩꯕꯨ ꯀꯔꯤ ꯃꯔꯝꯒꯤ ꯅꯨꯡꯁꯤꯗ꯭ꯔꯤꯅꯣ, ꯄꯥꯕꯨꯡ? ꯄꯥꯕꯨꯡ ꯁꯦꯜ ꯄꯥꯏꯗꯦ ꯍꯥꯏꯗꯨꯅ ꯏꯃꯥꯅ ꯑꯍꯦꯟꯕ ꯄꯥꯝꯕꯗꯒꯤ ꯑꯩꯈꯣꯏꯕꯨ ꯊꯥꯗꯣꯛꯇꯨꯅ ꯑꯇꯣꯞꯄ ꯃꯐꯝꯗ ꯃꯌꯨꯝ ꯄꯥꯟꯈ꯭ꯔꯕ꯭ꯔꯥ, ꯄꯥꯕꯨꯡ? ꯍꯥꯏꯕꯤꯌꯨ, ꯄꯥꯕꯨꯡ꯫ ꯑꯩꯈꯣꯏꯒꯤ ꯃꯥꯗꯣ ꯁꯦꯜ ꯌꯥꯝꯅ ꯄꯥꯝꯕ꯭ꯔꯣ? ꯑꯔꯪ ꯑꯔꯥꯛ ꯑꯍꯦꯟꯕ ꯌꯥꯝꯅ ꯄꯥꯝꯕ꯭ꯔꯣ, ꯄꯥꯕꯨꯡ? ꯉꯥꯟꯊꯣꯏ, ꯀꯔꯤꯅꯣ ꯅꯪꯅ ꯍꯥꯏꯔꯤꯗꯨꯕꯣ? ꯅꯪꯒꯤ ꯏꯃꯥꯗꯤ ꯉꯁꯤ ꯃꯥꯂꯦꯝ ꯑꯁꯤꯗ ꯂꯩꯔꯝꯂꯕꯁꯨ, ꯃꯗꯨ ꯅꯪꯒꯤ ꯏꯃꯥ ꯅꯠꯇꯦ꯫ ꯅꯪꯒꯤ ꯏꯃꯥꯗꯤ ꯅꯪꯕꯨ ꯄꯣꯛꯂꯝꯕ ꯅꯨꯃꯤꯠ ꯑꯗꯨꯗ ꯇꯥꯏꯕꯪ ꯊꯥꯗꯣꯛꯇꯨꯅ ꯆꯠꯈ꯭ꯔꯕꯅꯦ ꯍꯥꯏꯅ ꯈꯜꯂꯨ꯫ ꯀꯔꯤꯒꯤꯗꯃꯛꯇꯅꯣ? ꯄꯥꯕꯨꯡ ꯂꯩꯔꯤꯁꯤꯗꯤ꯫ ꯂꯥꯛꯑꯣ, ꯁꯤꯗ ꯂꯥꯛꯑꯣ꯫ ꯄꯥꯕꯨꯡ ꯂꯩꯔꯤꯕꯁꯤꯗꯤ꯫ ꯄꯥꯕꯨꯡꯅ ꯅꯪꯕꯨ ꯃꯇꯤꯛ ꯆꯥꯕ ꯃꯤ ꯑꯃ ꯑꯣꯏꯅꯅꯕꯒꯤꯗꯃꯛ ꯄꯥꯕꯨꯡꯅ ꯋꯥꯁꯛꯈ꯭ꯔꯕꯅꯤ꯫ ꯑꯩ ꯃꯇꯤꯛ ꯆꯥꯕ ꯃꯤ ꯑꯃ ꯑꯣꯏꯒꯅꯤꯌꯦ, ꯄꯥꯕꯨꯡ꯫ ꯏꯃꯥꯒꯤ ꯃꯃꯥꯡꯗ ꯃꯥꯅ ꯃꯤꯔꯥꯏꯕꯤꯔꯝꯂꯕ ꯃꯥꯒꯤ ꯈꯣꯝꯂꯥꯡ ꯐꯥꯎꯕ ꯄꯤꯊꯛꯅꯤꯡꯗꯕ ꯃꯆꯥ ꯑꯩ ꯃꯤ ꯑꯃ ꯑꯣꯏꯔꯦ ꯍꯥꯏꯗꯨꯅ ꯑꯩ ꯃꯥꯒꯤ ꯃꯃꯥꯡꯗ ꯁꯣꯏꯗꯅ ꯎꯠꯀꯅꯤ꯫ ꯃꯃꯥ ꯑꯃ ꯑꯣꯏꯔꯒ ꯃꯆꯥ ꯅꯨꯡꯁꯤꯗꯕ, ꯄꯥꯕꯨꯡꯅꯗꯤ ꯅꯍꯥꯟ ꯃꯈꯩ ꯑꯩ ꯄꯣꯛꯄꯗ ꯁꯤꯈ꯭ꯔꯦ ꯍꯥꯏꯔꯒ, ꯃꯥꯗꯤ ꯑꯇꯣꯞꯄ ꯃꯐꯝꯗ ꯃꯆꯥꯕꯨ ꯃꯤꯔꯥꯏꯕ ꯉꯝꯕ꯫ ꯄꯥꯕꯨꯡ, ꯑꯩ ꯃꯥꯕꯨ ꯌꯥꯝꯅ ꯋꯥꯔꯧꯏ꯫ ꯃꯆꯥꯕꯨ ꯃꯤꯅꯨꯡꯁꯤ ꯈꯪꯗꯕ, ꯃꯆꯥ ꯄꯣꯛꯂꯒ ꯃꯆꯥꯕꯨ ꯄꯤꯊꯣꯛꯄ ꯉꯝꯕ꯫ ꯄꯥꯕꯨꯡ, ꯑꯩ ꯏꯃꯥꯕꯨ ꯄꯨꯟꯁꯤ ꯆꯨꯞꯄꯒꯤ ꯑꯩꯅ ꯋꯥꯔꯧꯗꯨꯅ ꯂꯩꯔꯅꯤ꯫ ꯏꯃꯥꯕꯨ ꯑꯩꯅ ꯄꯨꯟꯁꯤ ꯆꯨꯞꯄꯒꯤ ꯑꯩꯅ ꯉꯥꯛꯄꯤꯔꯣꯏ꯫ ꯑꯗꯨꯕꯨ ꯑꯩ ꯃꯥꯒꯤ ꯃꯃꯥꯡꯗ ꯑꯩ ꯃꯇꯤꯛ ꯆꯥꯕ ꯃꯤ ꯑꯃꯗꯤ ꯁꯣꯏꯗꯅ ꯑꯣꯏꯈꯤꯅꯤ, ꯄꯥꯕꯨꯡ꯫ ꯃꯇꯤꯛ ꯆꯥꯕ ꯃꯤ ꯑꯃꯗꯤ ꯁꯣꯏꯗꯅ ꯑꯣꯏꯈꯤ꯫ ꯉꯥꯊꯣꯏ, ꯂꯥꯛꯑꯣ, ꯁꯤꯗ ꯂꯥꯛꯑꯣꯁꯦ꯫ ꯀꯔꯤꯒꯤꯅꯣ ꯅꯪꯅ ꯑꯗꯨꯛ ꯌꯥꯝꯅ ꯁꯣꯟꯊꯔꯤꯗꯨ ꯀꯔꯤꯒꯤꯅꯣ? ꯁꯦ, ꯁꯤꯗ ꯂꯥꯛꯑꯣ꯫ ꯄꯥꯕꯨꯡ ꯋꯥ ꯍꯥꯏꯒꯦ꯫ ꯄꯨꯝꯅꯃꯛ ꯂꯥꯟꯗꯕꯅ ꯃꯇꯝ ꯄꯨꯝꯅꯃꯛꯇ ꯃꯥꯏ ꯄꯥꯛꯄꯅꯤ꯫ ꯑꯩꯈꯣꯏꯅ ꯀꯔꯤꯒꯤꯗꯃꯛ ꯃꯤꯕꯨ ꯆꯩꯔꯨꯒꯗꯒꯦ? ꯅꯪꯅ ꯀꯔꯤꯒꯤꯗꯃꯛ ꯅꯪꯒꯤ ꯏꯃꯥꯕꯨ ꯆꯩꯔꯨꯒꯗꯒꯦ? ꯅꯪꯒꯤ ꯏꯃꯥꯗꯤ ꯅꯪꯕꯨ ꯄꯣꯛꯄꯤ꯫ ꯇꯥꯏꯕꯪ ꯑꯁꯤꯗ ꯅꯪꯕꯨ ꯇꯥꯏꯕꯪ ꯆꯤꯟꯖꯥꯛ ꯆꯥꯅꯅꯕꯒꯤꯗꯃꯛ, ꯇꯥꯏꯕꯪꯒꯤ ꯑꯋꯥ ꯅꯨꯡꯉꯥꯏ ꯈꯪꯅꯅꯕꯒꯤꯗꯃꯛ ꯇꯥꯏꯕꯪꯗ ꯃꯤꯇꯝꯂꯤꯕꯅꯤ꯫ ꯉꯥꯟꯊꯣꯏ, ꯁꯤꯗ ꯂꯥꯛꯑꯣ, ꯁꯤꯗ ꯂꯥꯛꯑꯣ꯫ ꯂꯥꯛꯑꯣ꯫ ꯄꯥꯕꯨꯡ꯫ ꯂꯥꯛꯑꯣ, ꯂꯥꯛꯑꯣ꯫ ꯑꯩꯅꯦ, ꯅꯪꯒꯤ ꯄꯥꯕꯨꯡꯁꯤꯒ ꯂꯨꯅ ꯇꯤꯟꯅꯕꯅꯤ꯫ ꯑꯩꯒꯤ ꯃꯤꯡꯅ ꯃꯥꯂꯦꯝ ꯀꯧꯏ꯫ ꯅꯪ ꯈꯪꯉꯦꯗꯅ, ꯉꯁꯤ ꯑꯩꯅ ꯃꯐꯝ ꯑꯁꯤꯗ ꯅꯪꯒꯤ ꯆꯥꯅ ꯊꯛꯅꯕ, ꯅꯪꯒꯤ ꯐꯤꯔꯣꯜ ꯑꯩꯅ ꯀꯔꯤ ꯄꯨꯔꯛꯂꯤꯅꯣ? ꯑꯩ ꯅꯪꯒꯤ ꯄꯥꯕꯨꯡꯕꯨ ꯅꯨꯡꯁꯤꯕꯒꯤꯅꯤ꯫ ꯅꯪ ꯑꯩꯒꯤ ꯅꯨꯡꯁꯤꯔꯕ ꯑꯩꯒꯤ ꯃꯔꯨꯞꯀꯤ ꯃꯆꯥꯅꯨꯄꯤꯅꯤ꯫ ꯑꯗꯨꯅ ꯃꯇꯝ ꯄꯨꯝꯅꯃꯛꯇ ꯅꯤꯡꯍꯟꯅꯕ ꯌꯥꯗꯦ꯫ ꯍꯧꯖꯤꯛꯇꯤ ꯅꯪꯒꯤ ꯃꯪꯂꯥꯟ ꯃꯪꯐꯥꯎꯅꯅꯕꯒꯤꯗꯃꯛ ꯅꯪꯒꯤ ꯄꯥꯕꯨꯡꯅ ꯍꯣꯠꯅꯔꯤꯕꯁꯤꯡ ꯑꯗꯨꯒꯤ ꯃꯊꯛꯇ ꯑꯩꯅꯁꯨ ꯅꯪꯒꯤꯗꯃꯛ ꯃꯇꯦꯡ ꯄꯥꯡꯒꯗꯧꯔꯤꯕꯅꯤ꯫ ꯄꯥꯕꯨꯡ, ꯊꯥꯒꯠꯆꯔꯤ ꯄꯥꯕꯨꯡ꯫ ꯑꯩꯈꯣꯏ ꯄꯥꯕꯨꯡꯁꯦ ꯌꯥꯝꯅ ꯋꯥꯕꯅꯤ꯫ ꯑꯩꯒꯤ ꯈꯣꯡꯎꯞ ꯁꯦꯒꯥꯏꯕꯗꯨ ꯎꯔꯒ ꯑꯍꯤꯡ ꯆꯨꯞꯄ ꯃꯥꯅ ꯈꯣꯡꯎꯞꯇꯨ ꯌꯦꯡꯉ ꯌꯦꯡꯉꯒ ꯀꯞꯂꯤꯕ꯫ ꯑꯗꯨꯒ ꯅꯣꯡꯉꯥꯜꯂꯒ ꯃꯥꯅ ꯑꯩꯒꯤ ꯈꯣꯡꯎꯞ ꯑꯃ ꯂꯩꯔꯒ ꯄꯨꯔꯒ ꯂꯥꯛꯏꯕ꯫ ꯑꯩꯒꯤ ꯄꯥꯕꯨꯡꯁꯦ ꯑꯩꯒꯤ ꯈꯟꯕꯗ ꯌꯥꯝꯅ ꯋꯥꯔꯕꯅꯤ ꯄꯥꯕꯨꯡ꯫ ꯁꯤꯗꯒꯤꯗꯤ ꯅꯪꯒꯤ ꯄꯥꯕꯨꯡ ꯋꯥꯔꯔꯣꯏ꯫ ꯑꯩꯒꯤ ꯑꯣꯐꯤꯁꯇ ꯊꯕꯛ ꯌꯥꯎꯒꯗꯧꯔꯕꯅꯤ꯫ ꯌꯦꯡꯉꯨ, ꯃꯥꯒꯤ ꯌꯨꯅꯤꯐꯣꯔꯝ ꯑꯩꯅ ꯄꯨꯔꯛꯏꯕꯁꯤꯅꯤ꯫ ꯎꯔꯦꯗꯅ ꯁꯦ? ꯁꯤ ꯎꯔꯕ꯭ꯔꯥ? ꯍꯣꯏ ꯄꯥꯕꯨꯡ, ꯑꯩ ꯎꯔꯦ ꯄꯥꯕꯨꯡ꯫ ꯑꯗꯨꯅ ꯁꯤꯗꯒꯤꯗꯤ ꯀꯞꯄꯒꯤ ꯊꯕꯛ ꯇꯣꯛꯑꯁꯤ꯫ ꯑꯩꯈꯣꯏ ꯅꯣꯛꯂꯗꯧꯅꯤ꯫ ꯁꯤꯗꯒꯤꯗꯤ ꯑꯩꯈꯣꯏ ꯅꯨꯡꯉꯥꯏꯕ ꯉꯥꯛꯇ꯫ ꯆꯤꯡꯁꯨꯕ, ꯏꯇꯥꯎ, ꯑꯉꯥꯡꯒꯤ ꯃꯃꯤꯠꯇꯒꯤ ꯃꯄꯤ ꯁꯤꯟꯊꯍꯟꯒꯅꯨ꯫ ꯅꯨꯡꯉꯥꯏꯇꯕ ꯋꯥꯔꯤ ꯃꯥꯕꯨ ꯇꯥꯍꯜꯂꯒꯨꯝꯁꯤ, ꯑꯗꯨꯒ ꯃꯉꯣꯟꯗꯁꯨ ꯁꯥꯔꯒꯨꯝꯁꯤ꯫ ꯄꯨꯝꯅꯃꯛꯁꯤꯡ ꯑꯁꯤ ꯀꯥꯎꯊꯣꯛꯅꯕ ꯍꯣꯠꯅꯔꯁꯤ꯫ ꯍꯧꯈꯤꯕ ꯄꯨꯝꯅꯃꯛꯇꯤ ꯍꯧꯈ꯭ꯔꯦ꯫ ꯍꯧꯖꯤꯛ ꯃꯥꯡꯗ ꯂꯥꯛꯂꯤꯕꯁꯤ ꯊꯦꯡꯅꯕ ꯇꯥꯕꯅꯤ꯫ ꯑꯩꯅ ꯍꯥꯏꯔꯤꯕꯁꯤ, ꯍꯌꯦꯡꯗꯒꯤꯔ ꯍꯪꯆꯤꯠꯇꯒꯤꯔ ꯑꯣꯐꯤꯁꯇ ꯊꯕꯛ ꯂꯥꯛꯀꯗꯕꯅꯤ꯫ ꯀꯔꯤꯒꯨꯝꯕ ꯂꯥꯛꯇ ꯇꯥꯔꯗꯤ ꯑꯩꯗꯤ ꯌꯥꯝꯅ ꯋꯥꯔꯧꯒꯅꯤ꯫ ꯑꯩ ꯁꯣꯏꯗꯅ ꯂꯥꯛꯀꯅꯤ꯫ ꯑꯗꯨꯒꯅꯦ, ꯌꯥꯝꯅ ꯊꯦꯡꯅ ꯊꯕꯛ ꯁꯨꯔꯣꯏ꯫ ꯁꯤꯗꯩꯗꯤ ꯏꯆꯥꯅꯨꯄꯤ ꯂꯩꯕꯅꯤꯅ ꯅꯪ ꯉꯟꯅ ꯂꯥꯛꯄ, ꯑꯗꯨꯒ ꯉꯟꯅ ꯍꯟꯈꯤꯕ, ꯃꯗꯨ ꯌꯥꯅꯕꯗꯣ ꯄꯨꯝꯅꯃꯛ ꯁꯤꯟꯒꯗꯣꯏꯅꯤ꯫ ꯑꯗꯨꯒ ꯁꯦ, ꯑꯁꯤ ꯑꯝꯇ ꯄꯥꯏꯁꯜꯂꯨ꯫ ꯀꯔꯤꯅꯣ? ꯁꯤꯕꯨ ꯀꯔꯤꯅꯣ? ꯁꯦ, ꯑꯩ ꯉꯁꯤꯗꯤ ꯈꯔ ꯌꯥꯝ ꯌꯥꯎꯔꯛꯇ꯭ꯔꯦ꯫ ꯍꯌꯦꯡ ꯑꯃꯨꯛ ꯄꯨꯔꯛꯀꯦ꯫ ꯑꯣꯐꯤꯁꯇ ꯑꯃꯨꯛ ꯄꯤꯔꯁꯨ ꯄꯤꯔꯒꯦꯁꯦ꯫ ꯀꯔꯤꯅꯣ? ꯁꯤ ꯄꯥꯏꯌꯣ ꯃꯤ꯫ ꯁꯦ, ꯂꯨꯄꯥ 50,000 ꯈꯛꯇꯅꯤ꯫ ꯀꯔꯤꯅꯣ? ꯄꯩꯁꯥꯁꯦ ꯌꯥꯝ ꯌꯥꯝꯃꯦ꯫ ꯅꯪꯒꯤ ꯊꯕꯛꯀꯤ ꯍꯥꯟꯅꯒꯤ ꯑꯦꯗꯚꯥꯟꯁꯅꯤ꯫ ꯄꯥꯏꯁꯤꯜꯂꯨ꯫ ꯍꯌꯦꯡ ꯇꯣꯂꯣꯞꯇꯩ ꯀꯛꯅꯔꯁꯨ ꯀꯛꯅꯔ ꯂꯣꯏꯔꯦ꯫ ꯑꯗꯨꯒꯅꯦ, ꯑꯩꯉꯣꯟꯗ ꯊꯥꯖꯗꯕ ꯇꯧ꯫ ꯅꯠꯇꯦ, ꯊꯥꯖꯩ꯫ ꯃꯥꯂꯦꯝ, ꯑꯩ ꯂꯣꯏꯅꯃꯛ ꯌꯥꯔꯦꯁꯦ꯫ ꯅꯪꯒꯤ ꯋꯥꯔꯤ ꯄꯨꯝꯅꯃꯛ ꯇꯥꯔꯨꯕꯗ ꯊꯃꯣꯏꯁꯦ ꯂꯣꯏꯅ ꯀꯥꯏꯈ꯭ꯔꯕꯅꯤ꯫ ꯑꯩꯅ ꯇꯧꯕ ꯌꯥꯕꯗꯣ ꯀꯔꯤꯅꯣ ꯑꯩ ꯌꯥꯝꯅ ꯌꯥꯡꯅ ꯍꯣꯠꯅꯁꯜꯂꯛꯀꯦ꯫ ꯀꯔꯤꯅꯣ ꯑꯗꯨꯒ ꯁꯤ, ꯍꯣꯔꯦꯟ ꯅꯨꯃꯤꯗꯥꯡ ꯋꯥꯏꯔꯝꯂ ꯀꯩꯅꯣ, ꯁꯤ ꯌꯨꯝ ꯃꯊꯛꯀꯤ ꯇꯤꯟꯁꯦ ꯀꯨꯞꯅꯅꯕꯁꯨ ꯑꯩ ꯁꯤꯗ ꯑꯉꯥꯡ ꯈꯔꯒ ꯇꯧꯔ ꯒꯥꯔꯤꯒ ꯇꯧꯔ ꯊꯥꯔꯛꯑꯒꯦ꯫ ꯑꯗꯨꯒ ꯅꯣꯡ ꯆꯨꯕ ꯃꯇꯝꯗ ꯅꯣꯡ ꯌꯨꯔꯤꯕ ꯈꯣꯠꯂꯤꯕ ꯇꯧꯔꯤꯗꯣ ꯂꯣꯏꯅꯃꯛ ꯇꯤꯟꯁꯦ ꯂꯣꯏꯅ ꯀꯨꯞꯄꯒ ꯁꯤꯟꯗꯣꯛꯑꯁꯤ꯫ ꯑꯗꯨꯒ ꯁꯤ ꯃꯅꯤꯡ ꯃꯌꯥꯒꯤ ꯌꯦꯅꯈꯥꯒꯥꯏꯁꯤ ꯁꯤ ꯐꯂꯥꯡ ꯂꯣꯏ ꯍꯣꯔꯤꯁꯤ, ꯁꯤ ꯂꯣꯏꯅꯃꯛ ꯑꯩ ꯐꯂꯥꯡꯒꯥꯏꯁꯤ ꯂꯣꯏ ꯈꯥꯖꯤꯟꯅꯕ ꯇꯧꯔꯛꯀꯦ꯫ ꯑꯩ ꯕꯣꯔꯗ ꯑꯊꯥꯕꯗꯣ ꯂꯩꯔꯒꯔ ꯀꯩꯅꯣ, ꯑꯗꯨꯒ ꯃꯊꯛꯂꯣꯝꯗꯅ ꯇꯤꯟꯅ ꯅꯞꯄꯒꯦ ꯇꯧꯔꯛꯀꯦ꯫ ꯑꯗꯨꯒ ꯃꯇꯝ ꯈꯔ ꯂꯩꯔꯒ ꯀꯩꯅꯣ, ꯁꯥꯕ꯭ꯔꯥ ꯈꯣꯠꯄ꯭ꯔꯥ ꯀꯩꯅꯣ ꯇꯧꯔꯁꯤ꯫ ꯑꯩꯁꯨ ꯃꯇꯦꯡ ꯄꯥꯡꯒꯦꯁꯦ꯫ ꯃꯥꯂꯦꯝ, ꯄꯨꯝꯅꯃꯛꯁꯤ ꯀꯔꯤꯅꯣ ꯅꯪꯅ ꯇꯧꯔꯤꯕꯁꯤꯕꯨ? ꯌꯥꯔꯦ, ꯀꯩꯗꯧꯕꯒꯤ? ꯅꯪꯒꯤ ꯋꯥꯔꯤ ꯂꯩꯕꯒꯨꯝ ꯑꯩꯒꯤꯁꯨ ꯋꯥꯔꯤ ꯂꯩ꯫ ꯑꯗꯨꯕꯨ ꯌꯥꯔꯦꯁꯦ, ꯑꯩꯒꯤꯗꯤ ꯀꯩꯁꯨ ꯈꯜꯂꯨꯅꯨ꯫ ꯗ꯭ꯔꯥꯏꯚꯔ, ꯆꯠꯅꯕ ꯇꯧꯁꯤ꯫ ꯐꯅꯤ ꯁꯥꯔ꯫ ꯀꯥꯎꯕ ꯌꯥꯗꯦꯀꯣ꯫ ꯉꯥꯟꯊꯣꯏ꯫ ꯄꯥꯕꯨꯡ, ꯑꯩ ꯆꯠꯂꯨꯈꯤꯒꯦꯀꯣ꯫ ꯐꯅꯤ ꯄꯥꯕꯨꯡ꯫ ꯏꯇꯥꯎ, ꯀꯥꯎꯕ ꯌꯥꯗꯦ꯫ ꯉꯟꯅ ꯂꯥꯛꯑꯣꯀꯣ꯫ ꯐꯅꯤ, ꯐꯅꯤ ꯏꯇꯥꯎ꯫ ꯄꯥꯕꯨꯡ, ꯄꯥꯕꯨꯡꯒꯤ ꯃꯃꯥꯟꯅꯕ ꯄꯥꯕꯨꯡꯁꯦ꯫ ꯀꯩꯅꯣ ꯃꯥꯅ ꯄꯩꯁꯥꯒ ꯃꯌꯥꯝ ꯄꯤꯔꯤꯗꯨꯕꯣ?" "ꯏꯄꯥꯒꯤ ꯏꯕꯦꯝꯃ, ꯑꯩꯒꯤ ꯏꯃꯥꯟꯅꯕꯅꯤ꯫ ꯃꯔꯨꯞ ꯑꯃ ꯍꯥꯏꯕꯁꯦ ꯃꯔꯨꯞ ꯑꯃꯅ ꯑꯋꯥꯕ ꯇꯥꯔꯛꯄ ꯃꯇꯝꯗ ꯃꯥꯡꯗ ꯄꯥꯝꯕꯣꯝ ꯇꯤꯡꯂꯤꯕꯅꯤ꯫ ꯑꯩꯅ ꯃꯇꯧ ꯀꯔꯝꯅ ꯃꯍꯥꯛꯀꯤ ꯇꯧꯃꯤꯃꯜꯁꯤꯡ ꯑꯁꯤ ꯃꯇꯧ ꯀꯔꯝꯅ ꯂꯃꯟꯁꯤꯡꯒꯅꯤ? ꯑꯗꯨꯕꯨ ꯃꯍꯥꯛꯀꯤ ꯄꯨꯟꯁꯤꯗ ꯀꯔꯤ ꯊꯣꯛꯈꯤꯕꯅꯣ? ꯃꯍꯥꯛꯅ ꯃꯍꯥꯛꯀꯤꯁꯨ ꯋꯥꯔꯤ ꯂꯩ ꯍꯥꯏꯔꯝꯃꯤ꯫ ꯄꯥꯕꯨꯡ, ꯈꯣꯡꯎꯞ, ꯐꯤꯔꯣꯜ, ꯄꯥꯕꯨꯡꯅ ꯂꯩꯔꯛꯏꯁꯤ ꯃꯊꯛꯇ ꯃꯥꯅ ꯃꯌꯥꯝ ꯑꯃꯁꯨ ꯄꯥꯕꯨꯡꯁꯤꯅ ꯄꯤꯔꯝꯃꯤ꯫ ꯑꯗꯨꯒ ꯑꯩꯈꯣꯏꯒꯤ ꯅꯣꯡ ꯌꯨꯕꯗꯁꯨ ꯀꯨꯞꯀꯅꯤ ꯍꯥꯏꯔꯝꯃꯤ꯫" "ꯍꯣꯏ, ꯄꯨꯝꯅꯃꯛ ꯂꯣꯏꯅ ꯍꯥꯏꯔꯝꯃꯤ꯫ ꯑꯗꯣ ꯑꯩ ꯑꯣꯐꯤꯁ ꯆꯠꯇꯕ ꯌꯥꯔꯔꯣꯏ꯫ ꯁꯤꯗꯒꯤꯗꯤ ꯅꯪꯒꯤ ꯅꯤꯡꯕ ꯊꯨꯡꯅꯅꯕ, ꯅꯪꯕꯨ ꯃꯇꯤꯛ ꯆꯥꯕ ꯑꯃ ꯑꯣꯏꯅꯅꯕ ꯄꯥꯕꯨꯡꯅ ꯍꯣꯠꯅꯕ ꯇꯥꯕꯅꯤ꯫" "ꯄꯥꯕꯨꯡ, ꯑꯩ ꯄꯥꯕꯨꯡꯅ ꯍꯥꯏꯕ ꯂꯣꯏꯅ ꯏꯟꯒꯅꯤꯌꯦ꯫ ꯑꯩ ꯃꯇꯤꯛ ꯆꯥꯕ ꯃꯤ ꯑꯣꯏꯒꯅꯤꯌꯦ, ꯄꯥꯕꯨꯡ꯫" "ꯉꯥꯟꯊꯣꯏ꯫" "ꯍꯥꯏ, ꯏꯕꯨꯡꯉꯣ, ꯅꯪ ꯀꯗꯥꯏꯗ ꯆꯠꯀꯗꯧꯔꯤ?" "ꯏꯃꯥ, ꯑꯩ ꯑꯁꯣꯝ ꯈꯨꯡꯒꯪ ꯃꯅꯨꯡꯂꯣꯝꯗ ꯆꯪꯒꯗꯕꯅꯤ꯫ ꯏꯂꯦꯛꯁꯟ ꯀꯨꯏꯗ꯭ꯔꯕꯅꯤꯅ ꯑꯩꯒꯤ ꯄꯥꯔꯇꯤꯒꯤ ꯃꯤ ꯈꯔ ꯄꯤꯖ ꯄꯤꯊꯛ ꯇꯧꯕꯒꯤ ꯊꯕꯛ ꯈꯔ ꯂꯩ꯫" "ꯑꯗꯨꯗꯤ ꯏꯃꯥꯁꯨ ꯅꯪꯅ ꯆꯠꯂꯤꯕꯗꯨ ꯉꯥꯏꯍꯥꯛꯇ ꯌꯥꯎꯒꯦꯗꯅ꯫" "ꯏꯃꯥ, ꯐꯔꯛ ꯇꯥꯅꯤ꯫ ꯑꯩꯅ ꯆꯠꯂꯤ ꯊꯕꯛꯁꯤꯒ ꯏꯃꯥꯒ ꯄꯨꯟꯁꯤꯟꯅꯕ ꯌꯥꯔꯣꯏ꯫" "ꯑꯩꯅ ꯍꯥꯏꯕꯗꯤ ꯅꯪꯅ ꯆꯠꯄꯗꯨꯗ ꯒꯥꯔꯤꯗꯣ ꯉꯥꯏꯍꯥꯛꯇꯪ ꯇꯣꯡꯒꯦ, ꯕꯦꯡꯛꯇ ꯉꯥꯏꯍꯥꯛꯇꯪ ꯆꯪꯉꯨꯒꯦ ꯍꯥꯏꯕꯅꯤꯅꯦ ꯅꯪꯕꯣ꯫" "ꯑꯣ, ꯕꯦꯡꯛꯇ ꯆꯠꯄꯒꯤꯗꯤ ꯌꯥꯅꯤ, ꯏꯃꯥ꯫ ꯑꯗꯨꯕꯨ ꯌꯨꯝꯁꯤꯗ ꯊꯥꯁꯅꯥ ꯃꯊꯟꯇ ꯂꯩꯕꯗꯤ ꯅꯨꯡꯉꯥꯏꯗꯧ ꯃꯥꯟꯗꯦ, ꯏꯃꯥ꯫" "ꯀꯔꯤꯒꯤꯅꯣ? ꯃꯥꯅ ꯌꯨꯝꯗ ꯂꯩꯕ ꯀꯔꯤ ꯇꯧꯔꯤ ꯍꯥꯏꯔꯒꯦ? ꯍꯥ? ꯀꯔꯤ ꯇꯧꯔꯒꯦ ꯍꯥꯏꯕ?" "ꯏꯃꯥꯅ ꯍꯥꯏꯗꯥꯏꯅꯦ, ꯃꯍꯥꯛ ꯌꯨꯝꯁꯤ ꯊꯥꯗꯣꯛꯑꯒ ꯑꯇꯣꯞꯄ ꯃꯤ ꯑꯃꯗ ꯁꯣꯏꯗꯅ ꯆꯠꯈꯤꯕ ꯌꯥꯏ꯫ ꯑꯇꯣꯞꯄ ꯅꯨꯄꯥ ꯈꯔꯒ ꯉꯨꯔꯨ ꯉꯨꯔꯨ ꯇꯧꯋꯦꯅ ꯍꯥꯏꯗꯥꯏꯅꯦ꯫ ꯌꯨꯝ ꯑꯁꯤꯗ ꯏꯃꯥ ꯂꯩꯔꯕꯗꯤ ꯈꯔ ꯐꯅꯤ꯫ ꯏꯃꯥ ꯂꯩꯇ꯭ꯔꯕꯗꯤ ꯀꯔꯤ ꯇꯧꯅꯤ? ꯈꯟꯗꯅ ꯌꯦꯡꯉꯨ꯫" "ꯑꯗꯨꯒꯤ ꯋꯥꯗꯤ ꯀꯩꯁꯨ ꯇꯧꯔꯣꯏꯗ꯫ ꯀꯌꯥꯝ ꯀꯨꯏꯅꯦꯒꯦ? ꯉꯥꯏꯍꯥꯛꯇꯪ ꯕꯦꯡꯛꯗ ꯆꯠꯂꯨꯕꯕꯨ ꯀꯩꯅꯣ? ꯄꯩꯁꯥ ꯅꯨꯡꯁꯥꯒꯤꯅꯦ ꯑꯩ ꯈꯔ ꯑꯝꯇ ꯆꯠꯇꯕ ꯌꯥꯗꯕꯅꯤ꯫ ꯃꯔꯨꯞꯀꯤ ꯂꯧꯊꯣꯛꯀꯗꯕ ꯈꯣꯠꯀꯗꯕꯁꯨ ꯈꯔ ꯂꯩ꯫ ꯅꯈꯣꯏꯅ ꯇꯧꯖꯔꯤꯕ ꯊꯕꯛꯇꯨꯗꯤ ꯃꯥꯅ ꯀꯥ ꯍꯦꯟꯅ ꯌꯦꯠꯅꯤꯡꯗꯦꯗꯣ꯫ ꯅꯄꯥꯕꯨꯡꯅ ꯊꯝꯃꯝꯕ ꯂꯟ ꯊꯨꯝ ꯃꯌꯥꯝ ꯑꯩꯒꯤꯁꯨ ꯑꯦꯀꯥꯎꯟꯗ ꯌꯥꯎꯖꯔꯤꯕꯅꯤꯅ꯫ ꯍꯥ? ꯑꯩꯅ ꯁꯤꯗꯒꯤ ꯂꯧꯊꯣꯛꯑ ꯁꯤꯖꯤꯟꯅꯗ꯭ꯔꯗꯤ ꯅꯪꯉꯣꯟꯗꯒꯤ ꯁꯤꯖꯤꯟꯅꯕꯗꯨꯗꯤ ꯚꯣꯠ ꯃꯌꯥꯗꯨꯗ ꯅꯨꯡꯉꯥꯏꯇꯦꯅꯦ ꯏꯕꯨꯡꯉꯣ꯫" "ꯐꯔꯦ, ꯐꯔꯦ, ꯏꯃꯥ꯫ ꯑꯩ ꯆꯠꯅꯕ ꯇꯧꯔꯦ꯫ ꯑꯗꯨ ꯅꯃꯧꯅꯨꯄꯤꯗ ꯆꯪꯉꯒ ꯍꯥꯏꯐꯦꯠꯇꯪ꯫" "ꯌꯥꯔꯦ, ꯌꯥꯔꯦ, ꯌꯥꯔꯦ꯫ ꯑꯩ ꯍꯥꯏꯔꯝꯃꯒꯦ꯫ ꯅꯪ ꯒꯥꯔꯤꯗꯣ ꯊꯧꯗꯣꯛꯑꯒꯅꯦ ꯁ꯭ꯇꯥꯔꯠ ꯇꯧꯔꯒ ꯂꯩꯔꯝꯃꯣ꯫ ꯑꯩ ꯍꯥꯏꯔꯝꯃꯒꯦꯀꯣ꯫" ꯃꯥꯒꯤ ꯅꯨꯄꯤꯁꯤꯁꯨ ꯑꯃꯨꯛ ꯅꯨꯡꯁꯤꯗꯅ ꯇꯧꯔꯤ꯫ ꯑꯩꯅꯗꯤ ꯀꯔꯤꯅꯣꯅꯦ ꯂꯥꯞꯊꯣꯛꯅꯅꯕꯅ ꯍꯣꯠꯅꯔꯤꯕ꯫ ꯃꯥꯒꯤꯗꯃꯛꯇ ꯑꯩꯅ ꯍꯣꯠꯅꯔꯤꯕꯁꯤ ꯃꯥꯅ ꯈꯪꯗꯦꯅꯦ꯫ ꯏꯁ, ꯑꯩ, ꯇꯥꯔꯤꯕ꯭ꯔꯥ? ꯊꯥꯁꯅꯥ! ꯊꯥꯁꯅꯥ! ꯇꯥꯔꯤꯕ꯭ꯔꯥ ꯅꯪꯕꯣ? ꯏꯃꯥ, ꯀꯔꯤ? ꯏꯃꯥ, ꯀꯔꯤ? ꯐꯣꯟꯗ ꯋꯥꯔꯤ ꯁꯥꯟꯅꯔꯤꯔꯣ? ꯍꯥ? ꯉꯥꯏꯍꯥꯛꯇꯪ ꯊꯣꯛꯎꯕꯁꯤꯗ ꯐꯣꯟꯗ ꯉꯨꯔꯨ ꯉꯨꯔꯨ ꯇꯧꯗꯅ ꯋꯥꯔꯤ ꯁꯥꯟꯅꯔꯤꯔꯣ? ꯅꯠꯇꯦ, ꯏꯃꯥ꯫ ꯏꯃꯥꯁꯨ ꯐꯣꯟꯁꯤꯗ ꯌꯦꯡꯕꯤꯌꯨ꯫ ꯏꯃꯥꯅ ꯐꯣꯟꯁꯦ ꯇꯧꯒꯦꯁꯨ ꯇꯧꯔꯒ ꯌꯦꯡꯕꯤꯌꯨ꯫ ꯀꯩꯗꯧꯕ ꯌꯦꯡꯗꯣꯏꯕ? ꯍꯥ? ꯑꯩꯗꯤ ꯀꯩꯗꯧꯕ ꯌꯦꯡꯗꯣꯔꯤꯒꯦꯅꯦ, ꯍꯩ? ꯍꯩ! ꯃꯁꯤꯗꯤ ꯌꯥꯝꯅ ꯉꯝꯃꯤꯅꯦ ꯃꯁꯦ꯫ ꯍꯤꯡꯆꯥꯕꯤꯁꯤꯗꯤ ꯃꯁꯤꯗꯤ꯫ ꯃꯥꯒꯤ ꯐꯣꯟꯁꯦ ꯄꯥꯏꯔ ꯑꯩꯅ ꯅꯝꯃꯣꯅꯦ꯫ ꯅꯈꯣꯏꯒꯤ ꯍꯧꯖꯤꯛꯀꯤ ꯁꯨꯃꯥꯏꯅ ꯃꯈꯨꯠꯅ ꯆꯤꯡꯈꯠ ꯆꯤꯡꯊ, ꯆꯤꯡꯈꯠ ꯆꯤꯡꯊ ꯇꯧꯕꯗꯣ ꯑꯩꯅ ꯇꯧ ꯇꯥꯔꯤꯅꯦ꯫ ꯃꯁꯤꯗꯩꯗ ꯕꯦꯡꯗ ꯆꯠꯀꯗꯧꯔꯤꯁꯦ, ꯕꯦꯡꯗ ꯆꯠꯀꯗꯧꯔꯤꯁꯦ, ꯑꯗꯨ ꯄꯨꯝꯅꯃꯛꯇꯣ ꯍꯩꯔꯗꯤꯅꯦ, ꯐꯝꯃꯒ ꯁꯤꯗ ꯐꯣꯟꯗ ꯂꯣꯏꯅ ꯇꯧꯕ ꯌꯥꯕ꯫ ꯆꯠꯇ ꯌꯥꯗꯗꯅ ꯆꯠꯂꯤꯕ꯫ ꯄꯩꯁꯥꯗꯣ ꯆꯪꯕ꯭ꯔꯥ? ꯀꯌꯥ ꯍꯦꯟꯀꯠꯂꯤ? ꯀꯌꯥ ꯇꯧꯏ? ꯍꯪꯉꯨꯗꯣꯔꯤꯕ꯫ ꯑꯩ ꯋꯥ ꯍꯥꯏꯒꯦ ꯇꯥꯎ꯫ ꯌꯨꯝ ꯑꯁꯤꯗꯅꯦ, ꯀꯥꯇꯨ ꯀꯥꯔꯟꯒ ꯇꯧꯔꯝꯒꯅꯨ꯫ ꯑꯩꯈꯣꯏ ꯂꯩꯇ꯭ꯔꯦ ꯀꯥꯏꯅꯅꯦ, ꯃꯤꯠ ꯅꯥꯕ ꯊꯕꯛ ꯀꯥꯏꯗꯤ ꯇꯧꯔꯝꯕ ꯌꯥꯔꯣꯏ꯫ ꯉꯥꯏꯍꯥꯛꯇꯪ ꯆꯠꯂꯨꯈꯤꯒꯦ꯫ ꯂꯩꯔꯝꯃꯨ꯫ ꯑꯗꯨꯒꯅꯦ, ꯑꯩꯅ ꯍꯥꯏꯒꯗꯕ ꯋꯥꯗꯤ ꯑꯩꯒꯤ ꯃꯥꯌꯣꯛꯇ ꯂꯩꯒꯦ ꯍꯥꯏꯅ ꯈꯟꯒꯅꯨꯀꯣ꯫ ꯑꯩꯒꯤ ꯃꯥꯌꯣꯛꯇꯕꯨ ꯂꯩꯒꯦ ꯈꯜꯂꯕ, ꯑꯩꯅ ꯊꯕꯛ ꯑꯃ ꯇꯧꯕꯗ ꯏꯃꯥꯅꯅꯤ ꯒꯥꯅꯤ ꯍꯥꯏꯔꯛꯑꯕ, ꯅꯪ ꯂꯣꯏꯔꯦ꯫ ꯅꯪ ꯂꯣꯏꯔꯦꯀꯣ꯫ ꯑꯩꯅꯅꯦ ꯉꯥꯏꯍꯥꯛ ꯃꯤꯋꯥ ꯇꯥꯕꯗꯤ ꯌꯥꯏ꯫ ꯑꯩꯒꯤꯗꯤ ꯏꯆꯥꯅꯤ, ꯏꯆꯥꯅꯨꯄꯥ꯫ ꯃꯥꯒꯤ ꯐꯅꯕꯅꯦ ꯑꯩꯅ ꯍꯣꯠꯅꯔꯤꯕꯁꯦ꯫ ꯑꯩꯒꯤ ꯃꯥꯌꯣꯛꯇꯕꯨ ꯅꯪꯅ ꯂꯦꯞꯂꯛꯂꯕꯗꯤ ꯑꯩꯗꯤ ꯐꯠꯇꯦ ꯍꯥꯏꯕꯤꯗꯦ ꯍꯥꯏꯅꯨꯍꯦ꯫ ꯊꯥꯎ ꯍꯩꯖꯤꯜꯂꯒꯅꯦ, ꯃꯩ ꯍꯦꯛꯇ ꯊꯥꯒꯗꯧꯔꯤꯕꯅꯤ, ꯃꯩ ꯊꯥꯒꯗꯧꯔꯤꯕ ꯑꯩꯅ꯫ ꯑꯩ ꯆꯠꯂꯨꯈꯤꯒꯦ, ꯌꯨꯝꯗ ꯐꯖꯅ ꯂꯩꯔꯝꯃꯨꯀꯣ꯫ ꯍꯣꯏ, ꯍꯣꯏ, ꯏꯃꯥ꯫ ꯇꯟꯖꯥ ꯑꯁꯤ ꯃꯥꯡꯍꯟꯕ ꯌꯥꯕ ꯅꯠꯇꯦ꯫ ꯀꯣꯜ ꯇꯧꯒꯦ꯫ ꯆꯠꯂꯦ, ꯆꯠꯂꯦ꯫ ꯀꯔꯤꯅꯣꯅꯦꯍꯦ, ꯃꯁꯤꯁꯨ ꯀꯣꯛ ꯄꯥꯏꯒꯦꯗꯦ꯫ ꯑꯩꯒꯤ ꯐꯣꯟ ꯁꯛꯇꯥꯁꯤꯒ꯫ ꯑꯣ, ꯑꯣ꯫ ꯑꯩ, ꯕꯗ꯭ꯔꯤ, ꯕꯗ꯭ꯔꯤꯅꯥꯊ꯫ ꯑꯁꯤ ꯀꯔꯤ ꯇꯧꯔꯤ, ꯏꯃꯥ? ꯏꯃꯥ ꯍꯥꯏꯕꯤꯔꯣ, ꯀꯔꯤ ꯇꯧꯔꯤ? ꯀꯔꯤ ꯇꯧꯔꯤ? ꯍꯦ, ꯑꯩꯅ ꯍꯥꯏꯔꯤꯁꯤꯅꯤ, ꯅꯪ ꯃꯨꯟꯅ ꯇꯥꯒꯗꯕꯅꯤ꯫ ꯊꯕꯛ ꯄꯨꯝꯅꯃꯛꯁꯤ ꯑꯩꯅ ꯍꯥꯏꯈꯤꯕꯗꯨ ꯅꯪ ꯈꯪꯉꯦꯗꯅ? ꯑꯁꯤ ꯏꯃꯥ ꯀꯔꯤ ꯑꯣꯏꯔꯦꯕ? ꯑꯁꯤ ꯈꯣꯡꯕꯥꯟ ꯇꯧꯒꯗꯕ ꯑꯣꯏꯔꯕ꯭ꯔꯥ? ꯑꯗꯨꯒ ꯀꯔꯤ ꯑꯁꯤꯒꯤ ꯊꯕꯛ ꯇꯧꯒꯗꯕ ꯑꯣꯏꯔꯕ꯭ꯔꯥ? ꯀꯔꯤ ꯇꯧꯕꯅꯣ? ꯑꯁꯤ ꯏꯃꯥꯅ ꯍꯥꯏꯕꯗꯨ ꯍꯥꯏꯔꯣꯕ꯫ ꯑꯗꯨ ꯑꯩ ꯇꯧꯔꯒ ꯂꯣꯏꯔꯦ, ꯂꯣꯏꯅ ꯄꯨꯝꯅꯃꯛꯇꯨ꯫ ꯏꯃꯥꯅ ꯁꯤꯡ ꯈꯥꯏꯔꯣ ꯍꯥꯏꯔꯁꯨ ꯈꯥꯏꯔꯅꯤ꯫ ꯑꯁꯤ ꯀꯔꯤ ꯇꯧꯔꯦ? ꯏꯃꯥꯅ ꯍꯥꯏꯕꯗꯨ ꯑꯗꯨꯝ ꯍꯥꯏꯔꯣꯕ, ꯀꯔꯤ ꯇꯧꯔꯦꯕ? ꯑꯩ ꯁꯤꯡ ꯈꯥꯏꯒꯗꯕ ꯅꯠꯇꯦꯅꯦ, ꯕꯗ꯭ꯔꯤ꯫ ꯑꯩ ꯕꯗ꯭ꯔꯤ, ꯕꯗ꯭ꯔꯤꯅꯥꯊ꯫ ꯑꯁꯤ ꯀꯔꯤ ꯇꯧꯔꯤ, ꯏꯃꯥ? ꯏꯃꯥꯅ ꯍꯥꯏꯕꯗꯨ ꯑꯗꯨꯝ ꯑꯩꯉꯣꯟꯗ ꯑꯗꯨꯝ ꯇꯥꯛꯄꯤꯔꯣ, ꯑꯩ ꯑꯗꯨꯝ ꯊꯕꯛꯇꯣ ꯑꯗꯨꯝ ꯇꯧꯔꯒꯦ, ꯏꯃꯥ꯫ ꯀꯔꯤ? ꯉꯁꯤ ꯐꯥꯎꯗꯤ ꯏꯃꯥꯅ ꯍꯥꯏꯕꯗ ꯑꯩꯅ ꯌꯥꯗꯕ ꯀꯔꯤ ꯂꯩꯔꯤꯒꯦ, ꯏꯃꯥ? ꯑꯗꯨꯝ ꯍꯥꯏꯕꯤꯔꯣꯅꯦ, ꯏꯃꯥ꯫ ꯑꯦ, ꯅꯪꯒꯤ ꯅꯥꯇ꯭ꯔꯪ ꯆꯠꯄꯗꯨ ꯇꯧꯅꯨꯅꯦ, ꯅꯥꯇ꯭ꯔꯪ ꯆꯠꯄꯗꯨ ꯇꯧꯅꯨꯅꯦ꯫ ꯄꯨꯝꯅꯃꯛꯇꯨ ꯑꯩꯅ ꯁꯦꯜ ꯄꯤꯒꯗꯧꯔꯤꯕꯅꯤ꯫ ꯃꯤ ꯀꯅꯥꯝꯇ ꯌꯥꯎꯒꯅꯨ ꯉꯁꯤꯒꯤꯗꯤ꯫ ꯏꯃꯨꯡꯗꯨꯗ ꯆꯪꯁꯤꯜꯂꯒꯅꯦ, ꯅꯪꯅꯅꯦ, ꯃꯥꯒꯤ ꯐꯃꯨꯡꯗꯨ ꯃꯣꯝꯄꯥꯛ ꯐꯤꯗꯛ ꯍꯥꯏꯗꯨ ꯂꯧꯊꯣꯛꯑꯒ ꯃꯊꯛ ꯃꯈꯥ ꯑꯣꯟꯒꯗꯕ꯫ ꯑꯗꯨꯒꯅꯦ, ꯑꯩꯈꯣꯏꯒꯤ ꯃꯅꯤꯡꯁꯤꯗ ꯍꯧꯕ ꯂꯩꯀꯣꯟꯗ ꯍꯧꯕ ꯑꯗꯣꯔ ꯒꯨꯂꯥꯞꯇꯣ, ꯑꯉꯥꯡꯕꯗꯣ꯫ ꯑꯗꯨꯗꯤ ꯏꯃꯥ ꯀꯔꯤꯅꯣ? ꯑꯗꯣꯔ ꯒꯨꯂꯥꯞ ꯑꯉꯥꯡꯕꯗꯨ ꯀꯔꯤ ꯇꯧꯔꯦ ꯏꯃꯥ? ꯑꯗꯨ ꯑꯉꯥꯡꯕꯗꯨ ꯀꯔꯤ ꯇꯧ ꯍꯥꯏꯔꯦ ꯏꯃꯥ? ꯑꯁꯤ ꯉꯥꯏꯈꯣꯅꯦ ꯅꯪꯕꯣ, ꯅꯥꯇ꯭ꯔꯪ ꯆꯨꯕꯧ, ꯅꯥꯇ꯭ꯔꯪ ꯅꯪꯕꯣ꯫ ꯁꯣꯝꯗ ꯋꯥꯁꯦ ꯂꯣꯏꯅ ꯇꯥꯕ ꯇꯥꯔꯦꯅꯦ꯫ ꯅꯪꯅ ꯃꯗꯨꯒꯤ ꯑꯗꯣꯔ ꯒꯨꯂꯥꯞꯇꯨ ꯐꯃꯨꯡꯗꯨꯗ ꯆꯥꯏꯁꯤꯟꯒꯗꯕꯅꯤꯅꯦ꯫ ꯑꯗꯨꯒꯅꯦ, ꯑꯩ ꯋꯥ ꯍꯥꯏꯒꯦ, ꯃꯥꯒꯤ ꯇꯦꯕꯜ ꯃꯊꯛꯇ ꯂꯩꯕ ꯑꯀꯦ ꯑꯃꯧꯒꯤ ꯄꯣꯠ ꯆꯩ ꯃꯌꯥꯝꯗꯣ ꯂꯣꯏꯅ ꯂꯩꯃꯥꯏꯗ ꯆꯥꯏꯊꯣꯛꯀꯗꯕ꯫ ꯑꯗꯨꯒꯅꯦ, ꯃꯥꯒꯤ ꯄꯥꯎꯗꯔ, ꯑꯗꯨꯒ ꯏꯃꯥꯅ ꯑꯕꯦꯔ ꯑꯉꯥꯡꯕ ꯈꯔꯁꯨ ꯊꯝꯃꯝꯕꯅꯤ꯫ ꯃꯗꯣ ꯅꯪꯅꯅꯦ, ꯌꯨꯝꯗꯣ ꯁꯤꯟꯕ ꯊꯨꯡꯅ ꯆꯥꯏꯔꯦ ꯍꯥꯏꯔꯒ, ꯃꯗꯨꯒꯤ ꯃꯊꯛꯇꯨꯗ ꯅꯪꯅ ꯆꯄꯜ ꯑꯃ ꯇꯧꯔꯒ ꯈꯣꯡꯗꯣ ꯆꯥꯎꯅ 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 ꯐꯃꯨꯡ ꯃꯅꯥꯛꯇ ꯆꯪꯒꯗꯕ꯫ ꯐꯃꯨꯡ ꯃꯅꯥꯛꯇꯒꯤ ꯊꯣꯛꯂꯒ ꯑꯃꯨꯛ ꯆꯠꯈꯤꯕꯒꯤ ꯃꯑꯣꯡꯗ ꯇꯧꯔꯒ ꯊꯣꯡꯅꯥꯎ ꯇꯥꯅ ꯅꯪ ꯊꯣꯛꯂꯒ ꯊꯣꯡꯅꯥꯎꯗ ꯆꯣꯡꯊꯣꯔꯛꯀꯗꯕ꯫ ꯑꯁꯤ ꯀꯔꯤ ꯇꯧꯔꯦ ꯏꯃꯥ? ꯑꯁꯤ ꯊꯣꯡꯅꯥꯎꯗꯒꯤ ꯆꯣꯡꯊꯣꯔꯛꯄꯗ ꯑꯁꯤ ꯈꯣꯡ ꯑꯁꯤ ꯇꯦꯛꯑꯗꯤ ꯑꯁꯤ ꯀꯔꯤ ꯇꯧꯔꯦꯕ ꯏꯃꯥ? ꯑꯁꯤ ꯈꯣꯡ ꯇꯦꯛꯈ꯭ꯔꯗꯤ ꯑꯩꯗꯤ ꯊꯕꯛ ꯁꯨꯕ ꯌꯥꯔꯣꯏ ꯏꯃꯥ, ꯑꯗꯨꯗꯤ ꯀꯔꯤꯅꯣ? ꯏꯃꯥꯅ ꯍꯥꯏꯕꯗꯨꯗꯤ ꯈꯣꯡ ꯇꯦꯛꯑꯣ ꯍꯥꯏꯕꯗꯨꯗꯤ ꯀꯔꯤꯅꯣ? ꯑꯁꯤ ꯕꯗ꯭ꯔꯤꯅꯥꯊꯀꯤ ꯃꯈꯣꯡ ꯇꯦꯛꯑꯗꯤ ꯀꯔꯤ ꯇꯧꯔꯦ ꯏꯃꯥ? ꯍꯦ ꯒꯙꯥ, ꯃꯤꯅꯥꯏ ꯃꯆꯧ, ꯍꯦ ꯃꯤꯅꯥꯏ ꯃꯆꯧ, ꯅꯈꯣꯏꯕꯨ ꯑꯩꯅ ꯊꯥꯛꯇꯅ ꯊꯝꯕꯩ ꯀꯔꯤ ꯀꯥꯟꯅꯗꯧꯔꯤꯅꯦ? ꯍꯥ? ꯅꯈꯣꯏꯕꯨ ꯊꯥꯛꯇꯅ ꯑꯩꯅ ꯊꯝꯕꯁꯦ ꯀꯔꯤ ꯀꯥꯟꯅꯗꯧꯔꯤꯒꯦꯅꯦ? ꯍꯥ? ꯅꯈꯣꯡꯗꯣ ꯇꯦꯛꯑꯣ ꯍꯥꯏꯕ ꯅꯠꯇꯦꯅꯦ꯫ ꯐꯟ ꯆꯣꯡꯊꯣꯔꯛꯀꯗꯧꯔꯤꯕꯗꯨꯗ ꯃꯥꯒꯤ ꯅꯨꯄꯥꯗꯨꯅ ꯎꯍꯟꯒꯗꯧꯔꯤꯕꯅꯤꯅꯦ꯫ ꯑꯗꯨꯒ ꯌꯨꯝ ꯑꯁꯤꯗꯒꯤ ꯅꯨꯄꯥ ꯑꯃ ꯆꯦꯟꯊꯣꯛꯈ꯭ꯔꯤꯗꯨ ꯀꯅꯥꯅꯣ, ꯆꯦꯟꯊꯣꯛꯈ꯭ꯔꯤꯗꯨ ꯀꯅꯥꯅꯣ ꯍꯥꯏꯗꯅ ꯃꯗꯨ ꯅꯨꯄꯤ ꯑꯗꯨ ꯐꯨꯔ ꯐꯨꯔꯒ ꯃꯌꯨꯝꯗꯒꯤ ꯇꯥꯟꯈꯤꯕꯗꯨꯅꯤꯅꯦ꯫ ꯍꯦ ꯕꯗ꯭ꯔꯤ, ꯍꯦ ꯕꯗ꯭ꯔꯤ, ꯕꯗ꯭ꯔꯤꯅꯥꯊ! ꯑꯁꯤ ꯏꯃꯥꯅ ꯐꯖꯅ ꯍꯥꯏꯔꯗꯤ ꯑꯩꯅ ꯒ꯭ꯌꯥꯟ ꯇꯥꯒꯗꯕꯅꯤꯅꯦ꯫ ꯑꯁꯤ ꯏꯃꯥꯅ ꯃꯗꯨ ꯐꯖꯅ ꯍꯥꯏꯗꯕꯅꯤꯅ ꯑꯩꯗꯨ ꯒ꯭ꯌꯥꯟꯗꯤ ꯇꯥꯗ꯭ꯔꯦ꯫ ꯑꯗꯣ ꯍꯧꯖꯤꯛꯇꯤ ꯑꯩꯅ ꯒ꯭ꯌꯥꯟ ꯇꯥꯔꯦꯕ꯫ ꯑꯗꯨ ꯏꯃꯥꯅ ꯍꯥꯏꯕꯗꯣ ꯑꯩꯅ ꯇꯧꯔꯒꯦ ꯊꯕꯛꯇꯨ꯫ ꯀꯔꯤ ꯇꯧꯔꯤ ꯏꯃꯥ? ꯑꯗꯨ ꯄꯩꯁꯥꯗꯤ ꯀꯔꯤꯅꯣ, ꯂꯨꯄꯥ 5000ꯗꯒꯤ ꯇꯥꯕ ꯌꯥꯔꯣꯏꯀꯣ ꯏꯃꯥ꯫ ꯑꯁꯤ ꯀꯔꯤꯒꯨꯝꯕ ꯅꯆꯥꯅꯨꯄꯥꯅ ꯐꯪꯉꯒ ꯐꯨꯔꯗꯤ ꯑꯩ ꯁꯤꯒꯅꯦꯕ꯫ ꯑꯩ ꯁꯤꯔꯗꯤ ꯏꯃꯥ ꯀꯔꯤ ꯇꯧꯒꯅꯤ? ꯕꯗ꯭ꯔꯤꯅꯥꯊ ꯁꯤꯔꯕꯗꯤ ꯌꯨꯝꯗ ꯕꯦꯡꯒꯣꯜꯗ ꯄꯩꯁꯥ ꯊꯥꯕ ꯌꯥꯔꯣꯏ ꯍꯥꯏꯕꯅꯤ ꯏꯃꯥ꯫ ꯍꯩ, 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 ꯃꯁꯤ ꯃꯃꯤꯠ ꯑꯔꯥꯎꯕ ꯆꯐꯨ꯫ ꯍꯩ, ꯅꯪ ꯅꯃꯥꯏꯗꯨ ꯊꯥꯖꯟꯒꯅꯤ ꯅꯪ, ꯍꯥ? ꯑꯩꯅ ꯍꯥꯏꯔꯤꯁꯦ, ꯅꯪꯅ ꯊꯕꯛꯇꯨ ꯂꯣꯏꯅ ꯄꯥꯡꯊꯣꯛꯄ ꯂꯣꯏꯔꯒ ꯌꯨꯝꯒꯤ ꯃꯆꯤ ꯃꯔꯨꯝ ꯑꯃꯗ ꯂꯣꯠꯂꯒ ꯂꯩꯒꯗꯕ꯫ ꯑꯩꯈꯣꯏ ꯌꯨꯝꯗꯨꯗ ꯑꯃꯨꯛ ꯍꯜꯂꯛꯀꯗꯧꯔꯤꯕꯅꯤ꯫ ꯑꯩꯈꯣꯏꯅ ꯍꯦꯛ ꯍꯜꯂꯛꯄꯗꯨꯗ ꯅꯪ ꯐꯟ ꯂꯥꯎꯅ ꯊꯣꯡꯅꯥꯎꯗꯒꯤ ꯅꯃꯥꯏꯗꯨ ꯈꯨꯝꯖꯤꯜꯂꯒ ꯆꯣꯡꯊꯣꯛꯑꯒ ꯅꯪ ꯃꯅꯤꯡ ꯐꯥꯎꯔꯒ ꯍꯦꯛꯇ ꯆꯦꯟꯈꯤꯒꯗꯕꯅꯤ꯫ ꯍꯦꯛꯇ ꯍꯣꯠꯇꯅ ꯅꯪ ꯕꯗ꯭ꯔꯤꯅꯤ, ꯕꯗ꯭ꯔꯤꯅꯥꯊꯅꯤ ꯍꯥꯏꯕꯁꯦ ꯈꯪꯍꯟꯕ ꯌꯥꯕ ꯅꯠꯇꯦ꯫ ꯍꯦꯛꯇ ꯆꯦꯟꯈ꯭ꯔꯦꯔꯒꯅꯦ, ꯅꯪ ꯀꯅꯥꯅꯣ ꯀꯅꯥꯅꯣ ꯅꯪꯒꯤ ꯈꯣꯡꯃꯤ ꯂꯥꯝꯃꯤꯗꯨ ꯊꯝꯃꯨ꯫ ꯒꯥꯔꯤ ꯃꯆꯥꯗꯨ ꯇꯧꯔꯒ ꯑꯥꯗ ꯐꯥꯔꯝ ꯍꯥꯎꯁꯇ ꯌꯧꯅꯕ ꯅꯪ ꯆꯦꯟꯒꯗꯕ꯫ ꯀꯔꯤꯒꯨꯝꯕ ꯅꯪ ꯐꯪꯉꯗꯤꯅꯦ, ꯅꯪ ꯅꯔꯥꯏꯕꯛ ꯊꯤꯔꯦ, ꯅꯪ ꯑꯗꯨꯝ ꯂꯣꯏꯔꯦ ꯀꯣ꯫ ꯕ꯭ꯔꯤꯟꯗꯥꯕꯟ ꯄ꯭ꯔꯥꯞꯇꯤ ꯑꯗꯨꯝ ꯑꯣꯏꯒꯗꯧꯔꯤꯕꯅꯤ꯫ ꯑꯁ, ꯑꯁꯤ ꯀꯔꯤ ꯑꯣꯏꯔꯦꯕ? ꯑꯁꯤ ꯅꯪꯒꯤ ꯅꯆꯥꯅꯨꯄꯥꯗꯤ ꯅꯣꯡꯃꯩ ꯄꯥꯏꯔꯦꯕ꯫ ꯃꯥꯅ ꯅꯣꯡꯃꯩ ꯄꯥꯏꯔꯒ ꯃꯥꯅ ꯐꯥꯔꯒ ꯑꯃꯨꯛ ꯐꯨꯔꯗꯤ ꯑꯩ ꯁꯤꯔꯒꯅꯦꯕ꯫ ꯑꯩ ꯁꯤꯔꯒꯗꯤ ꯀꯔꯤ ꯀꯃꯥꯏꯅ ꯇꯧꯔꯒ ꯑꯩꯒꯤ ꯏꯇꯨ ꯏꯆꯥꯗꯨ ꯕꯦꯡꯒꯣꯜꯗ ꯀꯅꯥꯅ ꯄꯩꯁꯥꯗꯨ ꯄꯤꯔꯒ ꯀꯅꯥꯅ ꯊꯥꯛꯀꯅꯤ ꯍꯥꯏꯕ ꯏꯃꯥ? ꯑꯗꯨꯗꯤ ꯀꯔꯝꯍꯥꯏꯅ ꯇꯧꯕꯅꯣ ꯍꯥꯏꯕ ꯏꯃꯥ? ꯑꯩꯅ ꯇꯥꯛꯂꯤꯕꯁꯤ ꯅꯪ ꯃꯨꯟꯅ ꯇꯥꯎꯅꯦ꯫ ꯑꯩꯅ ꯍꯥꯏꯔꯤꯕꯁꯤ ꯈꯛꯇ ꯇꯧꯅꯦ꯫ ꯑꯩꯅ ꯄꯤꯅꯤꯅꯦ ꯄꯩꯁꯥꯗꯣ꯫ ꯐꯔꯦ, ꯐꯔꯦ, ꯏꯃꯥ, ꯑꯗꯨꯗꯤ ꯑꯩ ꯁꯦꯝ ꯁꯥꯗꯅ ꯂꯩꯔꯦꯒꯕ꯫ ꯑꯗꯨ ꯏꯃꯥ, ꯅꯪ ꯀꯔꯤꯅꯣ ꯅꯪꯅ ꯍꯥꯏꯕ ꯃꯇꯝꯗꯨꯗ ꯑꯩ ꯏꯃꯥꯗ ꯂꯣꯏꯔꯦ ꯍꯥꯏꯔꯒ ꯃꯦꯁꯦꯖ ꯊꯥꯔꯒ ꯏꯃꯥ ꯍꯣꯏꯅ ꯍꯜꯂꯛꯑꯒꯁꯨ ꯑꯩꯉꯣꯟꯗ ꯃꯦꯁꯦꯖ ꯑꯃꯇꯪ ꯇꯤꯡ ꯊꯥꯔꯣ꯫ ꯑꯩ ꯐꯣꯟꯗꯨ ꯁꯥꯏꯂꯦꯟ ꯊꯝꯃꯒ ꯂꯩꯔꯦꯒꯕ꯫ ꯑꯗꯨꯗꯤ ꯌꯥꯔꯦꯀꯣ, ꯏꯃꯥ? ꯌꯥꯔꯦ, ꯌꯥꯔꯦ, ꯑꯩ ꯍꯥꯏꯔꯛꯀꯦ, ꯑꯩ ꯍꯥꯏꯔꯛꯀꯦ꯫ ꯏꯃꯥ ꯂꯣꯏꯗ꯭ꯔꯤꯕ꯭ꯔꯣ? ꯃꯇꯝꯁꯦ ꯑꯥ ꯌꯧꯈ꯭ꯔꯦ, ꯏꯃꯥ ꯊꯣꯛꯂꯛꯇ꯭ꯔꯤꯕ꯭ꯔꯣ? ꯀꯔꯤꯅꯣ ꯐꯣꯟ ꯇꯧ ꯂꯩꯔꯤꯗꯨ ꯀꯩꯗꯧꯔꯒꯦ? ꯂꯥꯛꯑꯦ, ꯂꯥꯛꯑꯦ, ꯂꯥꯛꯑꯦ꯫ ꯂꯥꯛꯑꯦꯀꯣ, ꯂꯥꯛꯑꯦ, ꯏꯃꯥ ꯂꯥꯛꯑꯦ, ꯏꯃꯥ ꯂꯥꯛꯑꯦ꯫ ꯏꯃꯥ, ꯏꯃꯥꯅ ꯍꯥꯏꯔꯤꯕ ꯋꯥꯐꯝꯁꯤ, ꯇꯥ ꯁꯅꯥꯁꯤ ꯏꯃꯨꯡꯁꯤꯗ ꯅꯠꯇꯕ ꯂꯝꯆꯠ ꯆꯠꯄ ꯑꯇꯣꯞꯄ ꯅꯨꯄꯥ ꯈꯪꯅꯕꯒꯤ ꯋꯥꯐꯝ ꯑꯃ ꯍꯥꯏꯔꯤꯁꯤ꯫ ꯑꯦ, ꯀꯔꯤꯅꯣ ꯃꯥꯅ ꯌꯨꯝ ꯑꯁꯤꯗꯒꯤ ꯆꯠꯂꯤꯅꯦꯅ ꯆꯠꯈ꯭ꯔꯒ ꯄꯨꯡꯃꯝ ꯃꯝꯃꯀꯥꯟꯗ ꯍꯣꯁꯄꯤꯇꯥꯜꯗ ꯁꯣꯛꯑꯦ, ꯇꯨꯔꯦ, ꯇꯥꯔꯦ? ꯅꯠꯇꯦ, ꯂꯥꯏ ꯈꯨꯔꯨꯝꯕ ꯆꯠꯀꯗꯧꯔꯤꯕꯅꯤ, ꯑꯗꯨꯅꯤ ꯑꯗꯥꯅꯤ ꯍꯥꯏꯔꯝꯕꯁꯨ ꯅꯠꯇꯦ, ꯂꯥꯏ ꯈꯨꯔꯨꯝꯕ ꯆꯠꯂꯨꯏ ꯒꯥꯏꯅ ꯍꯦꯛꯇ ꯍꯥꯏꯖꯜꯂꯤꯕ꯫ ꯑꯩꯈꯣꯏꯅ ꯁꯨꯃꯥꯏꯅꯒ ꯊꯕꯛ ꯆꯠꯊꯣꯛꯄꯁꯤꯗꯅꯦ, ꯌꯨꯝꯗ ꯀꯔꯤ ꯇꯧꯔꯝꯒꯗꯧꯔꯤꯕꯅꯣ ꯈꯪꯗꯦꯗ꯫ ꯏꯃꯥ, ꯀꯔꯤꯅꯣ ꯍꯥꯏꯁꯤꯕꯨ ꯏꯃꯥ? ꯀꯅꯥꯅ ꯈꯪꯅꯤ? ꯑꯩꯁꯨ ꯂꯥꯛꯑꯦ, ꯅꯪꯁꯨ ꯂꯥꯛꯑꯦ꯫ ꯌꯨꯝꯗꯨꯗ ꯅꯨꯄꯥ ꯑꯃ ꯀꯧꯁꯟꯗꯅ ꯋꯥꯔꯤ ꯋꯥꯇꯥꯏ ꯁꯥꯟꯅꯗꯅ ꯀꯔꯤꯅꯣ ꯈꯪꯗꯦꯗ꯫ ꯏꯃꯤꯠꯁꯤꯗ ꯏꯁꯨ ꯎꯕ꯭ꯔꯥ ꯎꯗꯥ? ꯑꯩꯗꯤꯅꯦ ꯆꯤꯡꯅꯕꯅ, ꯆꯤꯡꯅꯕꯅ꯫ ꯀꯔꯤꯅꯣ ꯈꯪꯗꯦꯗ꯫ ꯀꯔꯤ ꯑꯣꯏꯗꯣꯏꯅꯣ ꯈꯪꯗꯦꯗ꯫ ꯏꯃꯥ, ꯏꯃꯥꯒꯤ ꯋꯥꯐꯝ ꯑꯁꯤꯕꯨ ꯑꯩꯗꯤ ꯅꯍꯥꯟ ꯍꯥꯏꯈ꯭ꯔꯦꯅ꯫ ꯃꯥꯅꯒ ꯌꯨꯝꯗꯅꯦ ꯃꯊꯟꯇꯒ ꯂꯩꯍꯧꯕꯁꯦ ꯑꯩꯗꯤ ꯌꯥꯝꯅ ꯄꯥꯈꯠꯂꯤ, ꯌꯥꯝꯅ ꯄꯥꯈꯠꯂꯤ꯫ ꯀꯔꯤꯅꯣ ꯊꯣꯡꯒꯥꯟ ꯃꯌꯥꯁꯤꯗ ꯃꯤ ꯃꯁꯛ ꯈꯪꯗꯕ ꯃꯤꯁꯤꯡꯁꯤꯅ ꯉꯨꯔꯨ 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 ꯒꯥꯔꯤ ꯇꯧꯔ ꯆꯠꯂꯤꯕ ꯈꯣꯠꯂꯤꯕ ꯇꯧꯔꯤꯕ ꯃꯌꯥꯝ? ꯀꯔꯤꯅꯣ ꯈꯪꯖ ꯂꯥꯛꯆꯗꯦꯗ ꯏꯕꯨꯡꯉꯣ꯫ ꯀꯩꯅꯣ ꯍꯥꯏꯁꯤꯕꯨ ꯏꯃꯥ? ꯌꯨꯝꯗꯁꯨ ꯑꯇꯣꯞꯄ ꯅꯨꯄꯥ ꯃꯁꯛ ꯈꯪꯗꯕ ꯆꯪꯉꯛꯄ꯭ꯔꯥ ꯍꯥꯏꯁꯤꯕꯨ? ꯃꯗꯨꯃꯛꯇꯤ ꯑꯩꯗꯤ ꯍꯦꯛ ꯎꯔꯨꯕ ꯅꯠꯇꯦꯗ꯫ ꯑꯩꯗꯤ ꯑꯍꯜ ꯑꯣꯏꯔꯕꯅꯤꯅ ꯆꯥꯎꯈ꯭ꯔꯕ ꯏꯪꯈꯣꯜꯗꯨꯗꯤ ꯌꯦꯡꯁꯤꯟꯕꯗꯤ ꯉꯝꯗꯦ꯫ ꯐꯥꯔꯝ ꯍꯥꯎꯁꯇꯁꯨꯅꯦ, ꯉꯥꯏꯍꯥꯛꯇꯪ ꯕꯗ꯭ꯔꯤꯅꯥꯊ ꯍꯣꯏꯒ ꯀꯔꯤꯒ ꯍꯩ ꯔꯥ ꯍꯦꯛꯄ, ꯁꯤꯡ ꯈꯥꯏꯍꯟꯕ ꯈꯣꯠꯄ ꯀꯩꯗꯧꯕꯩ ꯉꯥꯏꯍꯥꯛ ꯍꯦꯛ ꯆꯠꯂꯤꯗꯣ꯫ ꯃꯗꯨꯗꯅꯦ ꯌꯨꯝ ꯑꯁꯤꯗꯅꯦ ꯀꯔꯤꯅꯣ ꯀꯔꯤꯅꯣ ꯋꯥꯈꯜꯒ ꯇꯥꯗꯦꯗ ꯏꯕꯨꯡꯉꯣ꯫ ꯏꯃꯥ, ꯏꯃꯥꯒꯤ ꯋꯥꯐꯝꯁꯤ ꯅꯍꯥꯟ ꯃꯈꯩꯁꯨ ꯅꯤꯡꯊꯤ ꯅꯨꯡꯉꯥꯏꯅ ꯍꯥꯏꯗꯦ꯫ ꯀꯔꯤꯅꯣꯅꯦ? ꯑꯩꯕꯨ ꯍꯥꯏꯗꯕ ꯇꯝꯗꯕ꯭ꯔꯅꯦ ꯅꯪꯉꯣꯟꯗ? ꯍꯥꯏꯔꯤꯕꯅꯤ, ꯇꯝꯃꯤꯕꯅꯤ꯫ ꯅꯪꯅ ꯃꯁꯤꯗꯩꯗ ꯖꯤꯂꯥ ꯄꯔꯤꯁꯠꯅꯤ, ꯑꯗꯨꯅꯤ, ꯑꯗꯥꯅꯤ, ꯚꯣꯠ ꯃꯇꯝ ꯌꯧꯁꯤꯜꯂꯛꯀꯗꯧꯔꯦ, ꯄꯤꯖ ꯄꯤꯊꯛ ꯑꯗꯨ ꯑꯗꯥ ꯑꯗꯨ ꯑꯩꯅ ꯇꯧ ꯂꯩꯕꯗꯨꯗ ꯏꯃꯥꯗꯤ ꯍꯥꯏꯕ ꯉꯝꯗꯕꯒꯤ ꯋꯥꯅꯤꯅꯦ꯫ ꯏꯃꯥ, ꯒꯥꯔꯤꯁꯤ ꯃꯃꯥꯏ ꯑꯃꯨꯛꯇ ꯂꯩꯈꯤ꯫ ꯍꯩ, ꯀꯔꯤꯒꯤꯅꯣꯅꯦ? ꯀꯔꯤꯒꯤꯅꯣ ꯍꯥꯏꯕ? ꯌꯨꯝꯗ ꯑꯝꯇ ꯆꯠꯅꯕ ꯇꯧꯁꯤ꯫ ꯍꯥ? ꯌꯨꯝꯗ? ꯍꯧꯖꯤꯛꯄꯣ? ꯅꯪꯕꯨ ꯊꯕꯛ ꯊꯦꯡꯉꯦ ꯍꯥꯏꯗꯥꯏꯅꯦ? ꯏꯃꯥ, ꯌꯨꯝꯗ ꯆꯠꯂꯒ ꯀꯔꯤꯅꯣ ꯍꯥꯏꯕꯗꯨ ꯑꯃꯨꯛꯇꯪ ꯇꯨꯃꯤꯟꯅ ꯌꯦꯡꯉꯨꯁꯤ꯫ ꯑꯣ, ꯐꯔꯦ, ꯐꯔꯦ, ꯐꯔꯦ꯫ ꯅꯪ ꯍꯦꯛ ꯆꯠꯂꯗꯤ ꯅꯁꯥꯅ ꯎꯖꯔꯅꯤꯗꯅ꯫ ꯑꯗꯨ ꯑꯣꯏꯔꯗꯤ ꯏꯃꯥꯗꯁꯨ ꯅꯪꯅ ꯋꯥꯔꯧꯔꯔꯣꯏ꯫ ꯐꯔꯦ, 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 ꯏꯕꯨꯡꯉꯣ꯫ ꯀꯗꯥꯏꯗ ꯂꯩ? ꯑꯁꯤꯗ ꯂꯩꯔꯦꯕ꯫ ꯑꯁꯤ ꯏꯃꯥꯒꯤ ꯅꯨꯄꯤꯁꯤ ꯃꯁꯛꯇꯤ ꯌꯥꯝꯅ ꯐꯖꯔꯦꯕ ꯑꯁꯤ꯫ ꯑꯁꯤ ꯀꯔꯤꯅꯣ, ꯃꯁꯝ ꯑꯁꯤꯅ ꯖꯨꯝ ꯖꯨꯝ ꯂꯥꯎꯔꯦ, ꯑꯗꯨꯒ ꯃꯥꯒꯤ ꯃꯅꯤꯡꯗꯁꯨ ꯇꯥꯔꯦ ꯉꯁꯤ꯫ ꯑꯁꯤ ꯀꯔꯤꯅꯣ, ꯑꯩꯈꯣꯏꯒꯤ ꯕꯦꯡꯒꯣꯜꯗ ꯑꯣꯏꯔꯗꯤ ꯑꯁꯤꯗꯤ ꯌꯥꯝꯅ ꯐꯖꯕ ꯐꯤꯂꯝꯗ ꯍꯤꯔꯣꯏꯟ ꯁꯥꯕꯁꯨ ꯌꯥꯔꯅꯦꯕ꯫ ꯑꯁꯤꯗꯗꯤ ꯀꯔꯤꯅꯣ, ꯁꯤ ꯃꯅꯤꯄꯨꯔꯗ ꯄꯣꯛꯑꯦ, ꯃꯥꯗꯤ ꯀꯔꯤꯁꯨ ꯂꯩꯇ꯭ꯔꯦ꯫ ꯑꯁꯤꯗ ꯆꯥꯛꯈꯨꯝꯗ ꯑꯗꯨꯝ ꯇꯧꯔꯒ ꯀꯣꯟ ꯐꯦꯡꯉꯒ ꯑꯗꯨꯝ ꯂꯩꯔꯦꯕ ꯁꯤ꯫ ꯑꯁ, ꯃꯥꯅ ꯁꯤꯗ ꯂꯩꯔꯤꯉꯩꯗ ꯃꯥꯒꯤ ꯀꯥꯗ ꯑꯩ ꯇꯨꯃꯤꯟꯅ ꯆꯪꯉꯒꯦ, ꯁꯣꯝꯗ ꯅꯥꯀꯟꯗ ꯆꯪꯉꯒꯦ꯫ ꯁꯤ ꯀꯔꯤ ꯑꯣꯏꯔꯦꯕ? ꯑꯁꯤ ꯃꯥꯒꯤ ꯐꯃꯨꯡ ꯑꯣꯏꯔꯦꯕ꯫ ꯑꯁꯤ ꯉꯥꯏꯍꯥꯛꯇꯪ ꯐꯝꯃꯒ ꯌꯦꯡꯉꯤꯒꯦ ꯃꯁꯤ꯫ ꯑꯁ, ꯃꯥꯒꯤ ꯐꯃꯨꯡꯁꯤꯗꯤ ꯐꯝꯕꯗ ꯁꯤꯗꯤ ꯐꯟ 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 ꯆꯣꯡꯉꯦꯕ꯫ ꯑꯁꯤꯗꯤ ꯀꯔꯤ? ꯃꯥꯒꯤ ꯃꯣꯟ ꯑꯣꯏꯔꯦꯕ꯫ ꯑꯁꯤ ꯃꯣꯟꯁꯤꯗꯤ ꯄꯥꯏꯔꯒ ꯑꯁꯤ ꯃꯀꯣꯛꯁꯦ ꯑꯁꯤ ꯉꯥꯏꯍꯥꯛꯇꯪ ꯊꯝꯃꯒ ꯌꯦꯡꯒꯦ꯫ ꯑꯁ, ꯑꯁꯤ ꯃꯥꯒꯤ ꯃꯣꯟꯒꯤ ꯃꯊꯛꯇ ꯊꯝꯕꯗꯤ ꯑꯁꯤꯗꯤ ꯃꯪꯂꯥꯟ ꯑꯃ ꯃꯪꯒꯦ ꯇꯧꯔꯦꯕ꯫ ꯑꯁꯤꯗꯤ, ꯑꯁ, ꯌꯥꯗꯦ꯫ ꯕꯗ꯭ꯔꯤꯅꯥꯊ, ꯅꯪ ꯃꯐꯝ ꯑꯁꯤꯗ ꯀꯨꯏꯅ ꯂꯩꯕ ꯌꯥꯗꯦ, ꯆꯩ ꯆꯥꯒꯅꯤ꯫ ꯀꯔꯤꯅꯣ? ꯑꯁꯤ ꯑꯗꯣꯔ ꯒꯨꯂꯥꯞꯁꯤ ꯑꯁꯤ ꯃꯊꯛꯇ ꯆꯥꯏꯔꯒꯦꯕ꯫ ꯑꯁꯤ ꯆꯥꯏꯔꯦꯕ꯫ ꯑꯗꯨꯒ ꯃꯥꯒꯤ ꯃꯣꯝꯄꯥꯛꯁꯦ ꯑꯁꯤ ꯀꯔꯤꯅꯣ, ꯃꯊꯛ ꯊꯪꯕ ꯐꯤ, ꯃꯣꯝꯄꯥꯛ ꯐꯤꯗꯛ ꯍꯥꯏꯕ꯭ꯔꯥ ꯀꯔꯤ ꯍꯥꯏꯕ꯭ꯔꯥ ꯁꯤꯕꯨ? ꯑꯣ, ꯑꯁꯤꯒꯤ ꯐꯤꯁꯦ ꯈꯔ ꯑꯁꯨꯃꯥꯏꯅ ꯑꯁꯤ ꯊꯝꯃꯒꯦꯕ꯫ ꯃꯁꯤꯒꯤ ꯃꯊꯛ ꯑꯁꯤꯗ ꯑꯩꯒꯤ ꯘꯔꯤ ꯑꯣꯝꯍꯟꯕ ꯌꯥꯗꯕꯁꯦ ꯑꯁꯤꯒꯤ ꯃꯊꯛꯇ ꯊꯝꯃꯒꯦꯕ꯫ ꯑꯁꯤꯒꯤ ꯃꯊꯛꯇ ꯊꯝꯕꯤꯔꯒꯦ꯫ ꯑꯁꯤ ꯊꯝꯃꯗꯤ ꯃꯥꯒꯤ ꯅꯨꯄꯥꯅ ꯂꯥꯛꯑꯅꯤ, ꯃꯣꯝꯄꯥꯛ ꯐꯤꯗꯛꯁꯤꯁꯨ ꯀꯔꯤꯅꯣ? ꯑꯗꯣꯔ ꯒꯨꯂꯥꯞꯁꯨ ꯆꯥꯏꯔꯦꯕ, ꯘꯔꯤ ꯑꯃꯁꯨ ꯂꯩꯔꯝꯃꯦꯕ, ꯃꯣꯟꯁꯨ ꯃꯊꯛ ꯃꯈꯥ ꯑꯣꯜꯂꯦꯕ꯫ ꯑꯗꯨꯗꯒꯤꯗꯤ ꯃꯥꯒꯤ ꯅꯨꯄꯤꯁꯤꯒꯤ ꯑꯃ ꯀꯔꯤ ꯍꯥꯏꯕꯅꯣ? ꯑꯣ, ꯑꯁꯤꯗ ꯂꯩꯔꯦꯕ꯫ ꯑꯁꯤꯒꯤ ꯑꯕꯦꯔꯁꯦ ꯁꯤꯗ ꯆꯥꯏꯔꯒꯦꯀꯣ꯫ ꯑꯗꯨꯒ ꯄꯥꯎꯗꯔꯁꯤꯁꯨ ꯁꯤꯁꯨ ꯆꯥꯏꯔꯒꯦꯕ꯫ ꯑꯗꯨꯒ ꯑꯩꯒꯤ ꯆꯄꯜꯁꯤꯅ ꯑꯁꯤꯒꯤ ꯃꯊꯛꯇ ꯑꯁꯨꯝꯅ ꯑꯁꯨꯝꯅ ꯆꯠꯂꯒꯦ꯫ ꯑꯁꯤ ꯆꯠꯂꯒꯦ ꯈꯣꯡ ꯃꯔꯝ ꯇꯥꯔꯗꯤ ꯃꯥꯒꯤ ꯅꯨꯄꯤꯗꯣ ꯑꯇꯣꯞꯄ ꯅꯨꯄꯥꯒ ꯃꯐꯝ ꯑꯁꯤꯗ ꯐꯤꯂꯝ ꯀꯨꯝꯕ ꯃꯥꯜꯂꯅꯤꯕ꯫ ꯃꯥꯒꯤ ꯅꯨꯄꯤꯁꯦ ꯁꯣꯝꯗ ꯂꯩ, ꯁꯣꯝꯗ, ꯁꯣꯝꯗ ꯂꯥꯛꯀꯅꯨ ꯍꯣꯏ, ꯁꯣꯝꯗ ꯂꯥꯛꯀꯅꯨ ꯍꯣꯏ꯫ ꯀꯣꯔꯤ ꯑꯣꯏꯔꯦꯕ, ꯁꯣꯝ ꯆꯠꯈ꯭ꯔꯣ, ꯁꯣꯝ ꯆꯠꯈ꯭ꯔꯣ꯫ ꯃꯥ ꯁꯣꯝ ꯅꯥꯀꯟꯗ ꯆꯠꯈ꯭ꯔꯦꯕ꯫ ꯇꯥꯟꯖꯥꯁꯤꯗ ꯑꯩꯅ ꯃꯦꯁꯦꯖ ꯊꯥꯔꯒꯦꯀꯣ꯫ ꯏꯃꯥ ꯇꯕꯕꯤ, ꯑꯩ ꯔꯦꯗꯤ ꯑꯣꯏꯔꯦꯕ꯫ ꯑꯩ, ꯆꯪꯁꯜꯂꯨꯅꯦ, ꯆꯪꯁꯜꯂꯨꯅꯦ, ꯈꯔ ꯊꯨꯔꯣꯅꯦ ꯅꯪꯕꯣ꯫ ꯌꯧꯔꯦ, ꯌꯧꯔꯦ꯫ ꯈꯥꯝꯃꯒꯦ, ꯃꯥ꯫ ꯍꯩ, ꯀꯅꯥꯅꯣ? ꯀꯅꯥꯅꯣ? ꯑꯁ, ꯀꯔꯤ ꯇꯧꯔꯦꯕ? ꯑꯁꯤ ꯀꯔꯤ ꯇꯧꯔꯦꯕ? ꯑꯁꯤ ꯀꯥꯜꯂꯒ ꯆꯦꯜꯂꯒꯦꯕ꯫ ꯍꯩ, ꯍꯩ, ꯀꯅꯥꯅꯣ ꯑꯗꯨ ꯆꯦꯜꯂꯤꯗꯣ? ꯀꯅꯥꯅꯣ ꯆꯦꯜꯂꯤꯗꯣ? ꯍꯩ, ꯉꯥꯏꯈꯣ, ꯉꯥꯏꯈꯣ ꯍꯥꯏꯔꯒ꯫ ꯑꯩꯅ ꯍꯥꯏꯗ꯭ꯔꯥ? ꯍꯥ? ꯏꯃꯨꯡꯁꯤꯗꯒꯤ ꯃꯤ ꯆꯦꯟꯊꯣꯔꯛꯏꯁꯤ ꯎꯗ꯭ꯔꯣ? ꯍꯥ? ꯃꯤ ꯑꯃ ꯃꯃꯥꯏ ꯈꯨꯝꯖꯃ ꯆꯦꯜꯂꯤꯁꯦ꯫ ꯀꯅꯥꯅꯣ? ꯍꯧꯖꯤꯛꯀꯤꯗꯨꯕꯨ ꯀꯅꯥꯅꯣ? ꯍꯧꯖꯤꯛꯀꯤꯗꯨ ꯀꯅꯥꯅꯣ ꯀꯥꯏꯅ ꯅꯪꯉꯣꯟꯗ ꯍꯪꯒꯗꯕꯅꯤꯅꯦ꯫ ꯅꯪꯅ ꯑꯩꯈꯣꯏꯗ ꯍꯪꯉꯤꯔꯣ? ꯀꯅꯥꯅꯣ ꯍꯧꯖꯤꯛꯀꯤꯗꯣ? ꯌꯨꯝ ꯑꯁꯤꯗꯒꯤ ꯆꯦꯟꯊꯣꯔꯛꯏ ꯃꯤꯗꯨ ꯀꯅꯥꯅꯣ? ꯑꯩꯗꯤ ꯈꯪꯍꯧꯗꯦ꯫ ꯑꯩꯗꯤ ꯏꯃꯨꯡꯗ ꯁꯣꯝꯗ ꯀꯣꯟ ꯆꯥꯝꯗꯅ ꯂꯩꯕꯅꯤ꯫ ꯀꯣꯟ ꯐꯦꯡꯕꯒꯤ ꯈꯨꯠꯁꯤꯐꯥꯎ ꯆꯣꯠꯇꯅ ꯂꯩꯔꯤ꯫ ꯑꯩ, ꯅꯆꯤꯟ ꯊꯤꯒꯅꯨ꯫ ꯌꯨꯝ ꯑꯁꯤꯒꯤ ꯊꯣꯡꯅꯥꯎꯗ ꯍꯧꯖꯤꯛ ꯆꯦꯟꯊꯣꯛꯏ ꯃꯤꯗꯨ ꯀꯅꯥꯅꯣ? ꯍꯥꯏꯌꯣ꯫ ꯀꯅꯥꯅꯣ ꯍꯥꯏꯌꯣ꯫ ꯑꯩ ꯈꯪꯗꯦꯅ ꯑꯩꯅ ꯍꯥꯏꯖꯔꯤꯁꯤꯗꯤ꯫ ꯀꯔꯤ ꯈꯪꯗꯕ? ꯀꯔꯤ ꯈꯪꯗꯦ? ꯍꯥ? ꯀꯔꯤ ꯈꯪꯗꯦ? ꯀꯔꯤ, ꯀꯔꯤ? ꯑꯌꯣ, ꯑꯌꯣ, ꯑꯌꯣ꯫ ꯍꯥꯠꯂꯨꯔꯥ? ꯅꯪ ꯍꯥꯠꯂꯨꯔꯥ? ꯁꯤ ꯀꯩꯅꯣ? ꯁꯤ ꯑꯩꯅ ꯄꯥꯏꯁꯤ ꯀꯩꯅꯣ? ꯁꯤ ꯀꯩꯅꯣ? ꯅꯣꯡꯃꯩ꯫ ꯑꯩ ꯑꯁꯦꯡꯕꯅꯦ ꯑꯩꯅ ꯍꯥꯏꯖꯔꯤꯁꯤ꯫ ꯍꯧꯖꯤꯛꯀꯤꯗꯨ ꯀꯅꯥꯅꯣ ꯍꯥꯏꯕ ꯑꯩ ꯈꯪꯗꯦ꯫ ꯑꯩ, ꯍꯧꯖꯤꯛꯀꯤ ꯅꯨꯄꯥꯗꯣ ꯑꯩꯅ ꯅꯣꯡꯃꯩꯅ ꯀꯥꯞꯂꯕꯗꯤ ꯁꯣꯏꯗꯅ ꯁꯤꯒꯅꯤ꯫ ꯑꯗꯨ ꯑꯣꯏꯔꯕꯗꯤ ꯅꯪꯒꯤ ꯅꯨꯡꯁꯤꯕ, ꯅꯪꯒꯤ ꯑꯔꯣꯟꯕ ꯅꯨꯄꯥꯗꯨ ꯁꯤꯈꯤꯅꯦꯅ ꯑꯩꯅ ꯇꯧꯕꯅꯤ꯫ ꯑꯁꯦꯡꯕ ꯅꯪꯒꯤ ꯅꯆꯤꯟꯗꯒꯤ ꯍꯥꯏꯕꯗꯨ ꯑꯩꯅ ꯇꯥꯅꯤꯡꯕꯒꯤ꯫ ꯅꯨꯄꯥꯗꯨꯗꯤ ꯑꯩꯅ ꯐꯥꯕꯒꯤ ꯃꯊꯧ ꯇꯥꯗꯦ꯫ ꯃꯔꯝꯗꯤ ꯅꯨꯄꯥꯗꯣ ꯑꯩꯒꯤ ꯃꯥꯏꯊꯤꯕꯅꯤ꯫ ꯅꯪꯒꯤ ꯊꯃꯣꯏꯕꯨ ꯃꯥꯅ ꯉꯝꯗꯨꯅ ꯑꯩ ꯂꯩꯅ ꯂꯩꯅ ꯃꯐꯝ ꯑꯁꯤꯗ ꯆꯪꯕ꯫ ꯑꯩꯅ ꯃꯥꯕꯨ ꯍꯥꯠꯄꯒꯤ ꯃꯊꯧ ꯇꯥꯗꯦ꯫ ꯃꯥꯗꯤ ꯈꯨꯗꯣꯡꯆꯥꯕ ꯂꯧꯕꯅꯤ꯫ ꯑꯩ ꯂꯩꯅ ꯂꯩꯅ ꯅꯪꯕꯨ ꯃꯥꯅ ꯑꯣꯏꯕ ꯉꯝꯂꯕꯗꯤ꯫ ꯏꯕꯨꯡꯉꯣ, ꯂꯥꯎꯅꯦ, ꯏꯃꯨꯡꯗ ꯆꯪꯉ ꯌꯦꯡꯁꯤ ꯂꯥꯎꯅꯦ꯫ ꯀꯗꯥꯏ? ꯇꯨ, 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 ꯌꯦꯡꯉꯨ, ꯌꯦꯡꯉꯨ, ꯇꯧꯔꯤꯁꯤ ꯌꯦꯡꯉꯨ꯫ ꯐꯃꯨꯡꯒꯥꯏꯁꯤ ꯌꯦꯡꯉꯨꯅꯦ꯫ ꯏꯁ, ꯑꯗꯔ ꯀꯂꯥꯞ ꯂꯩꯒꯥꯏꯁꯤ, ꯂꯩꯅꯥꯒꯥꯏꯁꯤ ꯈꯤꯛꯇꯅ꯫ ꯌꯦꯡꯉꯨꯅꯦ, ꯐꯃꯨꯡꯒꯥꯏꯁꯤ꯫ ꯑꯦ, ꯌꯦꯡꯉꯨ, ꯌꯦꯡꯉꯨ, ꯌꯦꯡꯉꯨ꯫ ꯁꯤꯗꯩꯗ ꯆꯄꯜ ꯃꯔꯝꯒꯥꯏꯁꯤ ꯇꯥꯔꯤꯁꯤ ꯌꯦꯡꯉꯨꯅꯦ꯫ ꯏꯁ, ꯑꯕꯤꯔꯒ ꯇꯩꯅꯗꯅ ꯃꯣꯏꯗꯤ ꯆꯥꯏꯗꯅꯒ ꯇꯧꯔꯝꯕꯖꯥꯠꯅꯤꯅꯦ꯫ ꯏꯁ, ꯃꯁꯤꯗꯩꯗꯤ ꯍꯦꯛꯇ ꯁꯨꯇꯤꯡ ꯇꯧꯗꯅ ꯃꯣꯏꯗꯤ ꯐꯤꯂꯝ ꯅꯝꯃꯤꯕꯖꯥꯠꯅꯤꯅꯦ ꯃꯣꯏꯗꯤ꯫ ꯑꯣ, ꯌꯥꯎꯁꯪ ꯃꯇꯨꯡꯒꯤ ꯑꯕꯤꯔꯒ ꯆꯥꯏꯅꯗꯅ꯫ ꯍꯥ, ꯃꯁꯤꯗꯩꯗ, ꯍꯦ, ꯀꯅꯥꯅꯣ ꯍꯧꯖꯤꯛꯀꯤꯗꯣ? ꯍꯥꯏꯌꯨ꯫ ꯀꯅꯥꯅꯣ ꯍꯥꯏꯌꯨꯅꯦ, ꯍꯦ? ꯍꯦ, ꯍꯥꯏꯌꯨꯅꯦ ꯅꯪꯕꯣ, ꯍꯥꯏꯌꯨꯅꯦ꯫ ꯉꯥꯏꯈꯣ ꯏꯃꯥ꯫ ꯍꯥꯏꯌꯨ꯫ ꯍꯧꯖꯤꯛꯀꯤ ꯅꯨꯄꯥꯗꯨ ꯀꯅꯥꯅꯣ? ꯃꯐꯝ ꯑꯁꯤꯗ ꯆꯦꯟꯈ꯭ꯔꯤꯕ ꯅꯨꯄꯥꯗꯨ ꯀꯅꯥꯅꯣ? ꯇꯁꯦꯡꯅ ꯑꯩ ꯈꯪꯗꯦ꯫ ꯑꯩ ꯇꯁꯦꯡꯅ ꯈꯪꯗꯕꯅꯤ꯫ ꯑꯩꯗꯤ ꯈꯨꯠ ꯆꯣꯠꯂꯤꯕꯁꯤꯅꯤ꯫ ꯀꯣꯟ ꯐꯦꯡꯗꯨꯅ ꯂꯩꯕꯅꯤ꯫ ꯌꯦꯡꯕꯤꯌꯨ, ꯑꯥꯗ ꯀꯣꯟꯁꯨ ꯆꯥꯝꯕ ꯂꯣꯏꯗ꯭ꯔꯤꯌꯦ꯫ ꯑꯩ, ꯃꯗꯨ ꯄꯨꯝꯅꯃꯛꯇꯨꯗꯤ ꯒꯥꯔꯤ ꯂꯥꯛꯑꯦ ꯍꯥꯏꯕꯗꯒꯤ ꯅꯪꯅ ꯆꯪꯁꯤꯜꯂꯒ ꯀꯣꯟ ꯐꯦꯡꯐꯝꯗ ꯅꯈꯨꯠꯇꯨ ꯆꯣꯠꯍꯜꯂꯒ ꯂꯣꯏꯔꯦꯅꯦ꯫ ꯅꯝꯊꯥꯛ ꯇꯧꯕ ꯑꯩꯕꯨ ꯃꯤꯅꯝꯕ꯫ ꯅꯠꯇꯦ, ꯅꯠꯇꯦ꯫ ꯑꯩ, ꯅꯪ ꯍꯥꯏꯌꯨ꯫ ꯅꯨꯄꯥꯗꯨ ꯀꯅꯥꯅꯣ? ꯍꯥꯏꯌꯨ! ꯅꯨꯄꯥꯗꯨ ꯀꯅꯥꯅꯣ ꯍꯥꯏꯌꯨ! ꯑꯁꯦꯡꯕꯅꯤ꯫ ꯑꯩꯅ ꯍꯥꯏꯕꯁꯦ, ꯑꯩ ꯀꯅꯥꯅꯣ ꯍꯥꯏꯕ ꯈꯪꯗꯦ꯫ ꯃꯁꯛꯁꯨ ꯑꯩꯗꯤ ꯎꯍꯧꯗꯦ꯫ ꯒ꯭ꯔꯣꯡ ꯒ꯭ꯔꯥꯡ ꯑꯅ ꯃꯥꯅ ꯁ꯭ꯋꯥꯏꯗ ꯀꯩꯅꯣꯝꯃ ꯊꯥꯗꯔꯛꯄꯗꯒꯤ ꯑꯩꯁꯦ ꯄꯔꯞ ꯄꯔꯞ ꯆꯦꯟꯁꯤꯜꯂꯨꯕꯅꯦ꯫ ꯑꯗꯨꯒ ꯊꯣꯡꯅꯥꯎ ꯑꯁꯤ ꯆꯣꯡꯊꯣꯛꯑꯒ ꯃꯃꯥꯏꯗꯨ ꯐꯤ ꯑꯃ ꯀꯨꯞꯁꯤꯜꯂꯒ ꯆꯦꯟꯈꯤꯕꯅꯤ꯫ ꯑꯩꯗꯤ ꯀꯅꯥꯅꯣ ꯍꯥꯏꯕ ꯈꯪꯗꯦ꯫ ꯑꯩꯕꯨ ꯊꯥꯖꯗ꯭ꯔꯕꯗꯤ ꯑꯩꯕꯨ ꯍꯥꯠꯀꯦ ꯍꯥꯏꯔꯕꯁꯨ ꯍꯥꯠꯄꯤꯌꯨ꯫ ꯑꯩ ꯅꯨꯄꯥꯗꯨ ꯀꯅꯥꯅꯣ ꯍꯥꯏꯕ ꯈꯪꯗꯦ꯫ ꯑꯩ ꯇꯁꯦꯡꯅ ꯑꯩꯅ ꯍꯥꯏꯔꯤꯕꯁꯤ ꯑꯆꯨꯝꯕꯅꯤ꯫ ꯑꯩ ꯃꯐꯝ ꯑꯁꯤꯗ ꯂꯩꯔꯕꯗꯤ ꯑꯣꯏꯗꯕ ꯉꯥꯡꯕ ꯌꯥꯔꯣꯏ꯫ ꯑꯗꯨꯒ ꯅꯪꯅ ꯑꯣꯏꯗꯕ ꯉꯥꯡꯂꯒ ꯃꯐꯝ ꯑꯁꯤꯗꯒꯤ ꯑꯩꯅ ꯅꯪꯕꯨ ꯈꯔ ꯐꯨꯔꯒ ꯃꯐꯝ ꯑꯁꯤꯗꯒꯤ ꯏꯔꯥꯏ ꯂꯥꯏꯅ ꯅꯪꯕꯨ ꯇꯥꯟꯊꯣꯛꯈꯤꯅꯤ ꯍꯥꯏꯅ ꯈꯟꯒꯅꯨ꯫ ꯃꯐꯝ ꯑꯁꯤꯗꯒꯤ ꯑꯩꯅ ꯅꯪꯕꯨ ꯀꯩꯗꯧꯅꯨꯡꯗ ꯇꯥꯟꯊꯣꯛꯂꯣꯏ꯫ ꯅꯪꯕꯨ ꯑꯣꯠꯀꯅꯤ꯫ ꯃꯇꯠ ꯃꯇꯠ ꯇꯠꯄ ꯃꯈꯩ ꯐꯨꯗꯨꯅ ꯅꯪꯕꯨ ꯑꯩꯅ ꯑꯣꯠꯀꯅꯤ꯫ ꯏꯕꯨꯡꯉꯣ, ꯀꯥꯟꯅꯗꯕ ꯋꯥꯅꯤꯗ꯫ ꯃꯥꯁꯦ ꯆꯠꯍꯟꯈ꯭ꯔꯁꯤ꯫ ꯃꯗꯨꯅ ꯍꯦꯟꯅ ꯐꯅꯤꯗ꯫ ꯌꯨꯝ ꯑꯁꯤꯗ ꯂꯩꯔ ꯀꯩꯗꯧꯒꯗꯒꯦ? ꯅꯪꯅꯒ ꯐꯨꯔꯨ ꯈꯣꯠꯂꯨꯔꯒꯅꯦ ꯏꯕꯨꯡꯉꯣ, ꯃꯊ꯭ꯋꯥꯏ ꯊꯥꯈ꯭ꯔꯒꯅꯦ, ꯍꯌꯦꯡ ꯑꯃꯨꯛ ꯄꯨꯂꯤꯁꯅ ꯑꯗꯨ ꯑꯗꯥ, ꯑꯗꯨ ꯑꯗꯥ ꯍꯥꯏꯔꯛꯇꯅ, ꯑꯩ ꯑꯃꯨꯛ ꯅꯪ ꯑꯃꯨꯛ, ꯑꯩ ꯑꯃꯨꯛ ꯅꯪ ꯑꯃꯨꯛ ꯀꯧꯈꯠꯇꯅ, ꯋꯥꯌꯥꯝꯅꯗꯅ ꯇꯧꯗꯧ ꯁꯔꯨꯛꯄꯨꯗꯤ ꯏꯕꯨꯡꯉꯣ, ꯆꯠꯍꯟꯈ꯭ꯔꯁꯤ ꯀꯩꯗꯧꯕꯒꯦ? ꯅꯠꯇꯦ, ꯀꯔꯤꯕꯨ ꯀꯥꯟꯅꯗꯧꯔꯤꯒꯦ? ꯍꯥ? ꯃꯃꯤꯠꯇ ꯃꯆꯥ ꯎꯕꯁꯨ ꯅꯠꯇꯦ, ꯀꯔꯤ ꯇꯧꯗꯧꯔꯤꯒꯦꯕ? ꯅꯪꯕꯨ ꯅꯨꯄꯥ ꯑꯃꯒ ꯑꯃꯨꯛ, ꯑꯃꯒ ꯑꯃꯨꯛ, ꯑꯃꯒ ꯑꯃꯨꯛ ꯁꯨꯃꯥꯏꯅ ꯇꯧꯕ ꯅꯨꯄꯤꯁꯤꯕꯨ ꯄꯥꯝꯕ꯭ꯔꯅꯦ? ꯍꯥ? ꯏꯃꯥꯅꯅꯦ ꯅꯪꯒꯤꯗꯃꯛꯇ ꯌꯥꯏꯐꯅꯅꯕ ꯁꯤꯟꯒꯅꯤ꯫ ꯈꯔ ꯐꯨ ꯆꯩꯔꯒꯅꯦ, ꯑꯗꯨ ꯃꯉꯥꯏ ꯃꯇꯨꯡ ꯇꯧꯗꯅꯕ ꯊꯥꯗꯣꯛꯈ꯭ꯔꯒ ꯂꯣꯏꯔꯦ꯫ ꯁꯤꯒꯤꯅꯤꯀꯣ, ꯁꯤꯈ꯭ꯔꯒ ꯋꯥꯌꯥꯝꯅꯅꯤ꯫ ꯆꯪꯉꯨ, ꯀꯥ ꯃꯅꯨꯡꯁꯤꯗ ꯆꯪꯉꯨ꯫ ꯆꯪꯉꯨ, ꯀꯥ ꯃꯅꯨꯡꯁꯤꯗ ꯆꯪꯉꯨ ꯍꯥꯏꯔꯤꯁꯤꯅꯤ꯫ ꯑꯩꯅ ꯍꯥꯏꯖꯔꯤꯕꯁꯤꯅꯤ, ꯑꯩ ꯇꯁꯦꯡꯅ ꯈꯪꯗꯕꯅꯤ꯫ ꯑꯩꯕꯨ ꯂꯥꯟꯅ ꯂꯧꯕꯤꯒꯅꯨ꯫ ꯑꯩ ꯃꯁꯛ ꯈꯪꯗꯕ ꯑꯁꯦꯡꯕꯅꯤ꯫ ꯆꯪꯉꯨ, ꯆꯪꯉꯨ, ꯆꯪꯉꯨ꯫ ꯈꯪꯉꯤꯗꯅ? ꯍꯥꯏꯔꯣ, ꯅꯨꯄꯥ ꯅꯨꯄꯥꯗꯨ ꯀꯅꯥꯅꯣ? ꯍꯥꯏꯌꯨ, ꯅꯨꯄꯥꯗꯨ, ꯍꯥꯏꯌꯨ, ꯍꯥꯏꯌꯨ꯫ ꯑꯩ ꯈꯪꯗꯦ ꯍꯥꯏꯔꯒ, ꯑꯩ ꯈꯪꯗꯦ꯫ ꯀꯔꯤ ꯈꯪꯗꯦ? ꯍꯥꯏꯌꯨ, ꯍꯥꯏꯌꯨꯅꯦ, ꯍꯥꯏꯌꯨ꯫ ꯅꯋꯥ ꯅꯄꯨꯔꯣꯏꯕꯗ ꯃꯤꯅꯝꯂꯗꯤ ꯑꯗꯨꯅꯤꯗꯅ꯫ ꯀꯔꯤ ꯊꯣꯛꯑꯦ? ꯁꯤꯗꯒꯤꯗꯤ ꯈꯪꯖꯔꯅꯤꯗ꯫ ꯌꯨꯝꯁꯤ ꯊꯥꯗꯣꯛꯑꯒ ꯆꯠꯄ ꯅꯠꯇꯅ ꯀꯔꯤꯕꯨ ꯎꯄꯥꯏ ꯂꯩꯔꯨꯅꯤꯒꯦ? ꯇꯕꯥꯕꯤ ꯑꯩꯅ ꯁꯤꯟꯕ ꯂꯥꯡꯗꯕꯨ ꯀꯅꯥꯅ ꯊꯨꯔꯣꯏꯗꯒꯦꯅꯦ? ꯏꯕꯨꯡꯉꯣ, ꯌꯥꯔꯦ, ꯌꯥꯔꯦ, ꯌꯥꯝꯅ ꯐꯨꯔꯨꯔꯅꯨ꯫ ꯏꯃꯥ, ꯊꯣꯡ ꯑꯁꯤ ꯂꯣꯟꯁꯤꯟꯗꯨꯅ ꯊꯝꯃꯨ꯫ ꯌꯨꯝ ꯑꯁꯤꯗꯒꯤ ꯃꯄꯥꯟ ꯊꯣꯛꯍꯟꯕ ꯌꯥꯔꯣꯏ꯫ ꯆꯪꯉ ꯆꯪꯉꯒ ꯉꯁꯤ ꯃꯥ ꯐꯨꯒꯗꯧꯔꯕꯅꯤ꯫ ꯅꯨꯄꯥꯗꯨ ꯀꯅꯥꯅꯣ ꯈꯪꯗ꯭ꯔꯤ ꯐꯥꯎꯕ꯫ ꯍꯣꯏ, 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 ꯏꯕꯨꯡꯉꯣ꯫ ꯁꯤꯈꯤ ꯅꯥꯈꯤꯅꯤꯀꯣ꯫ ꯋꯥꯌꯥꯝꯅꯅꯤ, ꯋꯥꯌꯥꯝꯅꯅꯤ꯫ ꯌꯥꯝꯅꯅꯦ, ꯋꯥꯈꯜ ꯇꯥꯅꯅꯦ ꯆꯠꯊꯒꯗꯕꯅꯤ꯫ ꯌꯦꯡꯕ ꯇꯥꯔꯦꯗꯅ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ Thank you so much, ꯊꯥꯒꯠꯆꯔꯤ ꯍꯟꯅ ꯍꯟꯅ꯫ ꯉꯁꯤꯒꯤ ꯏꯄꯤꯁꯣꯗ 845ꯁꯨꯕ ꯇꯥꯡꯀꯛ, ꯉꯁꯤꯒꯤ ꯇꯥꯡꯀꯛ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ? ꯃꯌꯥꯝꯅ ꯄꯤꯕꯤꯔꯛꯄ ꯐꯤꯗꯕꯦꯛ, ꯀꯃꯦꯟ ꯈꯔ ꯇꯦꯟꯇꯛꯅ ꯄꯥꯖꯒꯦ꯫ ꯂꯣꯏꯅꯅ ꯉꯁꯤꯒꯤ ꯕꯔꯊꯗꯦ ꯇꯥꯔꯤꯕ ꯁꯤꯒꯤ ꯌꯥꯏꯐ ꯃꯥꯡꯒꯣꯜ ꯄꯤꯃꯤꯟꯅꯁꯤ꯫ Happy birthday. Many, many happy returns of the day. ꯍꯩꯀ꯭ꯔꯨꯖꯝ ꯏꯆꯦ ꯁꯅꯥꯇꯣꯝꯕꯤ, ꯌꯥꯏꯐꯕ ꯑꯐꯕ ꯄꯤꯖꯔꯤ, RK ꯄꯨꯏꯅꯕꯇꯤ ꯗꯦꯕꯤ, ꯑꯗꯨꯒ ꯁ꯭ꯔꯤ ꯄꯨꯈ꯭ꯔꯝꯕꯝ ꯔꯤꯁꯤꯀꯥꯟꯇ ꯁꯤꯡ, ꯏꯃꯥ, ꯑꯗꯨꯒ ꯊꯥꯒꯠꯆꯔꯤ ꯔꯤꯇꯥꯌꯔ ꯍꯦꯗꯃꯥꯁꯇꯔꯁꯨ ꯑꯣꯏꯕꯤꯕ ꯃꯆꯥꯅꯨꯄꯥ ꯔꯤꯁꯤꯀꯥꯟꯇꯒꯤ ꯃꯃꯥ ꯍꯥꯏꯖꯕ ꯇꯥꯔꯦ꯫ Many, many happy returns of the day. ꯑꯗꯨꯒ ꯆꯦ ꯁꯅꯥꯇꯣꯝꯕꯤꯒꯤ ꯗꯣꯇꯔ ꯑꯣꯐ L ꯂꯩꯈꯤꯗ꯭ꯔꯕ ꯍꯩꯀ꯭ꯔꯨꯖꯝ ꯕ꯭ꯔꯖꯃꯅꯤ ꯑꯃꯗꯤ ꯍꯩꯀ꯭ꯔꯨꯖꯝ ꯑꯣꯡꯕꯤ ꯀꯨꯂꯕꯇꯤ, ꯁꯤꯡꯖꯃꯩ ꯑꯣꯏꯅꯥꯝ ꯊꯤꯡꯉꯦꯜꯗꯒꯤ꯫ ꯑꯗꯨꯒ ꯌꯥꯏꯐꯕ ꯑꯐꯕ ꯄꯨꯟꯁꯤ ꯅꯨꯡꯁꯥꯡꯕ, ꯅꯥꯗ ꯌꯦꯛꯇꯕ ꯌꯥꯏꯐꯔꯕ ꯅꯨꯃꯤꯠ ꯑꯁꯤꯗꯒꯤ ꯑꯐꯕꯗ ꯑꯣꯏꯕꯤꯔꯁꯅꯨ꯫ ꯑꯗꯨꯒ RK ꯄꯨꯟꯌꯥꯕꯇꯤ, ꯑꯩꯈꯣꯏꯒꯤ ꯀ꯭ꯋꯥꯀꯩꯊꯦꯜ ꯃꯌꯥꯏ ꯀꯣꯏꯕꯤꯗꯒꯤ꯫ Many, many happy returns of the day. ꯅꯨꯡꯉꯥꯏꯔꯕ ꯃꯄꯣꯛ ꯅꯨꯃꯤꯠꯁꯤꯡ ꯑꯁꯤꯗ ꯄꯨꯟꯁꯤ ꯅꯨꯡꯁꯥꯡꯕ, ꯅꯥꯗ ꯌꯦꯛꯇꯕ, ꯑꯐꯕ ꯌꯥꯏꯐꯕ, ꯑꯗꯨꯒ ꯑꯁꯤꯒꯨꯝꯕ ꯅꯨꯃꯤꯠ ꯑꯁꯤ ꯃꯁꯤꯡ ꯂꯥꯡꯉꯝꯗꯅ ꯂꯥꯛꯄ ꯑꯣꯏꯔꯁꯅꯨ꯫ ꯌꯥꯏꯐꯕ ꯑꯐꯕ ꯇꯥꯏꯕꯪꯕꯨ ꯁꯦꯝꯕꯤꯕ ꯃꯄꯨꯒꯤ ꯃꯐꯝꯗ ꯄꯨꯟꯁꯤ ꯅꯤꯖꯔꯤ, ꯍꯟꯅ ꯍꯟꯅ ꯊꯥꯒꯠꯆꯔꯤ꯫ ꯑꯐꯕ ꯌꯥꯏꯐꯕꯗ ꯑꯣꯏꯔꯁꯅꯨ, ꯈꯨꯗꯣꯡꯊꯤꯕ ꯄꯨꯝꯅꯃꯛꯇꯒꯤ ꯃꯄꯨꯅ ꯉꯥꯛꯊꯣꯛꯄꯤꯕ ꯑꯣꯏꯔꯁꯅꯨ꯫ ꯉꯁꯤꯒꯤ ꯇꯥꯡꯀꯛꯁꯦ ꯌꯥꯝꯅ ꯐꯖꯩ꯫ ꯃꯅꯦꯝ ꯐꯠꯇꯕꯤ ꯑꯣꯏꯖꯅꯤꯡꯗꯦ, ꯇꯝꯐꯥ ꯐꯨꯔꯤꯠꯁꯥꯕꯝ꯫ ꯊꯥꯒꯠꯆꯔꯤ ꯁꯅꯥꯌꯥꯏ꯫ ꯔꯥꯅꯤꯕꯂꯥ ꯂꯩꯁꯥꯡꯊꯦꯝ, ꯍꯦꯄꯤ ꯕꯔꯊꯗꯦ ꯇꯥꯛꯄꯤꯔꯦ꯫ ꯑꯔꯨꯟ ꯑꯀꯣꯏꯖꯝ, ꯊꯥꯒꯠꯆꯔꯤ꯫ ꯁꯨꯕꯥꯁ ꯁꯟꯗꯥꯝ, ꯇꯥꯃꯣ ꯉꯁꯤꯒꯤ ꯂꯥꯏꯚ ꯌꯥꯎꯔꯦ, ꯇꯨꯝꯗꯕ ꯃꯈꯩ ꯉꯥꯏꯖꯔꯒ ꯌꯥꯎꯖꯕ ꯐꯪꯖꯔꯦ ꯇꯥꯛꯄꯤꯔꯦ꯫ ꯊꯥꯒꯠꯆꯔꯤ ꯁꯨꯕꯥꯁ ꯁꯟꯗꯥꯝ, ꯉꯁꯤꯒꯤ ꯋꯥꯔꯤ ꯇꯥꯡꯀꯛ ꯍꯥꯏꯕ ꯇꯥꯏ, ꯀꯞꯄ, ꯃꯤꯠꯇꯒꯤ ꯄꯤ ꯇꯥꯕ ꯇꯥꯡꯀꯛ ꯍꯥꯏꯕ ꯇꯥꯏ꯫ ꯃꯌꯥꯝ ꯇꯥꯈꯤꯕ꯭ꯔꯥ, ꯀꯞꯄ꯭ꯔꯥ ꯀꯞꯇꯕ꯭ꯔꯥꯗꯤ ꯈꯪꯗ꯭ꯔꯦ꯫ ꯋꯥꯔꯤ ꯂꯤꯖꯕ ꯑꯩꯗꯤ ꯀꯞꯈꯤ, ꯑꯗꯨꯕꯨ ꯇꯥꯕꯤꯔꯤꯕꯁꯤꯡ ꯅꯣꯛꯈꯤꯕ꯭ꯔꯥ ꯈꯪꯗꯦ꯫ ꯊꯧꯗꯥꯝ ꯕꯤꯅꯣꯗꯤꯅꯤ, ꯊꯥꯒꯠꯆꯔꯤ ꯍꯟꯅ ꯍꯟꯅ꯫ ꯃꯅꯦꯝꯕꯣꯛ ꯐꯠꯇꯕꯤ ꯌꯥꯝ ꯐꯠꯇꯦꯅ ꯇꯥꯛꯄꯤꯔꯛꯑꯦ꯫ ꯑꯣꯀꯦ, ꯊꯥꯒꯠꯆꯔꯤ꯫ ꯅꯣꯡꯁꯤ ꯌꯥꯝꯅ ꯉꯁꯤꯗꯤ ꯑꯩꯈꯣꯏꯒꯤ ꯀꯟꯅ ꯅꯣꯡ ꯅꯨꯡꯁꯤꯠ ꯃꯇꯦꯛ ꯃꯇꯦꯛ ꯈꯔ ꯂꯥꯛꯄ ꯃꯥꯜꯂꯤ꯫ ꯅꯣꯡ ꯃꯃꯤꯠꯀ ꯌꯥꯝ ꯐꯥꯛꯆꯜꯂꯤ, ꯉꯁꯥꯏꯉꯩꯗꯤ ꯀꯩꯁꯨ ꯇꯧꯔꯝꯗꯦ꯫ ꯁꯕꯤꯔ ꯃꯥꯏꯕꯝ, ꯊꯥꯒꯠꯆꯔꯤ꯫ ꯀꯦꯁ ꯔꯇꯟ, ꯁꯥꯟꯇꯤꯕꯂꯥ ꯂꯥꯏꯁ꯭ꯔꯝ, ꯍꯦꯄꯤ ꯕꯔꯊꯗꯦ ꯇꯥꯛꯄꯤꯔꯦ꯫ ꯇꯥꯃꯣꯕꯤ ꯆꯤꯔꯣꯝ, ꯅꯨꯄꯤꯗꯨꯒꯤ ꯃꯄꯥ ꯃꯃꯥꯒꯤ ꯋꯥꯉꯥꯡꯗꯣ ꯈꯔ ꯌꯥꯗꯦ, ꯅꯨꯄꯤ ꯄꯣꯛꯄꯒꯤ ꯄꯥꯎꯇꯥꯛ ꯑꯗꯨꯝꯅ ꯍꯥꯏꯔꯗꯤ ꯌꯥꯝ ꯄꯦꯟꯅ, ꯀꯔꯤ ꯍꯥꯏꯅꯣ? ꯅꯨꯄꯥ ꯅꯨꯄꯤ ꯑꯅꯤ ꯊꯕꯛ ꯁꯨꯃꯤꯟꯅꯕ ꯄꯥꯝꯃꯤ꯫ ꯑꯣꯀꯦ꯫ ꯊꯥꯒꯠꯆꯔꯤ ꯍꯟꯅ ꯍꯟꯅ ꯑꯝꯕꯥ ꯈꯣꯡꯕꯥꯟꯇꯥꯕꯝ꯫ ꯆꯦ ꯅꯦ ꯁꯅꯥꯇꯣꯝꯕꯤ, ꯍꯦꯄꯤ ꯕꯔꯊꯗꯦ ꯇꯥꯛꯄꯤꯔꯦ꯫ ꯏꯕꯦꯝꯃꯟ ꯗꯦꯕꯤ, ꯊꯥꯒꯠꯆꯔꯤ, ꯍꯦꯄꯤ ꯕꯔꯊꯗꯦ ꯇꯨ ꯑꯣꯜ ꯇꯥꯛꯄꯤꯔꯦ꯫ ꯁ꯭ꯋꯥꯃꯤ ꯋꯥꯏꯈꯣꯝ, ꯅꯨꯡꯁꯤꯠ ꯁꯤꯠꯂꯦ ꯁꯤꯗꯗꯤ, ꯅꯣꯡꯗꯤ ꯌꯥꯝꯅ ꯌꯥꯎꯗꯦ꯫ ꯍꯣꯏ, ꯅꯨꯡꯁꯤꯠ ꯁꯤꯠꯂꯦ ꯑꯩꯈꯣꯏ ꯁꯤꯗꯁꯨ ꯐꯖꯅ꯫ ꯉꯁꯥꯏꯉꯩꯗꯤ ꯀꯩꯁꯨ ꯇꯧꯔꯝꯗꯦ꯫ ꯍꯧꯖꯤꯛ ꯇꯌꯥꯏ ꯍꯦꯛ ꯂꯣꯏꯁꯤꯜꯂꯛꯄꯩꯗꯨ ꯅꯣꯡ ꯃꯃꯤꯠ ꯈꯥꯛꯄ ꯈꯣꯠꯄ ꯍꯥꯏꯕ ꯇꯥꯔꯦ꯫ ꯑꯗꯨꯒ ꯅꯣꯡ ꯃꯃꯤꯠ ꯀꯟꯅ ꯈꯥꯛꯆꯤꯜꯂꯛꯄꯗꯒꯤ ꯑꯣꯂꯦꯟꯗꯤ ꯆꯦꯟꯈ꯭ꯔꯦ ꯍꯥꯏꯇꯥꯔꯦ꯫ ꯊꯥꯒꯠꯆꯔꯤ ꯄꯨꯝꯅꯃꯛꯇ꯫ ꯑꯐꯕ ꯌꯥꯏꯐꯕ ꯅꯣꯡꯁꯦ ꯑꯗꯨꯝ ꯇꯞꯅ ꯇꯥꯔꯛꯄ ꯑꯣꯏꯁꯅꯨ꯫ ꯃꯁꯤꯅ ꯃꯥꯡ ꯇꯥꯛꯅꯕ ꯃꯑꯣꯡꯗ ꯏꯟꯁꯥꯡ ꯅꯥꯄꯤ ꯃꯥꯡ ꯇꯥꯛꯅꯕ, ꯌꯨꯝ ꯀꯩ ꯇꯦꯛꯅꯕ, ꯂꯝꯕꯤꯗ ꯎ ꯅꯟꯊꯔꯛꯅꯕ, ꯀꯥꯏꯅꯕ, ꯂꯝꯕꯤꯗ ꯆꯠꯄ ꯃꯤꯗ ꯑꯁꯣꯛ ꯑꯄꯟ ꯊꯣꯛꯅꯅꯕ ꯇꯧꯕꯤꯗꯕ ꯑꯣꯏꯕꯤꯌꯨ꯫ ꯇꯥꯏꯕꯪ ꯃꯄꯨꯅ ꯉꯥꯛꯊꯣꯛꯄꯤꯌꯨ ꯍꯥꯏꯗꯅ ꯊꯥꯒꯠꯆꯔꯤ꯫ ꯁꯦꯛꯁꯄꯤꯌꯔ, ꯕꯤꯃꯂꯥ ꯀꯣꯟꯁꯝ ꯊꯥꯒꯠꯆꯔꯤ, ꯂꯥꯏꯁ꯭ꯔꯝ, ꯕꯤꯖꯌꯥ ꯊꯥꯒꯠꯆꯔꯤ, ꯕꯤꯖꯌꯥ꯫ ꯁꯥꯔ, ꯅꯨꯄꯤꯅ ꯅꯨꯄꯤꯗ ꯑꯣꯠꯄꯁꯦ ꯇꯥꯕ ꯌꯥꯝꯅ ꯋꯥꯈ꯭ꯔꯦ꯫ ꯍꯣꯏ, ꯊꯣꯛꯇꯕ ꯅꯠꯇꯦ, ꯊꯣꯛꯏ꯫ ꯑꯗꯨꯅ ꯋꯥꯔꯤꯅꯤꯅ ꯀꯩꯗꯧꯔꯨꯅꯤ, ꯇꯥꯗꯕꯗꯤ ꯌꯥꯗꯦ꯫ ꯑꯐꯕ ꯉꯥꯛꯇ ꯇꯧꯕꯗꯤ ꯌꯥꯗꯕꯅꯤꯅ ꯐꯠꯇꯕꯁꯤꯡꯒꯤ ꯋꯥꯔꯤꯁꯨ ꯂꯤꯔꯤꯕꯅꯤ, ꯄꯔꯥ ꯑꯣꯏꯅꯕ꯫ ꯊꯥꯒꯠꯆꯔꯤ ꯎꯁꯝ ꯁꯨꯁꯤꯂꯥ, ꯊꯥꯒꯠꯆꯔꯤ꯫ MD ꯁꯥꯏꯗ ꯈꯥꯟ, ꯊꯥꯒꯠꯆꯔꯤ꯫ ꯇꯕꯥꯕꯤꯒꯤ ꯊꯃꯣꯏꯁꯦ ꯀꯤꯅ ꯇꯥꯛꯄꯤꯔꯛꯏ꯫ ꯁꯨꯕꯥꯁ ꯁꯟꯗꯥꯝ ꯊꯥꯒꯠꯆꯔꯤ, ꯉꯁꯤ ꯏꯄꯤꯁꯣꯗ ꯌꯥꯝꯅ ꯐꯖꯩ ꯇꯥꯛꯄꯤꯔꯛꯄ꯫ ꯃꯥꯏꯕꯝ ꯄ꯭ꯔꯀꯥꯁ, ꯋꯥꯔꯤꯁꯦ ꯇꯥꯕꯒꯤ ꯄꯦꯟꯕ ꯅꯥꯏꯗꯦ, ꯃꯈꯥ ꯉꯥꯏꯕꯗ ꯋꯥꯒꯗꯧꯔꯤ ꯇꯥꯛꯄꯤꯔꯦ꯫ ꯍꯣꯏ, ꯋꯥꯔꯤꯁꯦ ꯏꯄꯤꯁꯣꯗ ꯑꯍꯨꯝ ꯃꯔꯤꯒꯤ ꯏꯄꯤꯁꯣꯗ ꯑꯃꯈꯛ ꯑꯣꯏꯕꯅ ꯃꯔꯝ ꯑꯣꯏꯔꯒ ꯋꯥꯔꯤꯁꯦ ꯁꯥꯒꯠꯅꯕ ꯍꯣꯠꯅꯕꯅꯤ꯫ ꯊꯥꯒꯠꯆꯔꯤ ꯍꯥꯏꯕꯤꯔꯛꯄꯀꯣ꯫ ꯕꯤꯅꯣꯗꯤꯅꯤ ꯈꯣꯝꯗ꯭ꯔꯥꯝ ꯊꯥꯒꯠꯆꯔꯤ꯫ ꯆꯟꯆꯟ ꯀꯨꯃꯥꯔꯤ, ꯋꯥꯔꯤ ꯐꯖꯩ ꯇꯥꯛꯄꯤꯔꯛꯄ꯫ ꯏꯅꯥꯎ ꯊꯣꯛꯆꯣꯝ, ꯆꯦ ꯁꯅꯥꯇꯣꯝꯕꯤꯗ ꯌꯥꯏꯐꯕ ꯄꯤꯕꯤꯔꯛꯏ꯫ ꯈꯨꯃꯟꯊꯦꯝ ꯔꯥꯖꯦꯟ, ꯍꯦꯄꯤ ꯕꯔꯊꯗꯦ ꯇꯨ ꯑꯣꯜ ꯇꯥꯛꯄꯤꯔꯦ꯫ ꯅꯥꯖꯤ ꯋꯥꯍꯦꯡꯕꯝ, thank you so much. Sangita ꯈꯨꯟꯗꯣꯡꯕꯝ, ꯏꯟꯁꯄꯦꯛꯇꯔ ꯇꯌꯥꯏꯒꯤ ꯋꯥꯔꯤ ꯇꯥꯡꯀꯛ ꯈꯨꯗꯤꯡꯃꯛ ꯄꯨꯛꯅꯤꯡ ꯂꯧꯁꯤꯡ ꯑꯣꯏꯖꯩ꯫ ꯁꯥꯔꯕꯨ ꯍꯥꯏꯅꯤꯡꯉꯥꯏ ꯂꯩꯇꯅ ꯊꯥꯒꯠꯆꯔꯤ ꯇꯥꯛꯄꯤꯔꯦ꯫ ꯊꯥꯒꯠꯆꯔꯤ ꯁꯪꯒꯤꯇꯥ ꯈꯨꯟꯗꯣꯡꯕꯝ꯫ ꯇꯥꯕꯤꯕ ꯑꯃꯗꯤ ꯐꯖꯕ ꯋꯥꯐꯝꯁꯤꯡ ꯍꯥꯏꯕꯤꯔꯛꯄ ꯍꯥꯏꯕ ꯇꯥꯔꯦ꯫ ꯔꯥꯅꯤꯕꯂꯥ ꯂꯩꯁꯥꯡꯊꯦꯝ ꯊꯥꯒꯠꯆꯔꯤ꯫ ꯈꯨꯐꯨꯗꯣ ꯏꯟꯁꯄꯦꯛꯇꯔ ꯇꯌꯥꯏ꯫ ꯊꯥꯒꯠꯆꯔꯤ ꯅꯥꯎꯕ ꯀꯣꯟꯖꯦꯡꯕꯝ꯫ ꯒꯪꯒꯥ ꯔꯥꯅꯤ, ꯊꯥꯒꯠꯆꯔꯤ꯫ ꯑꯣ, ꯑꯇꯣꯞꯄꯗ ꯀꯧꯕ ꯑꯣꯏꯔ ꯃꯥꯜꯂꯦ, ꯋꯥꯔꯤ ꯁꯥꯟꯅꯕꯗ ꯑꯩ ꯄꯥꯖꯗ꯭ꯔꯦ꯫ ꯃꯌꯥꯝ ꯐꯖ ꯐꯖ ꯐꯖꯅ ꯑꯗꯨꯝ ꯀꯧꯅꯕꯤꯌꯨ꯫ ꯁꯤꯗ ꯌꯥꯎꯔꯤꯕ ꯅꯨꯄꯤꯁꯤꯡ ꯍꯁꯕꯦꯟ ꯂꯩꯕ, ꯑꯗꯩ ꯏꯃꯨꯡ ꯃꯅꯨꯡ ꯂꯩꯕ ꯉꯥꯛꯇꯅꯤ, ꯃꯄꯨꯔꯣꯏꯕꯅ ꯇꯥꯔꯒꯁꯨ ꯑꯩꯈꯣꯏꯅ ꯗꯥꯏꯔꯦꯛ ꯗꯥꯏꯔꯦꯛ ꯍꯦꯛ ꯀꯧꯕ, ꯑꯗꯩ ꯑꯃ ꯑꯃ ꯇꯧꯕ, ꯈꯠꯅ ꯆꯩꯅꯕ ꯌꯥꯎꯕꯤꯗꯕꯀꯣ꯫ ꯑꯩ ꯀꯔꯤ ꯀꯔꯤ ꯍꯥꯏꯅꯕꯅꯣ ꯑꯩꯗꯤ ꯈꯪꯖꯗꯦ꯫ ꯑꯩꯅ ꯍꯥꯏꯖꯔꯤꯗꯤ ꯏꯃꯨꯡ ꯑꯃꯃꯝꯒꯤ ꯃꯤ ꯉꯥꯛꯇꯅꯤ, ꯏꯃꯨꯡ ꯑꯃꯃꯝꯗ ꯃꯥꯒꯤ ꯃꯥꯒꯤ ꯃꯄꯨ ꯄꯥꯟꯕ, ꯑꯗꯒꯤ ꯏꯃꯨꯡ ꯃꯅꯨꯡ ꯃꯤ ꯂꯣꯏ ꯂꯩꯅꯕ, ꯑꯃ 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 ꯂꯣꯏ ꯌꯥꯎꯅꯩ꯫ ꯋꯥꯍꯩ ꯋꯥꯇꯥ ꯍꯦꯛ ꯃꯌꯥꯝ ꯇꯧꯕꯗ ꯋꯥꯔꯧꯅꯈꯤꯅꯤꯀꯣ ꯑꯩꯅ ꯋꯥꯖꯔꯤꯁꯦ꯫ ꯂꯥꯏꯐꯇ ꯊꯋꯥꯏ ꯌꯥꯝ ꯌꯥꯎꯕꯤꯕ, ꯉꯁꯤꯗꯤ ꯁꯨꯡꯆꯪ ꯆꯪꯉꯛꯇꯕ, ꯁꯨꯡꯌꯥꯎ ꯌꯥꯎꯗꯕꯁꯨ ꯌꯥꯝ ꯂꯩꯌꯦꯕ꯫ ꯑꯗꯣ ꯃꯁꯥ ꯃꯁꯥꯅ ꯑꯅꯤꯡꯕꯅꯤ ꯑꯄꯥꯝꯕꯅꯤ ꯀꯔꯤ ꯍꯥꯏꯔꯨꯅꯤꯀꯣ, ꯌꯥꯎꯗꯕꯗ ꯌꯥꯎꯕꯗ꯫ ꯑꯗꯨꯝ ꯑꯩꯒꯤ ꯋꯥꯗꯤ ꯅꯨꯡꯁꯤꯅꯅ ꯃꯌꯥꯝ ꯄꯨꯝꯅꯃꯛ ꯃꯔꯨꯞ ꯃꯄꯥꯡ ꯑꯣꯏꯅ ꯑꯗꯨꯝ ꯂꯩꯕꯤꯕ꯫ ꯃꯔꯨꯞ ꯃꯣꯏꯔꯥꯡꯊꯦꯝ ꯑꯇꯤꯌꯥꯉꯥꯟꯕꯤ ꯊꯥꯒꯠꯆꯔꯤ ꯁꯥꯔ꯫ ꯃꯥꯒꯤ ꯅꯨꯄꯤꯕꯨ ꯊꯥꯖꯕ ꯉꯝꯗꯕ ꯅꯣꯡꯁꯥꯕꯒꯤ ꯃꯑꯣꯡꯁꯦ ꯌꯥꯝꯅ ꯁꯥꯎꯅꯤꯡꯉꯤ꯫ ꯉꯥꯟꯊꯣꯏ ꯃꯄꯥ ꯃꯆꯥ ꯋꯥꯔꯤꯁꯨ ꯌꯥꯝ ꯅꯨꯡꯁꯤꯌꯦ, ꯀꯞꯄꯦ꯫ ꯅꯣꯡꯁꯥꯕ ꯃꯃꯥ ꯅꯨꯡꯉꯥꯏꯅꯤ ꯍꯧꯖꯤꯛꯁꯦ꯫ ꯇꯌꯥꯏꯗ ꯀꯣꯜ ꯇꯧꯍꯟꯒꯦ, ꯅꯩꯍꯟꯒꯦ꯫ Thank you so much. ꯋꯥꯔꯤ ꯃꯈꯥ ꯋꯥꯠꯂꯤꯕꯅꯤꯅꯀꯣ, ꯄꯨꯝꯅꯃꯛꯁꯤ ꯁꯥꯒꯠꯂꯛꯄꯅꯤꯅ꯫ ꯊꯥꯒꯠꯆꯔꯤ ꯁꯟꯖꯃꯔꯝ ꯇꯣꯝꯕꯤꯁꯅꯥ, ꯍꯟꯅ ꯍꯟꯅ ꯊꯥꯒꯠꯆꯔꯤ꯫ ꯑꯗꯨꯒ MD ꯇꯣꯝꯕ, ꯌꯥꯝꯅ ꯐꯖꯈ꯭ꯔꯦꯅ ꯇꯥꯛꯄꯤꯔꯦ, ꯊꯥꯒꯠꯆꯔꯤ꯫ ꯁ꯭ꯋꯥꯃꯤ ꯕꯤꯃꯣꯂꯥ ꯀꯣꯟꯁꯝ, ꯊꯥꯒꯠꯆꯔꯤ꯫ ꯊꯧꯗꯥꯝ ꯕꯤꯅꯣꯗꯤꯅꯤ, ꯏꯕꯦꯌꯥꯏ ꯑꯊꯣꯛꯄꯝ, ꯇꯥꯡꯀꯛꯁꯦ ꯑꯍꯧꯕꯗ ꯌꯥꯝꯅ ꯀꯞꯄꯦ, ꯑꯗꯨꯒ ꯑꯔꯣꯏꯕꯗ ꯈꯣꯏꯗꯧ ꯁꯥꯎꯒꯠꯂꯦꯅ ꯇꯥꯛꯄꯤꯔꯦ꯫ ꯌꯦꯁ, ꯑꯍꯥꯟꯕꯗꯗꯤ ꯀꯞꯍꯟꯈ꯭ꯔꯦ ꯑꯩꯅ꯫ ꯑꯗꯨꯒ ꯁꯥꯔ, ꯅꯣꯡ ꯈꯔ ꯆꯨꯊꯔꯛꯂꯦ, ꯁꯥꯎꯟ ꯍꯥꯞꯄꯤꯔꯣ꯫ ꯃꯗꯨꯝꯗꯤ ꯋꯥꯔꯧꯕ ꯌꯥꯗꯦ, ꯁꯥꯎꯟ ꯍꯥꯞꯆꯤꯟꯕ ꯑꯩꯅ ꯍꯧꯍꯟꯒꯦꯅ ꯍꯥꯞꯆꯤꯟꯕ ꯌꯥꯗꯦ꯫ ꯍꯥꯞꯆꯤꯜꯂꯗꯤ ꯁꯥꯎꯟ ꯕꯔꯟ ꯇꯧꯕꯅ꯫ ꯉꯔꯥꯡ ꯅꯍꯥꯟ ꯁꯥꯎꯟ ꯇꯞꯄꯦ ꯇꯞꯄꯦ ꯍꯥꯏꯔꯨꯕꯗ ꯉꯔꯥꯡꯒ ꯉꯁꯤꯒ ꯄꯨꯛꯅꯤꯡ ꯋꯥꯔꯣꯜ ꯁꯥꯎꯟꯗꯣ ꯕꯔꯟ ꯇꯧꯋꯦꯕ, ꯍꯧꯃꯟꯗꯅ ꯕꯔꯟ ꯇꯧꯕꯗꯣ꯫ ꯑꯗꯣ MD ꯁꯥꯍꯤꯗꯨꯔ, ꯊꯥꯒꯠꯆꯔꯤ꯫ ꯅꯣꯡ ꯈꯔ ꯑꯃꯨꯛ ꯍꯟꯊꯈ꯭ꯔꯦ ꯑꯩꯈꯣꯏ ꯁꯤꯗꯗꯤ, ꯃꯌꯥꯝ ꯀꯟꯅ ꯁꯤꯠꯂꯝꯕ ꯖꯣꯔ ꯆꯨꯔꯝꯃꯦ, ꯇꯨꯃꯤꯟ ꯂꯩꯈ꯭ꯔꯦ꯫ ꯊꯥꯒꯠꯆꯔꯤ꯫ Happy birthday all eldersꯅ ꯍꯥꯏꯕꯤꯔꯛꯑꯦ ꯁꯦꯛꯁꯄꯤꯌꯔ꯫ ꯁꯅꯥꯌꯥꯟꯕꯤ, ꯉꯁꯤꯒꯤ ꯋꯥꯔꯤꯁꯤ ꯑꯁꯦꯡꯕꯁꯨ ꯊꯣꯛꯄ ꯌꯥꯎꯔꯤꯕꯅꯤ, ꯑꯉꯛꯄꯅꯤ ꯃꯅꯦꯝꯒꯤ ꯋꯥꯈꯜꯁꯦ꯫ ꯊꯥꯒꯠꯆꯔꯤ꯫ ꯃꯤꯅꯕꯨ ꯇꯧꯒꯦ ꯌꯥꯎꯅ ꯇꯧꯔꯛꯑꯗꯤ, ꯕꯗꯅꯥꯝ ꯄꯤꯒꯦ ꯄꯤꯈꯠꯂꯛꯑꯗꯤ ꯎꯄꯥꯏ ꯂꯩꯄꯣꯟꯇꯦ꯫ ꯑꯗꯨꯒꯤ ꯃꯇꯥꯡꯗꯨꯅꯤꯗ ꯃꯌꯥꯝꯗꯁꯨ ꯄꯨꯛꯅꯤꯡ ꯂꯧꯁꯤꯡ ꯑꯣꯏꯅꯕ ꯍꯥꯏꯇꯥꯔꯦ꯫ ꯃꯤ ꯑꯃꯕꯨ ꯕꯗꯅꯥꯝ ꯍꯦꯛꯇ ꯄꯤꯕ, ꯃꯤ ꯑꯃꯕꯨ ꯍꯦꯛꯇ ꯂꯩꯈꯥ ꯇꯥꯅ ꯇꯧꯕꯁꯦ ꯑꯗꯨ ꯃꯥꯏꯗꯤ ꯁꯨꯡꯄꯥꯛ ꯄꯥꯛꯂꯣꯏꯕ꯫ ꯃꯔꯝꯗꯤ ꯀꯩꯅꯣ ꯍꯥꯏꯀꯥꯟꯗ ꯑꯆꯨꯝꯕ ꯍꯥꯏꯁꯦ ꯃꯇꯝ ꯄꯨꯝꯅꯃꯛꯇ ꯃꯥꯏ ꯄꯥꯛꯏ꯫ ꯊꯥꯒꯠꯆꯔꯤ ꯍꯟꯅ ꯍꯟꯅ꯫ ꯃꯅꯦꯝꯕꯣꯛ ꯑꯉꯛꯄꯅꯦ, ꯃꯅꯦꯝꯕꯣꯛ ꯑꯐ ꯑꯐꯕ ꯌꯥꯝ ꯂꯩ, ꯃꯅꯦꯝꯕꯣꯛ ꯑꯀꯤ ꯑꯀꯤꯕ ꯌꯥꯝ ꯂꯩ, ꯃꯧꯗꯁꯨ ꯑꯐ ꯑꯐꯕ ꯌꯥꯝ ꯂꯩ, ꯑꯀꯤ ꯑꯀꯤꯕ ꯌꯥꯝ ꯂꯩ꯫ ꯃꯌꯥꯝ ꯂꯣꯏ ꯈꯪꯕꯤꯔ ꯋꯥꯅꯤ꯫ ꯕꯤꯃꯂꯥ ꯂꯩꯃ ꯊꯥꯒꯠꯆꯔꯤ꯫ ꯃꯃꯥꯗꯨ ꯊꯣꯠꯅ ꯆꯦꯡꯖꯪꯕꯤꯅꯤ ꯍꯥꯏꯕ ꯑꯣꯏꯔꯝꯒꯅꯤ꯫ ꯆꯦꯡꯒꯟꯕꯤꯅꯤ꯫ ꯑꯣꯀꯦ꯫ ꯏꯟꯗ꯭ꯔ ꯂꯥꯏꯁ꯭ꯔꯝ ꯊꯥꯒꯠꯆꯔꯤ꯫ ꯌꯨꯝꯒꯤ ꯃꯧ ꯑꯁꯤꯒꯤ ꯃꯔꯨꯝꯗ ꯃꯔꯨꯞ ꯑꯃꯅ ꯃꯔꯨꯞ ꯑꯃꯒꯤ ꯀꯠꯊꯣꯛꯄꯒꯤ ꯃꯇꯥꯡꯗꯨ ꯇꯥꯕꯗ ꯌꯥꯝꯅ ꯄꯦꯟꯖꯔꯦ꯫ ꯊꯥꯒꯠꯆꯔꯤ ꯇꯥꯛꯄꯤꯔꯦ꯫ Thank you so much. ꯑꯁꯦꯡꯕꯅꯤ, ꯃꯔꯨꯞ ꯑꯃꯅ ꯃꯔꯨꯞ ꯑꯃꯒꯤꯗꯃꯛ ꯀꯗꯥꯏ ꯐꯥꯎꯕ ꯂꯦꯞꯄ ꯉꯝꯕꯒꯦ ꯍꯥꯏꯕꯗꯨ꯫ ꯑꯗꯣ ꯃꯔꯨꯞꯇꯨꯒꯤ ꯋꯥꯔꯤ ꯑꯃꯁꯨ ꯂꯩꯔꯤ, ꯀꯔꯤ ꯋꯥꯔꯤꯅꯣꯗꯤ ꯈꯪꯗꯦ꯫ ꯑꯗꯣ ꯂꯥꯛꯈꯤꯗ꯭ꯔꯥ ꯂꯥꯛꯑꯣꯏꯗ꯭ꯔꯥ ꯌꯦꯡꯃꯤꯟꯅꯁꯤ꯫ ꯃꯣꯅꯥꯂꯤꯁꯥ ꯃꯣꯏꯔꯥꯡꯊꯦꯝ ꯊꯥꯒꯠꯆꯔꯤ, ꯋꯥꯔꯤ ꯌꯥꯝꯅ ꯅꯨꯡꯉꯥꯏꯖꯩ ꯏꯄꯤꯁꯣꯗ ꯑꯅ ꯇꯥꯛꯄꯤꯔꯛꯄ ꯍꯟꯅ ꯊꯥꯒꯠꯆꯔꯤ꯫ ꯈꯂꯗꯦ ꯖꯤꯌꯥ, ꯈꯂꯤꯗꯥ ꯖꯤꯌꯥ ꯊꯥꯒꯠꯆꯔꯤ, ꯍꯦꯄꯤ ꯕꯔꯊꯗꯦ ꯇꯨ ꯑꯣꯜ ꯇꯥꯛꯄꯤꯔꯦ꯫ ꯍꯟꯅ ꯍꯟꯅ ꯊꯥꯒꯠꯆꯔꯤ꯫ ꯔꯥꯖꯀꯨꯃꯥꯔꯤ ꯁꯅꯥꯊꯣꯏ ꯁꯥꯔꯒꯤ ꯋꯥꯔꯤꯁꯦ ꯇꯥꯕꯗ ꯌꯥꯝꯅ ꯍꯥꯏꯕꯤꯔꯛꯑꯦ꯫ ꯃꯤꯔꯖꯥ ꯊꯥꯒꯠꯆꯔꯤ꯫ ꯍꯦꯂꯦꯟ ꯗꯦꯕꯤ ꯌꯨꯝꯈꯥꯏꯕꯝ ꯃꯦꯁꯦꯖ ꯀꯛꯊꯠꯄꯤꯈ꯭ꯔꯦ꯫ ꯈꯣꯏꯅꯥꯏꯖꯝ ꯑꯃꯔꯥꯕꯇꯤ ꯊꯥꯒꯠꯆꯔꯤ꯫ ꯋꯥꯟ ꯁꯥꯏꯗꯦꯠ ꯑꯣꯟꯃꯟꯈ꯭ꯔꯦ꯫ ꯋꯥꯔꯤꯅꯤ, ꯋꯥꯔꯤ ꯑꯁꯤ ꯕꯦꯠ ꯌꯥꯎꯔꯤꯉꯩ ꯋꯥꯔꯤ ꯐꯖꯩ ꯑꯗꯨꯅꯤ꯫ ꯑꯣꯠꯄ ꯅꯩꯕ ꯌꯥꯎꯔꯤꯉꯩ ꯆꯨꯝꯊꯣꯛꯄ ꯑꯃ ꯁꯣꯏꯗꯅ ꯂꯥꯛꯆꯅꯤ ꯍꯥꯏꯇꯥꯔꯦ꯫ ꯃꯁꯤꯒꯤ ꯃꯤꯑꯣꯠ ꯃꯤꯅꯩꯁꯤꯗꯤ ꯇꯥꯕꯗ ꯌꯥꯝꯅ ꯆꯥꯛꯏ ꯊꯃꯣꯏꯁꯦ, ꯕꯤ ꯑꯦꯝ ꯁꯤꯔꯥꯖ꯫ ꯌꯥꯎꯔꯤꯕꯅꯤꯅꯦ ꯁꯨꯃꯥꯏꯅ ꯇꯧꯗꯅ ꯑꯣꯟꯁꯤꯟ ꯑꯣꯟꯁꯤꯟꯗꯅ ꯐꯨꯕ ꯅꯩꯕ ꯑꯗꯨꯝ ꯇꯧꯕ, ꯆꯩ ꯆꯥꯕ ꯈꯣꯠꯄꯁꯨ ꯌꯥꯎꯔꯤꯕꯅꯤ꯫ ꯑꯗꯨ ꯅꯨꯄꯤ ꯅꯨꯄꯥ ꯅꯨꯡꯁꯤꯅꯕꯒꯤ ꯃꯔꯤꯁꯦ ꯂꯩꯁꯥꯔꯤꯉꯩ ꯄꯥꯈꯪ ꯑꯣꯏꯔꯤꯉꯩ ꯃꯇꯝꯗ ꯁꯨꯃꯥꯏꯅ ꯇꯧꯅꯤ ꯈꯪꯄꯣꯟꯇꯦꯗ꯫ ꯂꯧꯔꯝꯗꯥꯏ ꯀꯔꯤ ꯇꯦꯡꯅꯥ ꯃꯥꯟꯕꯤ, ꯈꯥꯏꯅꯔꯝꯗꯥꯏ ꯌꯣꯡ ꯃꯥꯟꯕꯤ ꯍꯥꯏꯗꯅ ꯏꯄꯥ ꯏꯄꯨꯅ ꯐꯖꯈ꯭ꯔꯕ ꯄ꯭ꯔꯃꯥꯟ ꯄꯥꯟꯊꯩ ꯑꯃ ꯊꯝꯕꯤꯔꯝꯃꯤ꯫ ꯑꯦꯝ ꯕꯤꯃꯂꯥ ꯗꯦꯕꯤ ꯊꯥꯒꯠꯆꯔꯤ꯫ ꯉꯁꯤꯒꯤ ꯋꯥꯔꯤ ꯉꯥꯟꯊꯣꯏꯒꯤ ꯋꯥꯍꯩ ꯃꯤꯠꯇꯒꯤ ꯄꯤ ꯇꯥꯈꯤꯕ ꯈꯪꯍꯧꯗꯦ꯫ ꯇꯕꯥꯕꯤ ꯃꯃꯥꯗꯨ ꯌꯥꯝꯅ ꯀꯤꯖꯩ ꯍꯥꯏꯅ ꯇꯥꯛꯄꯤꯔꯦ꯫ Thank you so much. ꯑꯩꯅ ꯉꯁꯤꯁꯦ ꯑꯋꯥꯕꯗꯨꯅ ꯍꯥꯟꯅ ꯊꯝꯗꯣꯛꯈ꯭ꯔꯦ꯫ ꯑꯦꯛꯁꯟꯁꯤꯅ ꯀꯣꯟꯅ ꯑꯃꯨꯛ ꯊꯝꯕꯅꯤꯗ ꯑꯃꯨꯛ꯫ ꯍꯌꯦꯡ ꯑꯦꯛꯁꯟꯁꯤꯅ ꯑꯃꯨꯛ ꯃꯀꯣꯛ ꯑꯃꯨꯛ ꯊꯪꯉꯛꯀꯅꯤ꯫ ꯊꯥꯒꯠꯆꯔꯤ ꯁꯕꯤꯔ ꯃꯥꯏꯕꯝ, ꯍꯟꯅ ꯍꯟꯅ ꯅꯨꯄꯥ ꯃꯆꯥꯒꯤ ꯋꯥꯔꯤꯁꯤ ꯏꯃꯣꯁꯅꯦꯜ ꯑꯣꯏꯅ ꯇꯥꯛꯄꯤꯔꯛꯄ, thank you so much꯫ ꯑꯗꯨꯒ ꯏꯉꯣꯆꯥ ꯅꯦꯄ꯭ꯔꯝ, ꯊꯥꯒꯠꯆꯔꯤ, ꯉꯁꯤ ꯏꯄꯤꯁꯣꯗ ꯍꯥꯏꯅꯤꯡꯉꯥꯏ ꯂꯩꯇꯅ ꯅꯨꯡꯉꯥꯏꯖꯩꯅ ꯇꯥꯛꯄꯤꯔ꯫ ꯂꯥꯏꯁ꯭ꯔꯝ ꯕꯤꯖꯌꯥ, ꯊꯥꯒꯠꯆꯔꯤ꯫ ꯂꯤꯟꯊꯣꯏ ꯉꯝꯕꯤ ꯃꯌꯦꯡꯕꯝ, ꯊꯥꯒꯠꯆꯔꯤ꯫ ꯃꯤꯅ ꯃꯤꯕꯨ ꯐꯠꯇ꯭ꯔꯕꯗꯤ ꯎꯄꯥꯏ ꯂꯩꯇꯦ, ꯑꯆꯨꯝꯕꯅꯤ꯫ ꯁꯥꯕꯝ ꯁꯥꯟꯇꯤ ꯅꯣꯡꯗꯝ, ꯊꯥꯒꯠꯆꯔꯤ꯫ ꯋꯥꯔꯤꯁꯤ ꯌꯥꯝꯅ ꯀꯤꯌꯦ꯫ ꯁꯥꯔꯒꯤ ꯂꯤꯂꯥꯁꯤ ꯅꯣꯡꯅ ꯃꯔꯣꯜ ꯑꯃ ꯈꯣꯡꯕꯅꯦ꯫ ꯑꯣꯀꯦ꯫ ꯁꯅꯥꯌꯥꯏ ꯊꯥꯒꯠꯆꯔꯤ꯫ ꯅꯥꯖꯤ ꯍꯣꯞꯁꯟ, ꯁꯥꯔ ꯃꯅꯦꯝꯕꯣꯛ ꯑꯣꯠꯄꯗꯣ ꯃꯥꯒꯤ ꯅꯨꯄꯥ ꯈꯪꯍꯜꯂꯣ꯫ ꯂꯥꯛꯈꯤꯅꯤ ꯋꯥꯔꯤ ꯍꯥꯏꯇꯥꯔꯦꯅꯦꯀꯣ꯫ ꯉꯥꯉꯣꯝ ꯔꯣꯅꯥꯜ ꯃꯩꯇꯩ, ꯑꯩꯅ ꯍꯦꯛ ꯆꯪꯕꯗ, ꯑꯣꯀꯦ, ꯂꯣꯏꯁꯤꯟꯕꯒ ꯃꯥꯟꯅꯔꯦ꯫ ꯃꯅꯦꯝ ꯐꯠꯇꯕꯤꯗꯣ ꯌꯥꯝꯅ ꯃꯥꯜꯂꯤ, ꯅꯣꯡꯁꯥꯕꯗꯨꯁꯨ ꯈꯪꯉꯦ, ꯑꯐꯕ ꯑꯣꯏꯔꯤꯕ꯭ꯔꯥ ꯈꯪꯗꯦ꯫ ꯄꯣꯃꯦꯁꯣꯔꯤ, ꯌꯦꯡꯃꯤꯟꯅꯁꯤ꯫ ꯖꯤꯕꯟ ꯅꯥꯎꯔꯦꯝ ꯊꯥꯒꯠꯆꯩ ꯁꯥꯔ, ꯉꯁꯤꯒꯤ ꯇꯌꯥꯏꯒꯤ ꯏꯄꯤꯁꯣꯗ ꯑꯗꯨꯛꯀꯤ ꯃꯇꯤꯛ ꯅꯨꯡꯉꯥꯏꯈ꯭ꯔꯦ, ꯇꯥꯛꯄꯤꯔꯦ꯫ ꯃꯅꯦꯝ ꯁꯥꯕꯗꯨ ꯌꯥꯝꯅ ꯐꯠꯇꯦ, ꯋꯥꯀꯥꯏ ꯇꯥꯔꯛꯄ ꯍꯣꯠ꯫ ꯑꯣꯀꯦ꯫ ꯁꯟꯙ꯭ꯌꯥꯔꯥꯅꯤ ꯄꯦꯕꯝ ꯊꯥꯒꯠꯆꯔꯤ, ꯉꯁꯤꯒꯤ ꯂꯣꯏꯔꯀꯥꯟꯗ ꯇꯥꯔꯦ꯫ ꯑꯣꯀꯦ꯫ ꯀꯨꯟꯖꯔꯥꯅꯤ ꯗꯦꯕꯤ ꯊꯥꯒꯠꯆꯔꯤ꯫ ꯀꯨꯟꯖꯔꯥꯅꯤ ꯗꯦꯕꯤ ꯊꯥꯒꯠꯆꯔꯤ꯫ ꯊꯦꯡꯂꯕ ꯑꯍꯤꯡꯁꯤꯗ ꯑꯁꯨꯛ ꯊꯃꯣꯏ ꯁꯣꯛꯄ ꯋꯥꯔꯤꯁꯦ ꯀꯞꯄꯗꯁꯨ ꯂꯣꯏꯔꯦ꯫ Thank you so much, ꯃꯌꯥꯝ ꯑꯃꯁꯨ ꯑꯩꯅ ꯀꯞꯍꯜꯂꯦ꯫ ꯊꯣꯛꯆꯣꯝ ꯄ꯭ꯔꯦꯃꯥ, ꯌꯥꯝꯅ ꯐꯖꯩ, ꯅꯨꯄꯤꯗꯨ ꯌꯥꯝꯅ ꯁꯣꯟꯃꯜꯂꯤ, ꯂꯣꯏꯅ ꯍꯥꯏꯗꯣꯛꯂꯒ ꯏꯄꯥꯝꯗ ꯆꯠꯂꯒ ꯂꯣꯏꯔꯦ꯫ ꯌꯦꯁ꯫ ꯒꯨꯅꯄꯇꯤ ꯊꯣꯛꯆꯣꯝ ꯊꯥꯒꯠꯆꯔꯤ꯫ ꯇꯕꯨꯜꯒꯤ ꯒꯨꯅꯄꯇꯤꯅ ꯇꯥꯛꯄꯤꯔꯦ, thank you so much. ꯃꯇꯦꯡ ꯄꯥꯡꯕ ꯂꯥꯛꯄꯤꯕ ꯏꯁꯣꯔꯅ ꯆꯥꯟꯕꯤꯕ ꯑꯣꯏꯁꯅꯨ꯫ ꯇꯥꯕꯒꯤ ꯅꯨꯡꯇꯤꯒꯤ ꯇꯥꯖꯔꯤ, ꯇꯥꯛꯄꯤꯔꯦ, thank you so much, ꯊꯥꯒꯠꯆꯔꯤ꯫ ꯊꯣꯉꯥ ꯃꯅꯣꯔꯃꯥ, ꯁꯥꯔ ꯉꯁꯤꯗꯤ ꯂꯥꯏꯚ ꯆꯦꯠ ꯌꯥꯎꯕ ꯐꯪꯖꯔꯦꯅ ꯇꯥꯛꯄꯤꯔꯦ, ꯊꯥꯒꯠꯆꯔꯤ꯫ ꯈꯂꯤꯗꯥ ꯖꯤꯌꯥ, ꯏꯀꯨꯕꯣꯛ ꯑꯩꯁꯦ ꯏꯆꯜ ꯅꯨꯄꯤ ꯑꯃꯨꯛ꯫ ꯑꯣꯀꯦ, ꯋꯥꯔꯤ ꯑꯇꯣꯞꯄ ꯁꯥꯟꯅꯕꯁꯦ ꯍꯦꯛꯇ ꯄꯥꯔꯨꯕ꯫ ꯂꯥꯏꯔꯦꯟ ꯁꯣꯕꯥ ꯊꯥꯒꯠꯆꯔꯤ꯫ ꯑꯅꯥꯅ ꯑꯔꯤꯕꯝ ꯁꯅꯥꯇꯣꯝꯕ ꯁꯔꯃ, ꯅꯨꯄꯤꯗꯤ ꯌꯥꯝꯅ, ꯑꯣꯀꯦ, ꯊꯥꯒꯠꯆꯔꯤ ꯄꯨꯝꯅꯃꯛ꯫ ꯂꯤꯡꯊꯣꯏꯉꯝꯕꯤ ꯃꯌꯦꯡꯕꯝ ꯊꯥꯒꯠꯆꯔꯤ꯫ ꯁꯅꯥꯌꯥꯟꯕꯤ ꯔꯥꯖꯦꯁ ꯅꯣꯡꯊꯣꯝꯕꯝ, ꯅꯣꯡ ꯍꯩꯊꯔꯦ ꯇꯥꯛꯄꯤꯔꯦ, ꯑꯩꯈꯣꯏꯗꯤ ꯅꯣꯡ ꯇꯥꯈꯤꯗ꯭ꯔꯦ, ꯅꯣꯡꯗꯤ ꯇꯥꯈꯤꯗ꯭ꯔꯦ꯫ ꯆꯥꯎꯕꯤ ꯄꯨꯌꯥꯝ ꯊꯥꯒꯠꯆꯔꯤ ꯍꯟꯅ ꯍꯟꯅ ꯄꯨꯝꯅꯃꯛ꯫ ꯁ꯭ꯋꯥꯏꯐꯥꯎꯗꯪ ꯄꯥꯖꯒꯦ, ꯑꯗꯨꯒ ꯏꯁꯩ ꯑꯃꯇꯪ ꯃꯇꯦꯛ ꯑꯃ ꯈꯣꯡꯖꯔꯒ ꯃꯇꯦꯛ ꯑꯃꯃꯨꯛ ꯄꯥꯖꯒꯦ꯫ ꯑꯗꯨꯒ ꯅꯪꯒꯤ ꯋꯥꯍꯩ ꯀꯌꯥꯅ ꯂꯩꯍꯧꯔꯦ ꯉꯁꯤꯗꯤ ꯊꯃꯣꯏꯗ ꯀꯥꯎꯕ ꯉꯝꯗꯅ꯫ ꯁꯣꯟꯊꯔ ꯊꯃꯣꯏ ꯊꯥꯒꯠꯆꯔꯤ ꯑꯅꯥꯅ꯫ ꯔꯟꯖꯤꯠ ꯀꯩꯁꯥꯝ, ꯑꯩꯈꯣꯏ ꯁ꯭ꯋꯥꯏꯗꯗꯤ ꯅꯣꯡ ꯀꯜꯂꯤ ꯍꯧꯖꯤꯛ ꯑꯅ ꯇꯥꯛꯄꯤꯔꯤ꯫ ꯂꯣꯛꯇꯣꯡꯕꯝ ꯃꯦꯙꯥ ꯗꯦꯕꯤ, ꯊꯥꯒꯠꯆꯔꯤ꯫ ꯄꯨꯔꯥ ꯂꯂꯤꯇꯥ ꯄꯋꯥꯔꯅꯤ꯫ ꯃꯅꯦꯝꯕꯣꯛ ꯐꯠꯇꯕꯤꯗꯣ ꯂꯂꯤꯇꯥ ꯄꯋꯥꯔ꯫ ꯊꯥꯒꯠꯆꯔꯤ꯫ ꯎꯁꯝ ꯁꯨꯁꯤꯂꯥ꯫ ꯑꯣꯀꯦ꯫ ꯇꯌꯥꯏ ꯂꯣꯏꯕꯒ ꯅꯣꯡ ꯇꯥꯔꯝ꯫ ꯑꯣꯀꯦ꯫ ꯀꯦꯟꯗꯣ ꯅꯣꯡꯃꯥꯏꯊꯦꯝ, ꯀꯪꯂꯥ ꯁꯤꯐꯥꯏ꯫ ꯏꯟꯁꯄꯦꯛꯇꯔ ꯇꯌꯥꯏ ꯅꯨꯡꯇꯤꯒꯤ ꯅꯣꯡꯉꯥꯜꯂꯒ ꯇꯥꯖꯩ꯫ ꯉꯁꯤꯗꯤ ꯂꯥꯏꯚ ꯌꯥꯎꯕ ꯐꯪꯖꯔꯦ, ꯌꯥꯝ ꯅꯨꯡꯉꯥꯏ ꯇꯥꯛꯄꯤꯔꯛꯑꯦ꯫ ꯊꯥꯒꯠꯆꯔꯤ ꯀꯦꯟꯗꯣ ꯅꯣꯡꯃꯥꯏꯊꯦꯝ, ꯑꯗꯣꯝꯒꯤ ID ꯄꯥꯕ ꯐꯪꯖꯕ ꯌꯥꯝ ꯅꯨꯡꯉꯥꯏꯖꯩ꯫ ꯏꯆꯦ ꯊꯣꯛꯆꯣꯝ ꯃꯦꯔꯤ, ꯊꯥꯒꯠꯆꯔꯤ꯫ ꯊꯥꯁꯅꯥ ꯃꯅꯦꯝ ꯃꯑꯣꯡ ꯃꯇꯧꯁꯤ ꯅꯣꯡꯁꯥꯕꯅ ꯑꯃꯨꯛꯇꯪ ꯈꯪꯂꯕꯗꯤ ꯌꯥꯝ ꯅꯨꯡꯉꯥꯏꯅꯤ ꯇꯥꯛꯄꯤꯔꯛꯑꯦ꯫ ꯍꯣꯏ ꯏꯆꯦ, ꯋꯥꯔꯤ ꯂꯣꯏꯗ꯭ꯔꯤ ꯍꯥꯏꯕꯗꯨꯅꯤ, ꯋꯥꯔꯤ ꯃꯈꯥ ꯂꯥꯛꯈꯤꯅꯤ꯫ ꯀꯔꯤ ꯇꯧꯔꯦ ꯍꯥꯏꯕ ꯌꯦꯡꯃꯤꯟꯅꯁꯤ꯫ ꯔꯥꯖꯦꯁ ꯅꯣꯡꯊꯣꯝꯕꯝ, ꯅꯣꯡ ꯍꯩꯊꯔꯦ ꯇꯥꯛꯄꯤꯔꯛꯑꯦ꯫ ꯃꯇꯨꯝ ꯂꯥꯡꯂꯦꯝꯕꯤ, ꯁꯥꯔ, ꯋꯥꯔꯤ ꯌꯥꯝꯅ ꯐꯖꯈ꯭ꯔꯦ, ꯑꯗꯨꯒ ꯊꯥꯁꯅꯥꯒꯤ ꯃꯔꯥꯏꯕꯛꯅ ꯀꯗꯣꯝꯗ? ꯃꯃꯥꯗꯨ ꯃꯆꯥꯒꯤ ꯃꯈꯨꯠꯇ ꯇꯥꯔꯗꯤ ꯅꯨꯡꯉꯥꯏꯅꯤ꯫ ꯁꯨꯁꯤꯂꯥꯒꯤ ꯏꯃꯨꯡꯗꯣ꯫ ꯑꯗ, ꯍꯣꯏ, ꯃꯆꯥꯗꯨꯗꯤ ꯅꯣꯡꯉꯥꯜꯂꯒ ꯍꯌꯦꯡꯒꯤ ꯏꯄꯤꯁꯣꯗ ꯄ꯭ꯔꯞ ꯄ꯭ꯔꯞ ꯂꯩꯁꯥꯕꯤ ꯐꯥꯎꯗꯤ ꯌꯥꯗꯧ ꯅꯠꯇꯦ꯫ ꯐꯤꯂꯝꯅꯤ ꯍꯥꯏꯗꯅ ꯇꯣꯡ, ꯇꯣꯡ, ꯇꯣꯡ꯫ ꯍꯧꯖꯤꯛꯇꯤ ꯑꯁ ꯅꯨꯄꯤ ꯃꯆꯥꯗꯨ IAS ꯑꯣꯏꯔ ꯊꯣꯛꯂꯛꯑꯦ ꯀꯥꯏꯅ ꯍꯥꯏꯔꯨ ꯌꯥꯄꯣꯟꯇꯦꯕ꯫ ꯊꯥꯒꯠꯆꯔꯤ, ꯋꯥꯔꯤꯒꯤ ꯃꯇꯨꯡ ꯏꯟꯅꯅꯤ꯫ ꯁꯣ, ꯑꯦꯅꯤꯋꯦ, ꯊꯥꯒꯠꯆꯔꯤ ꯍꯟꯅ ꯍꯟꯅ꯫ ꯀꯔꯤ ꯀꯔꯤ ꯑꯐꯕ ꯌꯥꯏꯐꯕ ꯑꯣꯏꯁꯅꯨ꯫ ꯈꯥꯉꯦꯝꯕꯝ ꯁꯣꯃꯦꯟꯗ꯭ꯔꯣ, ꯉꯁꯤ ꯋꯥꯔꯤ ꯇꯥꯕ ꯌꯥꯝ ꯋꯥꯏꯅ ꯇꯥꯛꯄꯤꯔꯛꯏ꯫ ꯍꯣꯏ, ꯑꯔꯣꯏꯕꯗ ꯐꯨꯕ ꯆꯩꯕ ꯈꯔ ꯌꯥꯎꯕ ꯑꯣꯠꯄꯗꯣ, ꯃꯗꯨ ꯈꯔ ꯇꯧꯗ ꯌꯥꯗꯕ, ꯑꯗꯨꯅ ꯇꯥꯕꯗ ꯈꯔ ꯋꯥꯕꯤꯔꯝꯒꯅꯤ꯫ ꯄꯨꯛꯅꯤꯡ ꯐꯥꯊꯕꯤꯁꯤ ꯉꯥꯛꯄꯤꯒꯅꯤ꯫ ꯕꯕ꯭ꯂꯤ ꯅꯣꯡ, ꯊꯥꯒꯠꯆꯔꯤ, ꯋꯥꯔꯤꯁꯦ ꯇꯥꯕꯗ ꯌꯥꯝꯅ ꯋꯥꯏꯗ, ꯅꯨꯄꯤꯁꯦ ꯃꯈꯜ ꯌꯥꯝꯃꯤꯀꯣ꯫ ꯆꯨꯝꯕꯅꯤ ꯕꯕ꯭ꯂꯤ ꯅꯣꯡ, ꯃꯈꯜ ꯌꯥꯝꯃꯤ꯫ ꯃꯈꯜꯁꯦ ꯈꯨꯠꯅ ꯊꯦꯛꯄꯗ ꯑꯗꯨꯝ ꯂꯣꯏꯕ ꯅꯥꯏꯗꯦ ꯍꯥꯏꯗꯣ, ꯃꯤ ꯑꯃꯒ ꯃꯤ ꯑꯃꯒ ꯑꯝꯇ ꯃꯥꯟꯅ ꯄꯣꯟꯇꯦ꯫ ꯈꯔ ꯈꯔ ꯇꯥꯏꯞ ꯃꯥꯟꯅꯕꯩ ꯋꯥꯅꯤ ꯍꯥꯏꯕ ꯇꯥꯏ꯫ ꯑꯦꯅꯤꯋꯦ, ꯊꯥꯒꯠꯆꯔꯤ ꯊꯣꯛꯆꯣꯝ ꯏꯅꯥꯎ꯫ ꯃꯌꯥꯡ ꯁꯥꯕꯗꯣ ꯌꯥꯝꯅ ꯃꯥꯜꯂꯤ, ꯋꯥꯔꯤ ꯌꯥꯝꯅ ꯐꯖꯩꯅ ꯇꯥꯛꯄꯤꯔꯛꯑꯦ꯫ ꯑꯁ, ꯃꯌꯥꯡ ꯁꯥꯕꯗꯣ ꯋꯥꯏ ꯌꯥꯝꯅ꯫ ꯒꯥꯡꯃꯩ ꯁꯥꯕꯒꯤꯀꯣ, ꯂꯣꯟꯁꯦ ꯑꯗꯨꯝ ꯒꯥꯡꯃꯩꯗ ꯂꯩꯕ, ꯑꯗꯨꯅ ꯍꯥꯟꯅꯗꯤ ꯃꯌꯥꯡ ꯁꯥꯕꯁꯦ ꯌꯥꯝ ꯍꯩꯔꯝꯕꯅꯤ, ꯍꯩꯇ꯭ꯔꯦ ꯍꯧꯖꯤꯛꯇꯤ꯫ ꯑꯗꯨꯅ "ꯑꯁꯤ ꯌꯥꯗ꯭ꯔꯦꯕ, ꯑꯁꯤ ꯀꯔꯤ ꯇꯧꯔꯦꯕ?" ꯇꯧꯈ꯭ꯔꯦꯕ꯫ ꯑꯦꯅꯤꯋꯦ, ꯕꯦꯡꯒꯣꯂꯤ ꯑꯃ ꯁꯥꯕꯅꯦ ꯍꯥꯏꯇꯥꯔꯦ, ꯐꯥꯝꯗ ꯊꯕꯛ ꯇꯧꯕ꯫ ꯑꯗꯨ ꯃꯌꯥꯝ ꯂꯩꯅꯩꯗꯅ ꯌꯨꯝꯗ, ꯑꯗꯨꯅ ꯈꯨꯠꯅꯦꯛ ꯇꯧꯔꯒ ꯁꯨꯃꯥꯏꯅ ꯇꯧꯕꯅꯦ ꯍꯥꯏꯕꯗꯣ꯫ ꯑꯦꯅꯤꯋꯦ, ꯊꯥꯒꯠꯆꯔꯤ ꯆꯟꯆꯟ ꯀꯨꯃꯥꯔꯤ, ꯋꯥꯔꯤ ꯐꯖꯩ ꯇꯥꯛꯄꯤꯔꯛꯄ꯫ MD ꯁꯥꯏ ꯈꯥꯟ ꯊꯥꯒꯠꯆꯔꯤ꯫ ꯈꯨꯃꯟꯊꯦꯝ ꯔꯥꯖꯦꯟ, ꯁꯥꯔ, ꯉꯁꯤꯒꯤ ꯋꯥꯔꯤ ꯑꯣꯟꯊꯣꯛꯅ ꯐꯖꯈ꯭ꯔꯦ ꯁꯥꯔ꯫ ꯃꯅꯦꯝ ꯐꯠꯇꯕꯒꯤ ꯈꯣꯟꯖꯦꯜ ꯁꯥꯕꯁꯤꯗꯤ ꯌꯥꯝꯅ ꯃꯥꯟꯈ꯭ꯔꯦ꯫ ꯋꯥꯔꯤ ꯇꯥꯕꯗ ꯃꯤꯠꯇꯒꯤ ꯄꯤ ꯇꯥꯈꯤꯕ ꯈꯪꯍꯧꯗꯦ꯫ ꯀꯔꯝ ꯊꯣꯛꯂꯒꯕ ꯍꯌꯦꯡ ꯃꯈꯥ ꯉꯥꯏꯖꯔꯝꯒꯦ ꯇꯥꯛꯄꯤꯔꯦ꯫ Thank you so much. ꯁꯅꯥꯌꯥꯟꯕꯤ ꯑꯦꯟ ꯁꯅꯥꯌꯥꯏ ꯊꯥꯒꯠꯆꯔꯤ, ꯃꯤꯡ ꯍꯥꯏꯐꯦꯠ ꯍꯥꯏꯐꯦꯠ ꯃꯥꯟꯅꯕ, ꯊꯥꯒꯠꯆꯔꯤ꯫ ꯁꯨꯁꯤꯝ ꯇꯤ ꯑꯣꯏꯅꯥꯝ ꯊꯥꯒꯠꯆꯔꯤ, ꯉꯁꯤꯒꯤ ꯄꯨꯛꯅꯤꯡ ꯌꯥꯝꯅ ꯅꯨꯡꯁꯤꯌꯦ, ꯋꯥꯔꯤꯁꯦ ꯇꯥꯕꯗ ꯃꯤꯠꯇꯒꯤ ꯄꯤ ꯇꯥꯈꯤꯕ ꯈꯪꯍꯧꯗꯦ꯫ ꯆꯨꯝꯃꯅꯤ, ꯉꯁꯥꯏꯒꯤ ꯃꯥꯅ ꯋꯥꯔꯤ ꯁꯥꯔꯛꯄ ꯑꯉꯥꯡ ꯎꯅꯔꯒ, ꯑꯉꯥꯡ ꯄꯣꯛꯑꯒ ꯊꯥ 2-3 ꯂꯩꯔꯒ ꯀꯕꯨ ꯀꯕꯨ, ꯀꯔꯤ ꯍꯥꯏꯅꯤ, ꯑꯉꯥꯡꯗꯣ ꯇꯧꯔ ꯊꯣꯛ ꯊꯝꯖꯤꯜꯂꯝꯕ, ꯌꯥꯝ ꯁꯥꯊꯤꯕꯗꯣ ꯋꯥꯅꯤ꯫ ꯅꯨꯄꯥꯗꯣ ꯃꯇꯤꯛ ꯆꯥꯗ꯭ꯔꯦꯅ꯫ ꯑꯗꯣ ꯋꯥꯈꯟꯗꯗꯤ ꯑꯃ ꯂꯣꯏꯅ ꯈꯜꯂꯒ ꯁꯥꯒꯠꯅꯕ ꯉꯥꯛꯇꯅꯤ, ꯄꯨꯟꯁꯤꯗ ꯑꯣꯏꯅꯤ ꯈꯟꯕ ꯑꯣꯏꯔꯛꯇꯕ ꯑꯃ ꯑꯃ ꯍꯥꯏꯕ ꯇꯥꯏ꯫ ꯅꯥꯎꯕ ꯀꯣꯟꯖꯦꯡꯕꯝ ꯑꯩ ꯑꯣꯞ ꯑꯅ ꯍꯥꯏ, ꯀꯔꯤ ꯍꯥꯏꯕꯤꯔꯤꯅꯣ ꯈꯪꯗ꯭ꯔꯦ꯫ ꯑꯗꯨꯕꯨ thank you so much, ꯊꯥꯒꯠꯆꯔꯤ ꯁꯟꯗꯥꯝ꯫ ꯁꯨꯕꯥꯁ, thank you so much. ꯑꯃꯔꯧꯗꯁꯨ ꯅꯣꯡ ꯇꯞꯅ ꯇꯞꯅ ꯇꯥꯕ ꯍꯧꯔꯤ ꯇꯥꯛꯄꯤꯔꯛꯏ꯫ ꯑꯦꯅꯤꯋꯦ, ꯊꯥꯒꯠꯆꯔꯤ꯫ ꯏꯕꯦꯝꯃꯟ ꯗꯦꯕꯤ, ꯉꯁꯤꯒꯤ ꯇꯥꯡꯀꯛꯁꯦ ꯌꯥꯝꯅ ꯐꯖꯩꯅ ꯇꯥꯛꯄꯤꯔꯛꯏ꯫ Thank you so much, ꯊꯥꯒꯠꯆꯔꯤ꯫ ꯅꯪꯅ ꯌꯥꯝ ꯁꯥꯡꯅ ꯑꯃꯨꯛ ꯄꯥꯖꯗꯕꯤꯗ, ꯏꯁꯩ ꯑꯃꯇꯪ ꯈꯨꯗꯣꯜ ꯇꯝꯖꯒꯦ꯫ ꯌꯦꯛꯈ꯭ꯔꯕ ꯁꯛꯇꯝꯅꯤ ꯊꯃꯣꯏꯗ꯫ ꯈꯨꯗꯣꯜ ꯇꯝꯖꯒꯦ꯫ ꯌꯦꯛꯈ꯭ꯔꯕ ꯁꯛꯇꯝꯅꯤ ꯊꯃꯣꯏꯗ꯫ ꯁꯨꯁꯤꯜꯒ ꯑꯩꯒ ꯄꯨꯟꯅ ꯁꯛꯃꯤꯟꯅꯕꯅꯤ꯫ ꯁꯣꯃꯦꯟ ꯃꯣꯏꯔꯥꯡꯆꯥꯒꯤ ꯑꯃꯗꯤ ꯕ꯭ꯔꯣꯖꯦꯟꯒꯤ ꯃꯤꯑꯣꯏ ꯑꯅꯤꯅ ꯏꯕꯤꯕ ꯏꯁꯩꯅꯤ꯫ ꯈꯨꯗꯣꯜ ꯇꯝꯖꯔꯤ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯌꯦꯛꯈ꯭ꯔꯕ ꯁꯛꯇꯝꯅꯤ ꯊꯃꯣꯏꯗ, ꯂꯣꯠꯂꯤ ꯊꯃꯣꯏꯗ ꯆꯦꯠꯅ꯫ ꯍꯣꯡꯈꯤꯅꯨ ꯅꯪꯒꯤ ꯊꯃꯣꯏ ꯑꯗꯣ, ꯍꯣꯡꯈꯤꯅꯨ ꯅꯪꯒꯤ ꯊꯃꯣꯏ ꯑꯗꯣ, ꯌꯦꯛꯈ꯭ꯔꯕ ꯁꯛꯇꯝꯅꯤ ꯊꯃꯣꯏꯗ꯫ ꯂꯩꯔꯕ ꯊꯃꯣꯏꯅꯤ ꯑꯩꯍꯥꯛꯀꯤ, ꯁꯣꯜꯂꯕꯤ ꯁꯤꯛꯂꯥꯅꯤ꯫ ꯌꯦꯛꯈ꯭ꯔꯕ ꯁꯛꯇꯝꯅꯤ ꯊꯃꯣꯏꯗ꯫ ꯁꯣꯜꯂꯕꯤ ꯁꯤꯛꯂꯥꯅꯤ ꯑꯩꯍꯥꯛꯇꯤ꯫ ꯊꯥꯖ ꯊꯥꯕꯜꯅ ꯇꯥꯡꯖꯕꯤ ꯅꯪꯒꯤ ꯅꯨꯡꯁꯤ ꯃꯥꯏꯊꯣꯡꯅꯤ, ꯑꯃꯝꯄꯅ ꯇꯥꯡꯖꯕꯤ ꯅꯪꯒꯤ ꯀꯨꯆꯨꯅꯤ, ꯑꯩꯒꯤ ꯅꯌꯥ ꯇꯥꯐꯝ ꯑꯣꯏꯔꯤꯕꯤ꯫ ꯀꯌꯥꯝ ꯅꯨꯡꯁꯤꯖꯕ ꯅꯪꯕꯨ ꯇꯥꯛꯂꯅꯤ ꯂꯩꯔꯥꯡ ꯀꯨꯟꯗꯣꯅ ꯂꯥꯡꯇꯛꯅꯔꯦ ꯑꯩꯒꯤ ꯄꯨꯛꯅꯤꯡꯁꯨ ꯑꯣꯏꯒꯗꯕ ꯅꯨꯃꯤꯠꯇꯣ ꯑꯩꯒꯤ꯫ ꯌꯦꯛꯈ꯭ꯔꯕ ꯁꯛꯇꯝꯅꯤ ꯊꯃꯣꯏꯗ꯫ ꯁꯣꯜꯂꯕꯤ ꯁꯤꯛꯂꯥꯅꯤ ꯑꯩꯍꯥꯛꯇꯤ꯫ ꯂꯥꯛꯂꯣꯏꯅꯦ ꯄꯨꯟꯁꯤꯁꯦ ꯑꯅꯤꯔꯛ, ꯑꯃꯨꯛꯇꯪ ꯂꯣꯏꯔꯕ ꯃꯄꯣꯛꯅꯤ꯫ ꯂꯩꯔꯝꯃꯤ ꯍꯥꯏꯕ ꯈꯨꯗꯝ ꯑꯁꯦ ꯃꯨꯠꯇꯅ ꯂꯩꯕ ꯑꯣꯏꯁꯅꯨ꯫ ꯑꯅꯧꯕ ꯌꯦꯅꯤꯡ ꯍꯨꯟꯍꯟꯁꯤ, ꯍꯔꯥꯎ ꯃꯃꯣꯟ ꯃꯤꯅꯣꯛꯅ, ꯑꯋꯥ ꯃꯩꯁꯥ ꯇꯨꯡ ꯑꯣꯏꯅ ꯅꯨꯡꯁꯤ ꯈꯨꯗꯣꯜ ꯇꯝꯂꯁꯤ ꯄꯨꯟꯁꯤ ꯈꯣꯡꯆꯠ ꯑꯁꯤꯗ꯫ ꯌꯦꯛꯈ꯭ꯔꯕ ꯁꯛꯇꯝꯅꯤ ꯊꯃꯣꯏꯗ꯫ ꯁꯣꯜꯂꯕꯤ ꯁꯤꯛꯂꯥꯅꯤ ꯑꯩꯍꯥꯛ꯫ ꯁꯛꯇꯝꯅꯤ ꯊꯃꯣꯏꯗ꯫ ꯅꯪꯇꯒꯤ ꯑꯣꯏꯅ ꯊꯃꯣꯏꯁꯦ꯫ ꯂꯥ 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 ꯂꯥ꯫ Thank you, Anthony ꯑꯃꯛꯆꯥꯝ꯫ ꯏꯁꯩꯁꯦ ꯌꯥꯝꯅ ꯔꯣꯃꯥꯟꯇꯤꯛ ꯑꯣꯏꯌꯦꯅ ꯍꯥꯏꯕꯤꯔꯛꯄ꯫ Thank you so much. ꯑꯔꯨꯅꯤ ꯑꯀꯣꯏꯖꯝ ꯊꯥꯒꯠꯆꯔꯤ꯫ ꯁꯅꯥꯌꯥꯟꯕꯤ ꯁꯥꯔ ꯑꯅꯥ ꯑꯌꯦꯛ ꯌꯥꯎꯗꯅ ꯃꯇꯝ ꯁꯥꯡꯅ ꯃꯤꯌꯥꯝꯒꯤ ꯁꯦꯕꯥ ꯇꯧꯕ ꯉꯝꯍꯟꯕꯤꯌꯨ, ꯇꯥꯏꯕꯪ ꯃꯄꯨꯗ ꯊꯧꯖꯥꯟꯕ ꯑꯣꯏꯁꯅꯨ ꯇꯥꯛꯄꯤꯔꯦ꯫ Thank you so much, ꯁꯅꯥꯌꯥꯟꯕꯤ꯫ ꯑꯅꯥꯕ ꯑꯩꯉꯣꯟꯗ ꯅꯥꯗꯅꯕꯒꯤ ꯃꯌꯥꯝꯅ ꯄꯤꯕꯤꯔꯛꯄ ꯕꯣꯔꯁꯦ ꯃꯁꯤꯃꯇꯪꯗꯤ ꯐꯪꯖꯔꯗꯤ ꯀꯌꯥꯝ ꯅꯨꯡꯉꯥꯏꯅꯤ꯫ ꯊꯥꯒꯠꯆꯔꯤ ꯑꯣꯏꯅꯥꯝ ꯔꯤꯇꯥ, ꯃꯤꯀꯞ ꯊꯣꯛꯂꯛꯄꯗ ꯂꯣꯏꯔꯝꯒꯗꯧꯔꯦ꯫ ꯃꯅꯤꯇꯣꯝꯕꯤ ꯌꯨꯝꯅꯥꯝ ꯊꯥꯒꯠꯆꯔꯤ, ꯅꯣꯡꯒꯤ ꯃꯈꯣꯜꯅ ꯇꯌꯥꯏ ꯇꯥꯍꯧꯗ꯭ꯔꯦ, ꯏꯁꯩ ꯑꯣꯏꯅ ꯇꯥꯖꯔꯤ꯫ ꯃꯅꯤꯇꯣꯝꯕꯤ ꯌꯨꯝꯅꯥꯝ, ꯉꯁꯤꯒꯤ ꯋꯥꯔꯤꯁꯤ ꯁꯣꯏꯗꯅꯗꯤ ꯇꯥꯕꯤꯌꯨ, ꯅꯣꯡ ꯍꯥꯡꯀꯥꯟꯗ꯫ ꯋꯥꯔꯤꯁꯤ ꯌꯥꯝꯅ ꯍꯧꯔꯛꯄꯗ ꯀꯞꯄ, ꯂꯣꯏꯁꯤꯜꯂꯛꯄꯗ ꯑꯀꯤꯕ ꯍꯥꯏꯒꯗ꯭ꯔꯥ? ꯅꯣꯡ ꯅꯨꯡꯁꯤꯠ ꯀꯟꯅ ꯇꯧꯔꯤꯉꯩꯗ ꯇꯌꯥꯏ ꯃꯀꯣꯛꯇꯒꯤ ꯇꯥꯍꯧꯗ꯭ꯔꯦ꯫ ꯅꯣꯅꯦ ꯂꯩꯖꯩꯔꯣꯡ ꯍꯥꯎꯆꯣꯡ ꯍꯥꯏꯕ ꯑꯣꯏꯔ ꯃꯥꯜꯂꯦ꯫ ꯀꯔꯤꯅꯣ ꯃꯐꯝꯗꯨꯗ ꯑꯣꯏꯕꯤꯕ꯭ꯔꯥ? ꯊꯥꯒꯠꯆꯔꯤ ꯈꯪꯍꯟꯕꯤꯔꯛꯄ꯫ ꯇꯈꯦꯜꯂꯝꯕꯝ ꯒꯤꯇꯥ ꯗꯦꯕꯤ, ꯏꯁꯩ ꯁꯨꯃꯥꯡ ꯂꯤꯂꯥꯒꯤꯔ ꯌꯥꯝꯅ ꯐꯖꯩꯅ ꯇꯥꯛꯄꯤꯔꯤ꯫ ꯃꯥꯅꯤ, ꯁꯨꯃꯥꯡ ꯂꯤꯂꯥꯒꯤꯅꯤ꯫ ꯅꯥꯀꯦꯟꯊꯥꯒꯤ ꯃꯤꯅꯣꯛ ꯍꯥꯏꯔꯤꯕ ꯁꯨꯃꯥꯡ ꯂꯤꯂꯥꯒꯤ ꯍꯟꯗꯛ ꯑꯅꯧꯕ꯫ ꯕꯤꯅꯣꯗꯤꯅꯤ ꯈꯣꯝꯗ꯭ꯔꯥꯝ ꯊꯥꯒꯠꯆꯔꯤ꯫ ꯂꯥꯛꯂꯣꯏꯅꯦ ꯄꯨꯟꯁꯤꯁꯦ ꯑꯅꯤꯔꯛ, ꯑꯃꯨꯛꯇꯅ ꯂꯣꯏꯔꯕ ꯃꯄꯣꯛꯅꯤ, ꯌꯦꯡꯕꯤꯌꯨ ꯑꯩꯕꯨ ꯅꯨꯡꯁꯤ ꯅꯨꯡꯁꯤꯅ꯫ ꯊꯥꯒꯠꯆꯔꯤ꯫ ꯇꯃꯨꯕꯤ ꯆꯨꯔꯣꯝ, ꯏꯁꯩꯁꯦ ꯌꯥꯝꯅ ꯐꯖꯩ ꯇꯥꯛꯄꯤꯔꯤ꯫ ꯁꯟꯖꯝꯔꯝ ꯇꯣꯝꯕꯤꯁꯅꯥ ꯊꯥꯒꯠꯆꯔꯤ꯫ ꯁꯪꯒꯤꯇꯥ ꯈꯣꯟꯗꯣꯡꯕꯝ ꯍꯥꯟꯅꯅ ꯅꯨꯡꯒꯤ ꯃꯨꯔꯇꯤꯁꯦ ꯉꯔꯥꯡ ꯑꯃꯨꯛ ꯊꯥꯏ, ꯉꯔꯥꯡ ꯊꯥꯗꯕ ꯈꯔ ꯑꯃꯨꯛ ꯊꯥꯕꯅꯤ ꯍꯥꯏꯕ ꯇꯥꯏ꯫ ꯁꯪꯒꯤꯇꯥ ꯉꯔꯥꯡ ꯂꯥꯏꯚ ꯌꯥꯎꯕꯤꯔꯒꯗꯤ ꯍꯥꯏꯕ ꯇꯥꯏ꯫ ꯑꯃꯨꯛ ꯃꯥꯟꯅꯗꯕ ꯏꯁꯩꯁꯦ ꯅꯣꯡꯃ ꯅꯣꯡꯃꯒꯤ ꯍꯦꯛ ꯊꯥꯖꯕ ꯖꯥꯠꯇꯨꯅꯤ꯫ ꯃꯊꯪ ꯃꯊꯪ ꯃꯊꯪ꯫ ꯅꯟꯗꯀꯨꯃꯥꯔ ꯀꯣꯟꯁꯝ ꯊꯥꯒꯠꯆꯔꯤ, ꯁꯨꯅꯤ ꯊꯧꯗꯥꯝ, ꯁꯨꯁꯤꯝꯇꯤ ꯑꯣꯏꯅꯥꯝ, ꯃꯊꯨꯝ ꯂꯥꯡꯂꯦꯝꯕꯤ ꯄꯨꯝꯅꯃꯛ ꯊꯥꯒꯠꯆꯔꯤ꯫ ꯍꯥꯟꯅꯅ ꯕꯤꯃꯣꯂꯥ ꯂꯩꯃ ꯏꯁꯩꯗꯣ ꯉꯔꯥꯡ ꯑꯃꯨꯛ ꯊꯥꯖꯕꯅꯦ ꯍꯥꯏꯕ ꯇꯥꯏ꯫ ꯏꯁꯩ ꯊꯥꯃꯟꯗꯅ ꯊꯥꯐꯝ ꯈꯪꯉꯛꯇ꯭ꯔꯦ ꯑꯗꯨꯅ ꯃꯥꯟꯅꯗ ꯃꯥꯟꯅꯗꯕ ꯈꯔ ꯁꯨꯝ ꯊꯥꯕꯅꯤ ꯍꯥꯏꯇꯥꯔꯦꯀꯣ꯫ Thank you so much. ꯊꯥꯒꯠꯆꯔꯤ ꯍꯟꯅ ꯍꯟꯅ ꯄꯨꯝꯅꯃꯛꯄꯨ꯫ ꯃꯇꯝꯅꯗꯤ ꯀꯅꯥꯁꯨ ꯉꯥꯏꯕꯤꯗꯦ, ꯖꯔ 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 ꯍꯧꯈꯤꯕ꯫ ꯑꯗꯨꯅ ꯀꯣꯃꯦꯟ ꯌꯥꯝꯅ ꯄꯥꯗꯕ, ꯑꯗꯨꯒ ꯈꯤꯇꯪ ꯄꯥꯕ ꯈꯔ ꯍꯟꯊꯕ, ꯏꯁꯩ ꯃꯁꯤꯡ ꯈꯤꯇꯪ ꯍꯟꯊꯕ ꯍꯥꯏꯅ ꯁꯨꯃꯥꯏꯅꯁꯨ ꯇꯧꯖꯕꯅꯦ꯫ ꯅꯥꯝꯆꯤꯂꯨ ꯒꯣꯟꯃꯩ ꯊꯥꯒꯠꯆꯔꯤ, 1 2 3 ꯒꯣꯟꯃꯩ꯫ IDꯁꯤ ꯑꯃ ꯑꯣꯟꯊꯣꯛꯑꯝꯃꯦ, ꯅꯥꯝꯆꯤꯂꯨ ꯒꯣꯟꯃꯩ 1 2 3 ꯒꯣꯟꯃꯩꯅ ꯍꯥꯏꯔꯝꯃꯦ ꯃꯤꯡꯁꯦ꯫ ꯁꯥꯔ, ꯉꯁꯤꯒꯤ ꯋꯥꯔꯤ ꯌꯥꯝꯅ ꯐꯖꯩ ꯁꯥꯔ꯫ ꯃꯅꯦꯝꯒ ꯅꯨꯄꯤꯒ ꯌꯥꯝꯅ ꯐꯠꯇꯦ ꯃꯧꯗꯣ, ꯁꯥꯔ ꯇꯌꯥꯏ ꯀꯟꯕꯤꯌꯨ, ꯃꯇꯝ ꯄꯨꯝꯕꯗ ꯌꯥꯏꯐꯕ ꯑꯣꯏꯕꯤꯌꯨ꯫ ꯌꯦꯁ, ꯊꯥꯒꯠꯆꯔꯤ꯫ ꯔꯣꯅꯦꯜ ꯃꯩꯇꯩ ꯊꯥꯒꯠꯆꯔꯤ, ꯍꯌꯦꯡ ꯐꯖꯅ ꯇꯥꯔꯒꯦ ꯁꯥꯔ꯫ ꯀꯃꯦꯟ ꯄꯥꯕ ꯑꯣꯏꯅ ꯇꯥꯔꯒꯦ꯫ ꯊꯥꯒꯠꯆꯔꯤ ꯔꯣꯅꯦꯜ, ꯇꯥꯕꯤꯕꯒꯤꯗꯃꯛ꯫ ꯍꯟꯅ ꯍꯟꯅ꯫ ꯃꯨꯇꯨꯝ ꯄ꯭ꯔꯃꯤꯂꯥ ꯆꯅꯨ ꯊꯥꯒꯠꯆꯔꯤ, ꯉꯁꯤꯒꯤ ꯋꯥꯔꯤ ꯌꯥꯝꯅ ꯐꯖꯩ, ꯃꯤꯠꯇꯒꯤ ꯄꯤꯁꯨ ꯇꯥꯈꯤ, ꯊꯤꯡꯕ ꯌꯥꯈꯤꯗ꯭ꯔꯦ, ꯃꯃꯥ ꯑꯃ ꯑꯣꯏꯔꯒ ꯊꯃꯣꯏ ꯑꯗꯨꯛ ꯌꯥꯝꯅ ꯀꯟꯕ, ꯑꯆꯨꯝꯕꯅꯤ꯫ ꯁꯕꯤꯔ ꯊꯥꯒꯠꯆꯔꯤ, ꯃꯃꯥ ꯃꯄꯥꯒꯤ ꯋꯥꯔꯤꯁꯦ ꯇꯥꯕꯗ ꯏꯃꯣꯁꯅꯦꯜ ꯑꯣꯏ꯫ ꯂꯂꯤꯇꯥ ꯅꯥꯃꯩꯔꯥꯄꯝ ꯊꯥꯒꯠꯆꯔꯤ, ꯉꯁꯤꯒꯤ ꯋꯥꯔꯤ ꯏꯄꯤꯁꯣꯗ ꯌꯥꯝꯅ ꯅꯨꯡꯁꯤ꯫ ꯆꯤꯡꯁꯨꯒꯤ ꯋꯥꯔꯤ, ꯃꯥꯂꯦꯝꯒꯤ ꯄꯨꯛꯆꯦꯜ ꯌꯥꯝꯅ ꯅꯨꯡꯁꯤ꯫ ꯁꯥꯔꯒꯤ ꯗꯥꯏꯂꯣꯒ ꯃꯌꯥꯝ, ꯑꯦꯛꯇꯤꯡ ꯑꯉꯛꯄꯅꯦ ꯇꯥꯛꯄꯤꯔꯦ꯫ ꯊꯃꯣꯏꯁꯦ ꯅꯤꯛ ꯅꯤꯛ ꯂꯥꯎꯍꯟꯈ꯭ꯔꯦ ꯇꯥꯛꯄꯤꯔꯦ꯫ Thank you so much. ꯀꯩꯁꯥꯝ ꯔꯟꯖꯤꯠ ꯊꯥꯒꯠꯆꯔꯤ, ꯁꯥꯔ ꯖꯤꯄꯦ ꯅꯝꯕꯔꯗꯨ ꯄꯤꯕꯤꯌꯣ, ꯗꯣꯅꯔ ꯒ꯭ꯔꯨꯞꯇ ꯌꯥꯎꯕꯒꯤꯅ꯫ ꯊꯥꯒꯠꯆꯔꯤ꯫ ꯑꯩ ꯍꯧꯖꯤꯛꯃꯛ ꯏꯕꯗꯤ ꯐꯔꯛ ꯇꯥꯔꯦ, ꯏꯁꯩ ꯃꯔꯛꯇ ꯏꯖꯔꯛꯀꯦ꯫ ꯏꯅꯥꯎ ꯊꯣꯛꯆꯣꯝ, thank you so much. ꯇꯝꯐꯥ ꯐꯨꯔꯤꯠ ꯁꯥꯐꯝ ꯊꯥꯒꯠꯆꯔꯤ꯫ ꯑꯩꯈꯣꯏꯔꯣꯝꯗꯁꯨ ꯅꯨꯡꯁꯤꯠ ꯀꯟꯅ ꯇꯧꯈ꯭ꯔꯦꯅ ꯇꯥꯛꯄꯤꯔꯤ꯫ ꯁꯤꯅꯤ, ꯁꯤꯗꯒꯤꯗꯤ ꯑꯃꯨꯛ ꯅꯨꯡꯁꯤꯠ ꯑꯃꯨꯛ ꯇꯧꯔꯛꯑꯅꯤ꯫ ꯑꯗꯒꯤꯗꯤ ꯑꯦꯄ꯭ꯔꯤꯜꯒꯤ ꯇꯥꯡ 3ꯗꯒꯤꯗꯤ ꯂꯤꯂꯥ ꯈꯔ ꯈꯔ ꯑꯃꯨꯛ ꯆꯠꯂꯅꯤ, ꯄꯔꯤꯈꯥ ꯂꯣꯏꯔꯕꯅꯤꯅ꯫ ꯄꯔꯤꯈꯥ ꯆꯠꯂ ꯂꯤꯂꯥ ꯍꯧꯔꯀꯥꯟꯗ ꯅꯣꯡ ꯍꯧꯔꯛꯑꯅꯤ꯫ ꯂꯤꯂꯥ ꯁꯥꯟꯅꯐꯝ ꯈꯪꯉꯔꯣꯏ, ꯀꯣꯏꯆꯦꯟ ꯆꯦꯜꯂꯅꯤ, ꯑꯃꯨꯛ ꯂꯣꯏꯁꯟꯅꯤ, ꯑꯃꯨꯛ ꯍꯧꯅꯤ, ꯑꯃꯨꯛ ꯂꯣꯏꯁꯟꯅꯤ, ꯑꯁꯣꯝꯗ ꯉꯥꯏꯔꯦ ꯑꯃꯨꯛ ꯍꯥꯏꯅꯤ, ꯁꯣꯝꯗ ꯑꯃꯨꯛ ꯆꯠꯂꯦ ꯑꯃꯨꯛ ꯍꯥꯏꯅꯤ꯫ ꯑꯋꯥꯕꯒꯤ ꯃꯇꯝ ꯂꯥꯛꯀꯗꯧꯔꯦ꯫ ꯅꯣꯡ ꯑꯃꯨꯛ ꯇꯥꯔꯛ, ꯇꯥꯔꯛꯄ꯭ꯔꯥꯁꯨ ꯇꯥꯗ, ꯇꯥꯗꯕ꯭ꯔꯥꯁꯨ ꯍꯩꯊꯔꯛ, ꯇꯧꯒꯗꯧꯔꯤꯕ ꯃꯌꯥꯝꯁꯦ꯫ ꯆꯥꯎꯕꯤ ꯄꯨꯌꯥꯝ, thank you so much, ꯊꯥꯒꯠꯆꯔꯤ꯫ ꯁꯦꯛꯁꯄꯤꯌꯔ, ꯅꯣꯡꯑꯣ ꯇꯥꯔꯣ, ꯍꯅꯨꯕꯤ ꯍꯅꯨꯕ ꯇꯥꯎꯊꯔꯣ, ꯂꯥꯡꯗ꯭ꯔꯩ ꯃꯇꯣꯟ ꯇꯨꯝꯍꯜꯂꯣ, ꯍꯪꯉꯣꯏꯅ ꯈꯣꯡꯉꯤ ꯒꯣꯒꯥ ꯒꯣꯒꯥꯅ ꯇꯥꯛꯄꯤꯔꯦ꯫ ꯁꯦꯛꯁꯄꯤꯌꯔ, ꯊꯥꯒꯠꯆꯔꯤ꯫ ꯁꯥꯟꯇꯤꯕꯂꯥ ꯂꯥꯏꯁ꯭ꯔꯝ, ꯑꯩꯈꯣꯏꯔꯣꯝ ꯒꯥꯔꯤ ꯊꯝꯐꯝ ꯇꯤꯟ ꯂꯣꯏꯅ ꯄꯥꯏꯊꯣꯛꯈ꯭ꯔꯦ ꯑꯩꯈꯣꯏꯒꯤ꯫ ꯑꯁ, ꯍꯥꯏ ꯍꯥꯏ꯫ ꯁꯥꯟꯇꯤꯕꯂꯥ ꯂꯥꯏꯁ꯭ꯔꯝ ꯇꯥꯛꯄꯤꯔꯦ꯫ ꯑꯩꯁꯨ ꯃꯄꯥꯟꯗ ꯒꯥꯔꯤꯗꯣ ꯊꯝꯕ ꯀꯤꯗꯅ ꯕꯔ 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 ꯇꯌꯥꯏ ꯇꯌꯥꯏ ꯈꯣꯡꯅ ꯒꯥꯔꯤ ꯊꯧꯖꯤꯜꯂꯨꯏꯅꯤ꯫ ꯊꯥꯒꯠꯆꯔꯤ ꯍꯟꯅ꯫ ꯁꯨꯕꯥꯁ ꯊꯥꯒꯠꯆꯔꯤ ꯇꯥꯃꯣ꯫ ꯄꯨꯔꯥ ꯕꯣꯛꯁꯤ ꯂꯥꯏꯅꯤ ꯍꯥꯏꯕꯗ ꯍꯥꯏꯕꯅ ꯃꯊꯧ ꯂꯣꯏꯔꯦ ꯇꯥꯛꯄꯤꯔꯦ꯫ ꯁꯣ, ꯀꯩꯁꯨ ꯅꯠꯇꯦꯗ, ꯏꯆꯝ ꯆꯝꯕꯅꯤꯗ, ꯃꯤꯆꯝꯅꯤ, ꯏꯆꯝ ꯆꯝꯕ꯫ Thank you so much, ꯊꯥꯒꯠꯆꯔꯤ ꯈꯂꯩꯗꯦ ꯑꯣꯖꯥ ꯄꯨꯝꯅꯃꯛ꯫ ꯖꯣꯏꯁꯤ ꯊꯥꯒꯠꯆꯔꯤ, ꯍꯟꯅꯅ ꯒꯨꯅꯄꯇꯤ ꯊꯣꯛꯆꯣꯝ ꯍꯟꯅ ꯊꯥꯒꯠꯆꯔꯤ꯫ ꯃꯅꯦꯝꯒ ꯄꯥꯒ ꯇꯧꯔꯤꯕꯁꯦ ꯑꯁꯦꯡꯕ ꯋꯥꯒꯅꯤꯀꯣ꯫ Anyway, thank you so much. ꯁꯅꯥꯇꯣꯝꯕ ꯁꯔꯃ ꯊꯥꯒꯠꯆꯔꯤ꯫ ꯃꯧꯗꯨꯒꯤ ꯃꯃꯥ ꯃꯄꯥꯗꯤ ꯌꯧꯔꯛꯈꯤꯔꯣꯏꯗ꯭ꯔꯥ? ꯃꯣꯏ ꯋꯥꯔꯤ ꯈꯪꯗ꯭ꯔꯤ ꯍꯥꯏꯇꯥꯔꯦ꯫ ꯋꯥꯔꯤ ꯑꯗꯨꯝ ꯌꯦꯡꯈꯤꯁꯤꯀꯣ꯫ ꯌꯥꯝ ꯊꯥꯒꯠꯆꯔꯤ ꯋꯥꯍꯦꯡꯕꯝ ꯁꯣꯕꯤꯇꯥ, ꯊꯥꯒꯠꯆꯔꯤ ꯍꯟꯅ ꯍꯟꯅ ꯄꯨꯝꯅꯃꯛ꯫ ꯃꯅꯣꯔꯃꯥ, ꯄꯨꯝꯅꯃꯛ꯫ ꯌꯥꯝꯈ꯭ꯔꯦ꯫ ꯀꯩꯅꯣ ꯃꯌꯥꯝꯁꯦ ꯂꯣꯏꯅ ꯄꯥꯔꯗꯤ ꯉꯁꯤꯒꯤ ꯁꯨꯡꯂꯣꯏ ꯂꯣꯏꯔꯔꯣꯏ꯫ ꯂꯣꯏꯁꯤꯟꯖꯒꯦ ꯁ꯭ꯋꯥꯏꯗ ꯑꯗꯨꯝ꯫ ꯑꯔꯣꯏꯕ ꯏꯁꯩ ꯑꯃꯈꯛꯇꯪ ꯈꯨꯗꯣꯜ ꯇꯝꯖꯒꯦ꯫ ꯏꯁꯩꯁꯤꯅ ꯉꯁꯤꯒꯤ ꯑꯗꯨꯝ ꯄꯦꯟꯃꯤꯟꯅꯔꯁꯤ ꯃꯌꯥꯝ꯫ ꯀꯔꯤ ꯏꯁꯩ ꯊꯥꯗꯣꯏꯅꯣ? ꯅꯨꯡꯇꯤꯒꯤ ꯊꯥꯕ ꯉꯥꯛꯇ ꯉꯥꯏꯔꯦ꯫ ꯃꯤꯒꯤ ꯏꯁꯩꯗꯤ ꯊꯥꯕ ꯌꯥꯗꯕ꯫ ꯃꯤ ꯏꯁꯩ ꯊꯥꯔꯗꯤ ꯀꯣꯄꯤꯔꯥꯏꯠ ꯂꯥꯛꯇꯣꯏꯅꯤꯗꯣ, ꯑꯗꯨꯅ ꯌꯥꯗꯕꯅꯤꯅ ꯑꯗꯨꯃꯥꯏꯅ ꯇꯧꯖꯕꯖꯥꯠꯅꯤ꯫ ꯀꯣꯄꯤꯔꯥꯏꯠ ꯂꯥꯛꯑꯗꯤ ꯂꯣꯏꯔꯦ꯫ ꯀꯩꯝ ꯀꯥꯟꯗꯦꯕ ꯑꯩꯈꯣꯏ ꯍꯣꯠꯅꯩꯁꯦ꯫ ꯁꯦꯛꯁꯄꯤꯌꯥꯔ ꯅꯨꯡꯉꯥꯏꯕ ꯊꯥꯕꯤꯔꯛꯑꯣ ꯍꯧꯖꯤꯛ꯫ ꯀꯔꯤ ꯍꯥꯏꯗꯣꯏꯅꯣ ꯈꯪꯗꯦ꯫ ꯑꯅꯧꯕ ꯏꯁꯩ, ꯌꯦꯁ꯫ ꯆꯤꯡꯒꯤ ꯍꯦꯛꯇ ꯊꯥꯔꯛꯑꯒꯦꯗ꯫ ꯑꯅꯧꯕꯗꯤ ꯆꯤꯡꯒꯤꯗꯨ ꯇꯥꯔꯦ, ꯎꯄꯥꯏ ꯂꯩꯇꯦ꯫ ꯁꯤꯅ ꯑꯔꯣꯏꯕ ꯑꯣꯏꯖꯔꯦ, ꯈꯨꯗꯣꯜ ꯇꯝꯖꯔꯤ꯫ ꯏꯁꯩꯁꯤꯗꯩꯅꯤ ꯃꯅꯥ ꯃꯆꯥ ꯑꯃ ꯐꯪꯖꯈꯤꯕꯗꯨ, Best Singer of the Year, ꯆꯤꯡꯒꯤ ꯂꯩꯔꯥꯡ꯫ ꯆꯤꯡꯒꯤ ꯂꯩꯔꯥꯡ ꯂꯩ ꯅꯨꯡꯁꯤ, ꯃꯥꯂꯪꯒꯤ ꯁꯍꯨꯝ ꯀꯜꯂꯛꯂꯦ꯫ ꯆꯤꯡꯒꯤ ꯂꯩꯔꯥꯡ ꯂꯩ ꯅꯨꯡꯁꯤ, ꯃꯥꯂꯪꯒꯤ ꯁꯍꯨꯝ ꯀꯜꯂꯛꯂꯦ꯫ ꯂꯣꯠꯂꯔꯣꯏ ꯊꯃꯣꯏꯗ ꯂꯣꯟꯅ ꯆꯤꯛꯅ ꯇꯨꯝꯃꯤ, ꯂꯣꯠꯂꯔꯣꯏ ꯊꯃꯣꯏꯗ ꯂꯣꯟꯅ ꯆꯤꯛꯅ ꯇꯨꯝꯃꯤ꯫ Thank you so much, ꯊꯥꯒꯠꯆꯔꯤ ꯄꯨꯝꯅꯃꯛ꯫ ꯄꯨꯡ 1:30 ꯑꯗꯨꯝ ꯌꯧꯋꯤ, ꯆꯞ ꯃꯥꯟꯅꯅ ꯀꯣꯃꯦꯟ ꯈꯔ ꯄꯥꯕꯁꯦ ꯑꯍꯨꯝ ꯊꯥꯕꯗ ꯑꯗꯨꯝ ꯌꯥꯗꯦ ꯊꯧꯔꯝꯁꯦ ꯍꯥꯏꯕ ꯇꯥꯏ꯫ ꯑꯗꯨꯕꯨ thank you so much ꯉꯁꯤꯒꯤ ꯋꯥꯔꯤ ꯇꯥꯕꯤꯔꯤꯕ ꯄꯨꯝꯅꯃꯛꯁꯤꯡ, ꯑꯗꯨꯒ ꯌꯥꯏꯐ ꯃꯪꯒꯣꯜ ꯉꯁꯤꯒꯤ ꯕꯔꯊꯗꯦꯁꯤꯡꯒꯤꯗꯃꯛ ꯄꯤꯕꯤꯔꯛꯄ ꯍꯟꯅ ꯍꯟꯅ ꯊꯥꯒꯠꯆꯔꯤ꯫ ꯑꯗꯨꯒ thank you so much, ꯊꯥꯒꯠꯆꯔꯤ꯫ ꯆꯦ ꯁꯅꯥꯇꯣꯝꯕꯤꯁꯨ ꯐꯥꯎꯒꯠꯄꯤꯔꯦ, ꯍꯦꯄꯤ ꯕꯔꯊꯗꯦ ꯆꯦ꯫ ꯑꯗꯨꯒ ꯁꯤꯗ ꯌꯥꯎꯕꯤꯔꯤꯕ ꯑꯩꯈꯣꯏ ꯑꯣꯖꯥ ꯍꯥꯏꯇꯥꯔꯦ, ꯔꯤꯇꯥꯌꯔ ꯍꯦꯗꯃꯥꯁꯇꯔ ꯄꯨꯅꯕꯇꯤ, ꯃꯤꯡ ꯄꯟꯖꯔꯕꯗ ꯀ꯭ꯋꯥꯀꯩꯊꯦꯜ, ꯑꯗꯨꯒ ꯏꯆꯦ ꯁꯤꯡꯖꯃꯩ, ꯊꯥꯒꯠꯆꯔꯤ꯫ ꯄꯨꯝꯅꯃꯛ ꯌꯥꯏꯐꯕ ꯑꯐꯕ ꯑꯣꯏꯕꯤꯌꯨ꯫ ꯌꯥꯎꯕꯤꯔꯤꯕ ꯄꯨꯝꯅꯃꯛ, ꯉꯁꯤꯒꯤ ꯊꯧꯔꯝ ꯑꯁꯤꯗ ꯌꯥꯎꯕꯤꯔꯤꯕꯁꯤꯡ, ꯉꯁꯤꯒꯤ ꯇꯥꯡꯀꯛꯁꯤꯗ ꯎꯠꯆꯔꯤꯕꯁꯤꯡ, ꯍꯣꯏ, ꯇꯥꯡꯀꯛ ꯅꯨꯡꯉꯥꯏꯇꯕ ꯈꯣꯠꯇꯕ ꯑꯃ ꯑꯃ ꯌꯥꯎꯕꯤꯔꯝꯕ ꯌꯥꯏ꯫ ꯋꯥꯔꯤꯅꯤ ꯈꯟꯅ ꯑꯗꯨꯃꯛ ꯇꯥꯕꯤꯌꯨ꯫ ꯑꯗꯨꯅ ꯄꯨꯟꯁꯤꯗ ꯊꯣꯛꯄ ꯊꯧꯗꯣꯛ ꯋꯥꯊꯣꯛꯇꯤ ꯁꯤꯗꯒꯤ ꯍꯦꯟꯕꯁꯨ ꯃꯌꯥꯝ ꯌꯥꯎꯏ꯫ ꯃꯄꯨꯔꯣꯏꯕꯅ ꯅꯨꯄꯤꯗ ꯐꯨꯕꯗꯒꯤ ꯍꯦꯟꯗꯣꯛꯇꯅ ꯊꯥꯡꯅ ꯌꯥꯟꯕ, ꯁꯤꯡꯖꯪ ꯌꯥꯟꯕ ꯌꯥꯎꯔꯤꯅꯤ, ꯍꯥꯠꯄꯐꯥꯎ ꯌꯥꯎꯔꯤꯕꯅꯤ ꯍꯥꯏꯇꯥꯔꯦ꯫ ꯑꯗꯨꯅ ꯈꯨꯗꯣꯡꯊꯤꯕ ꯄꯨꯝꯅꯃꯛꯁꯦ ꯑꯗꯨꯝ ꯊꯣꯛꯏ꯫ ꯄꯨꯝꯅꯃꯛ ꯅꯨꯡꯁꯤ ꯆꯥꯟꯅꯅ ꯂꯩꯃꯤꯟꯅꯈꯤꯕ ꯏꯃꯨꯡ ꯃꯅꯨꯡꯗ ꯄꯨꯟꯁꯤꯒꯤ ꯂꯩꯄꯨꯟ ꯑꯣꯏꯃꯤꯟꯅꯔꯨꯔꯁꯤ ꯍꯥꯏꯅ ꯆꯠꯄꯗ ꯍꯥꯠꯅ ꯁꯨꯅꯕ ꯑꯗꯨꯝ ꯊꯣꯛꯏ꯫ ꯋꯥꯔꯤꯅꯤ ꯈꯟꯅ ꯑꯗꯨꯝ ꯇꯥꯕꯤꯌꯨ, ꯄꯨꯛꯅꯤꯡ ꯂꯧꯁꯤꯡ ꯑꯣꯏꯕꯤꯌꯨ, ꯑꯐꯕ ꯂꯧꯁꯤꯟꯕꯤꯌꯨ, ꯐꯠꯇꯕꯒꯤ ꯃꯇꯧ ꯇꯝꯕꯤꯒꯅꯨ꯫ ꯉꯁꯤꯒꯤ ꯋꯥꯔꯤꯒꯤ ꯃꯈꯥ ꯍꯌꯦꯡ ꯀꯝꯗꯧꯏ ꯍꯥꯏꯕꯗꯨ ꯑꯃꯨꯛ ꯌꯦꯡꯃꯤꯟꯅꯁꯤ꯫ ꯇꯣꯉꯥꯟ ꯇꯣꯉꯥꯟꯕ ꯋꯥꯔꯤꯁꯤꯒꯤ ꯃꯈꯥꯗ ꯏꯄꯤꯁꯣꯗ ꯑꯃ ꯑꯅꯤ ꯂꯥꯛꯈꯤꯕ ꯌꯥꯔꯤ, ꯌꯦꯡꯃꯤꯟꯅꯁꯤ ꯀꯩꯗꯧꯏ ꯍꯥꯏꯕꯗꯨ꯫ ꯑꯗꯨꯒ ꯆꯦꯛꯁꯤꯟꯅ ꯂꯩꯃꯤꯟꯅꯔꯁꯤ ꯃꯌꯥꯝ, ꯆꯦꯛꯁꯤꯟꯅ ꯉꯁꯤꯁꯨ ꯂꯩꯅꯔꯤꯕ ꯁꯤꯒꯨꯝꯅ ꯇꯦꯛꯇ ꯀꯥꯏꯗꯅ ꯍꯌꯦꯡꯁꯨ ꯑꯩꯈꯣꯏ ꯇꯦꯛꯇ ꯀꯥꯏꯗꯅ ꯊꯦꯡꯅꯃꯤꯟꯅꯔꯁꯤ꯫ ꯃꯪ ꯃꯪꯗꯅ ꯃꯌꯥꯝ ꯄꯨꯝꯅꯃꯛ ꯅꯨꯡꯉꯥꯏꯅ ꯄꯣꯊꯥꯕꯤꯌꯨ꯫ ꯄꯨꯝꯅꯃꯛꯄꯨ ꯖꯦꯝꯁ ꯍꯩꯒ꯭ꯔꯨꯖꯝꯅ ꯈꯨꯔꯨꯝꯖꯔꯤ꯫